ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤ ꯃꯀꯣꯛ ꯃꯃꯩ ꯍꯥꯏꯔꯤꯕ ꯋꯥꯔꯤ ꯑꯁꯤꯒꯤ ꯑꯅꯤꯁꯨꯕ ꯑꯃꯗꯤ ꯑꯔꯣꯏꯕ ꯁꯔꯨꯛ ꯑꯗꯨ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯃꯌꯥꯝ ꯄꯨꯟꯅ ꯇꯥꯃꯤꯟꯅꯔꯒ ꯑꯃꯨꯛ ꯈꯪꯃꯤꯟꯅꯔꯁꯤꯗꯣ꯫ ꯑꯁꯨꯝꯅ ꯀꯦꯊꯕꯤ ꯅꯨꯡꯁꯨꯛ ꯅꯨꯡꯖꯥꯅꯗꯨꯅ ꯂꯥꯛꯄꯅ ꯁ꯭ꯀꯨꯜꯗ ꯃꯍꯥꯛꯄꯨ ꯊꯝꯂꯦ ꯍꯥꯏꯔꯒ ꯃꯄꯥꯗꯤ ꯍꯟꯈꯤ꯫ ꯇꯧꯕꯇꯕꯨ ꯑꯁꯣꯝꯗ ꯃꯆꯥꯅꯨꯄꯤ ꯁ꯭ꯀꯨꯜ ꯍꯜꯂꯛꯄꯒꯤ ꯃꯇꯝꯗ ꯂꯧꯕ ꯂꯥꯛꯀꯗꯕꯗꯨ ꯔꯘꯨꯁꯨ ꯆꯠꯇ ꯌꯥꯗꯕ ꯊꯕꯛ ꯑꯃꯒꯤꯗꯃꯛ ꯆꯠꯊꯣꯛꯈꯤꯔꯝꯃꯤ꯫ ꯃꯁꯨꯡ ꯃꯃꯥꯟꯅꯕꯤꯁꯤꯡꯒ ꯂꯥꯛꯆꯔꯗꯅꯤ ꯈꯟꯅꯂꯗꯨꯅ ꯁ꯭ꯀꯨꯜ ꯁꯨꯇꯤ ꯊꯥꯔꯛꯄ ꯄꯨꯡ 3:30ꯒ ꯇꯥꯔꯛꯄ ꯃꯇꯝ ꯑꯗꯨꯗꯅꯤ꯫ ꯀꯦꯊꯕꯤ ꯃꯁꯨꯡ ꯃꯃꯥꯟꯅꯕꯤ ꯃꯈꯣꯏ ꯑꯍꯨꯝꯒ ꯂꯣꯏꯅꯗꯨꯅ ꯂꯥꯛꯂꯤ꯫ ꯃꯈꯣꯏ ꯃꯃꯥꯡ ꯈꯔ ꯂꯥꯞꯇꯛ, ꯇꯨꯡꯗ ꯈꯔ ꯂꯥꯞꯇꯛꯅꯁꯨ ꯃꯤꯑꯣꯏ ꯀꯌꯥꯁꯨ ꯁ꯭ꯀꯨꯜ ꯍꯜꯂꯛꯄꯒꯤ ꯆꯠꯂꯤ꯫ ꯍꯥꯏꯔꯤꯕ ꯄꯨꯡꯖꯥꯎ ꯎꯃꯪ ꯑꯗꯨ ꯌꯧꯁꯤꯜꯂꯛꯄ ꯀꯥꯟꯗ ꯀꯦꯊꯕꯤ ꯃꯁꯥꯗꯨ ꯅꯤꯡꯀꯣꯛ ꯅꯤꯡꯀꯣꯛ ꯇꯧꯏ꯫ ꯃꯍꯥꯛꯅ ꯎꯃꯪ ꯑꯗꯨꯒ ꯈꯔ ꯅꯛꯅꯅ ꯃꯇꯥꯏ ꯊꯪꯅ ꯆꯠꯄꯅꯔ ꯃꯃꯤꯠꯇꯨ ꯎꯃꯪ ꯑꯁꯣꯝꯗꯁꯨ ꯀꯤꯔꯨꯝ ꯀꯤꯔꯨꯝ ꯌꯦꯡꯂꯤ꯫ ꯃꯃꯥꯟꯅꯕꯤꯁꯤꯡ ꯑꯗꯨꯅ ꯋꯥꯔꯤ ꯁꯥꯔꯤꯕꯗꯨ ꯃꯍꯥꯛ ꯅꯆꯨꯡꯂꯨꯗꯦ꯫ ꯑꯁꯨꯝ ꯃꯍꯥꯛꯅ ꯌꯦꯡꯁꯤꯜꯂꯨꯕ ꯃꯇꯝꯗ ꯀꯅꯥꯒꯨꯝꯕ ꯃꯤꯑꯣꯏ ꯑꯃꯅ ꯃꯉꯣꯟꯗꯁꯨ ꯌꯦꯡꯁꯤꯜꯂꯛꯄꯒꯤ ꯃꯃꯤ ꯑꯃꯗꯤ ꯎꯕ ꯐꯪꯏ꯫ ꯑꯗꯨꯕꯨ ꯊꯣꯏꯅ ꯈꯜꯂꯨꯗꯦ, ꯃꯁꯥꯗ ꯑꯀꯤꯕꯁꯨ ꯊꯣꯏꯅ ꯍꯦꯟꯅ ꯐꯥꯎꯔꯨꯗꯦ꯫ ꯁꯨꯝ ꯑꯁꯨꯝ ꯂꯥꯛꯂꯦ꯫ ꯃꯃꯥꯟꯅꯕꯤꯁꯤꯡ ꯑꯗꯨꯁꯨ ꯃꯈꯣꯏ ꯃꯈꯣꯏ ꯃꯌꯨꯝꯗ ꯆꯪꯅꯍꯧꯔꯤ꯫ ꯃꯍꯥꯛ ꯁꯝꯖꯤ ꯈꯥꯏꯅꯅ ꯃꯇꯣꯝꯅꯇ ꯃꯌꯨꯝ ꯇꯥꯕ ꯂꯝꯕꯤ ꯑꯁꯣꯝꯗ ꯂꯥꯛꯂꯝꯃꯤ꯫ ꯃꯇꯝ ꯑꯁꯤꯗꯅꯤ ꯉꯁꯥꯏ ꯃꯍꯥꯛꯅ ꯁ꯭ꯀꯨꯜ ꯆꯠꯈꯤꯕ ꯃꯇꯝꯗ ꯊꯦꯡꯅꯈꯤꯕ ꯅꯤꯄꯥ ꯑꯅꯤꯗꯨ ꯀꯅꯥꯁꯨ ꯆꯠꯅꯗ꯭ꯔꯕ ꯃꯈꯣꯏꯒꯤ ꯃꯌꯨꯝ ꯂꯩꯔꯛ ꯇꯥꯕ ꯂꯝꯕꯤ ꯑꯁꯤꯗ ꯌꯨ ꯉꯥꯎꯔꯪ ꯉꯥꯎꯔꯪ ꯂꯥꯛꯂꯤ, ꯍꯥꯏꯔꯨꯝ ꯍꯥꯏꯔꯨꯝ꯫ ꯃꯈꯣꯏ ꯑꯅꯤꯕꯨ ꯎꯕꯗ ꯀꯦꯊꯕꯤꯗꯤ ꯃꯤꯍꯨꯜ ꯆꯦꯟꯈꯠꯈ꯭ꯔꯦ꯫ ꯃꯁꯥꯗꯨ ꯈꯪꯍꯧꯗꯅ ꯇꯨ ꯆꯨꯡꯏ꯫ ꯉꯥꯏꯍꯥꯛꯇꯪꯗꯤ ꯂꯦꯞꯂꯒ ꯆꯠꯁꯤꯔꯥ ꯆꯠꯂꯣꯏꯁꯤꯔꯥ ꯍꯜꯂꯁꯤꯔꯥ ꯍꯥꯏꯗꯨꯅ ꯑꯃꯨꯛ ꯈꯜꯂꯤ꯫ ꯍꯜꯂꯒꯅ ꯀꯗꯥꯏꯋꯥꯏꯗꯕꯨ ꯍꯟꯒꯗꯧꯔꯤꯕ? ꯇꯣꯝꯕꯅ, "ꯏꯇꯥꯎ ꯌꯥꯡꯕ, ꯅꯤꯄꯥ ꯍꯥꯏꯗꯤ ꯁꯤꯅꯤ꯫ ꯏꯇꯥꯎꯁꯨ ꯀꯩꯁꯨ ꯂꯩꯇꯕꯤ ꯅꯨꯄꯤ ꯃꯆꯥ ꯑꯗꯨꯗ ꯅꯔꯟ ꯅꯊꯨꯝ ꯄꯨꯝꯅꯃꯛ ꯊꯥꯗꯗꯅ ꯂꯣꯏ꯫ ꯏꯇꯥꯎꯒꯤ ꯂꯩꯔꯤꯕ ꯍꯥꯏꯕꯕꯨ ꯌꯨꯝꯐꯝ ꯃꯇꯦꯛꯇꯨ ꯈꯛꯇ ꯉꯥꯏ꯫ ꯍꯧꯖꯤꯛꯇꯤ ꯀꯔꯤ ꯁꯥꯔꯤ? ꯂꯣꯏꯅ ꯃꯥꯡꯂꯦꯗꯅ ꯏꯇꯥꯎ꯫" ꯌꯥꯡꯕꯅ ꯑꯃꯨꯛ, "ꯆꯨꯝꯃꯤ, ꯑꯩꯅ ꯈꯟꯊꯍꯧꯗꯕꯗꯒꯤ ꯃꯥꯡꯉꯤ꯫ ꯏꯇꯨ ꯑꯣꯏꯅ ꯐꯪꯍꯧꯕꯁꯨ ꯐꯪꯍꯧꯗ, ꯑꯗꯨꯕꯨ ꯃꯗꯨꯒꯤ ꯂꯃꯟꯗꯤ ꯍꯦꯟꯅ ꯊꯣꯏꯅ ꯑꯗꯨꯝ ꯁꯤꯡꯈ꯭ꯔꯦꯗꯅ꯫ ꯁꯤꯈ꯭ꯔꯦꯗꯅ ꯃꯗꯣ꯫ ꯃꯍꯥ ꯇꯧꯉꯝꯕꯤꯗꯣ, ꯃꯍꯥꯛ ꯁꯤꯈ꯭ꯔꯦ, ꯍꯥ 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 ꯍꯥ" ꯍꯥꯏꯗꯅ ꯅꯣꯛꯅ ꯅꯣꯛꯅꯗꯅ ꯂꯥꯛꯂꯤ꯫ ꯂꯝꯕꯤ ꯃꯌꯥꯏꯗꯨꯗ ꯅꯨꯄꯤ ꯃꯆꯥ ꯑꯃꯅ ꯆꯞ ꯂꯦꯞꯂꯒ ꯃꯁꯥꯒ ꯄꯥꯈꯠꯄꯣꯏ ꯀꯤꯕꯣꯏ ꯃꯈꯣꯏ ꯑꯅꯤꯗꯨꯗ ꯌꯦꯡꯂꯒ ꯂꯩꯔꯝꯕꯗꯨꯗ ꯂꯥꯛꯂꯤꯕ ꯃꯈꯣꯏ ꯑꯅꯤꯁꯨ ꯂꯦꯞꯂꯒ ꯅꯨꯄꯤ ꯃꯆꯥ ꯑꯁꯤꯗ ꯌꯦꯡꯂꯤ꯫ ꯋꯥꯗꯤ ꯉꯥꯡꯗꯦ, ꯃꯆꯤꯜꯗ ꯑꯅꯤꯗꯣ ꯃꯨꯔꯨꯝ ꯃꯨꯔꯨꯝ ꯁꯣꯜꯂꯒ ꯇꯞꯅ ꯇꯞꯅ ꯅꯨꯄꯤꯗꯨꯕꯨ ꯀꯥꯟꯊꯣꯛꯂꯒ ꯑꯗꯨꯝ ꯆꯠꯈꯤ꯫ ꯀꯦꯊꯕꯤ ꯃꯃꯥꯏ ꯂꯩꯔꯒ ꯆꯠꯈ꯭ꯔꯤꯕ ꯅꯤꯄꯥ ꯑꯅꯤꯗꯨꯗ ꯌꯦꯡꯉꯤ꯫ ꯀꯨꯏꯅ ꯂꯩꯔꯨꯗꯦ, ꯃꯐꯝ ꯑꯁꯤꯗꯒꯤ ꯃꯍꯥꯛ ꯃꯌꯨꯝꯇꯕꯨ ꯌꯧꯔꯕꯗꯤ ꯍꯥꯏꯕꯒꯤ ꯃꯇꯥꯒꯨꯝ ꯍꯧ ꯊꯥꯡꯉꯣꯏ ꯆꯦꯟꯈꯤꯔꯝꯃꯤ꯫ ꯃꯌꯨꯝ ꯌꯧꯔꯛꯂꯤ꯫ ꯃꯃꯥ ꯏꯕꯦꯝ ꯁꯅꯥꯁꯨ ꯃꯥꯡꯒꯣꯜꯗ ꯃꯆꯥꯕꯨ ꯍꯜꯂꯛꯄ ꯉꯥꯏꯔꯝꯕꯅꯤ꯫ "ꯏꯃꯥ" ꯍꯥꯏꯗꯅ ꯆꯦꯟꯁꯤꯜꯂꯛꯂꯒ ꯃꯃꯥꯒꯤ ꯃꯅꯥꯛꯇ ꯉꯦꯛ ꯐꯝꯊ ꯃꯤꯍꯨꯜ ꯗꯪ ꯗꯪ ꯆꯣꯡꯈꯩ ꯌꯥꯝꯅ ꯄꯥꯈꯠꯅ ꯍꯧꯖꯤꯛ ꯊꯦꯡꯅꯈꯤꯕꯗꯨ ꯇꯝ꯫ ꯏꯕꯦꯝ ꯁꯅꯥꯁꯨ ꯄꯥꯈꯠꯅ ꯊꯣꯡꯒꯥꯜ ꯑꯗꯣꯝꯗꯒꯤ ꯌꯦꯡꯅ ꯃꯆꯥꯅꯨꯄꯤꯒꯤ ꯃꯁꯝ ꯃꯅꯥꯁꯤꯡꯗꯨ ꯅꯥꯟꯊꯕꯤꯔꯒ ꯐꯤꯖꯤꯅ ꯍꯨꯃꯥꯡ ꯑꯗꯨ ꯅꯞꯊꯣꯛꯄꯤ꯫ "ꯏꯕꯦꯝꯃ, ꯅꯪꯗꯤ ꯃꯈꯣꯏꯅ ꯅꯨꯃꯤꯠ ꯑꯗꯨꯗ ꯎꯍꯧꯈꯤꯕ꯭ꯔꯥ?" "ꯎꯍꯧꯈꯤꯗꯦ ꯏꯃꯥ, ꯀꯔꯤꯃꯠꯇ ꯎꯍꯧꯈꯤꯗꯕꯅꯤ꯫ ꯃꯈꯣꯏꯅ ꯆꯠꯈ꯭ꯔꯕ ꯀꯥꯟꯗ ꯑꯩꯁꯨ ꯇꯨꯃꯤꯟꯅ ꯂꯥꯛꯈꯤꯕꯅꯤ꯫" "ꯐꯔꯦ, ꯐꯔꯦ ꯏꯕꯦꯝꯃ, ꯃꯇꯨꯡꯗꯗꯤꯅꯦ ꯂꯝꯕꯤ ꯂꯝꯈꯥꯡꯗ ꯊꯦꯡꯅꯔꯕꯁꯨ ꯅꯛꯁꯤꯟꯅꯅ ꯆꯠꯂꯨꯕ ꯌꯥꯗꯦ꯫ ꯎꯁꯟꯅꯗꯕ ꯁꯥꯔꯒ ꯑꯗꯨꯝ ꯆꯠꯀꯗꯕꯅꯤ꯫ ꯈꯪꯉꯦꯗꯅ ꯏꯕꯦꯝꯃ?" "ꯁꯣ, ꯁꯣ, ꯁꯣ, ꯑꯗꯨꯒꯤꯗꯃꯛꯇ ꯋꯥꯔꯨꯔꯒꯅꯨ꯫ ꯏꯆꯥꯗ ꯊꯣꯛꯇ꯭ꯔꯒ ꯂꯣꯏꯔꯦ꯫ ꯅꯐꯤ ꯅꯔꯣꯜꯗꯣ ꯍꯣꯡꯗꯣꯛꯂꯦ ꯍꯥꯏꯔꯒꯅꯦ, ꯆꯔꯥ ꯋꯥꯅꯕ ꯏꯃꯥꯅ ꯆꯥꯛꯀ ꯐꯖꯅ ꯊꯤꯔꯒ ꯊꯝꯂꯝꯂꯕꯅꯤ꯫ ꯋꯥꯟꯊꯣꯛꯂꯨꯔꯣ ꯆꯠꯂꯣ꯫ ꯉꯥꯔꯧꯁꯨ ꯏꯃꯥꯅ ꯍꯥꯞꯂꯝꯕꯅꯤ꯫ ꯄꯨꯈ꯭ꯔꯤꯗꯒꯤ ꯉꯁꯥꯏ ꯑꯌꯨꯛ ꯅꯄꯥꯅ ꯐꯥꯕꯅꯤ꯫ ꯆꯠꯂꯣ, ꯆꯠꯂꯣ꯫" ꯅꯨꯃꯤꯠꯁꯤꯒꯤ ꯌꯥꯆꯪꯂꯛꯄ ꯃꯇꯝꯅꯤ꯫ ꯀꯦꯊꯕꯤ ꯃꯁꯥꯗꯨ ꯏꯍꯩ ꯍꯩꯅꯔꯝꯗꯦ ꯃꯌꯨꯝ ꯑꯁꯤꯗ ꯂꯩꯕꯗꯣ ꯐꯥꯎꯕ꯫ ꯃꯍꯥꯛ ꯆꯤꯡꯅꯕ ꯄꯥꯈꯠꯄꯅꯗꯤ ꯃꯁꯥ ꯄꯨꯝꯅꯃꯛ ꯌꯣꯝꯂꯕꯅꯤ꯫ ꯃꯃꯥꯒ ꯃꯄꯥꯒꯗꯤ ꯆꯥꯛꯈꯨꯝꯗ ꯋꯥꯔꯤ ꯁꯥꯟꯅꯔꯤ꯫ ꯂꯥꯏꯔꯤꯛ ꯑꯧꯔꯥꯏꯔꯤꯕꯅꯤ ꯇꯧꯔꯤꯕꯗꯨ ꯃꯆꯤꯜ ꯑꯗꯨꯗ ꯀꯣꯂꯣꯝꯗꯨ ꯆꯤꯛꯂꯒ ꯏꯒꯗꯧꯔꯤꯕꯗꯨ ꯏꯗꯗꯅ ꯃꯍꯥꯛ ꯃꯪꯂꯒ ꯂꯩꯔꯤ ꯇꯦꯕꯜꯗꯨꯗ꯫ ꯃꯇꯝ ꯑꯁꯤꯗ ꯈꯪꯍꯧꯗꯅ ꯃꯍꯥꯛꯀꯤ ꯐꯃꯨꯡ ꯑꯁꯤꯗ ꯃꯤ ꯑꯃ ꯍꯤꯞꯄꯒꯨꯝꯅ ꯁꯨꯝꯅ ꯍꯤꯞꯂꯝꯕꯗꯒꯤ ꯊꯣꯛ ꯂꯥꯎꯅ ꯆꯦꯞꯊꯣꯛꯂꯒ ꯍꯤꯞꯈꯤꯕꯒꯤ ꯃꯑꯣꯡꯗ ꯃꯈꯣꯜ ꯑꯃꯈꯛ ꯇꯥꯏ꯫ ꯑꯗꯨ ꯐꯥꯎꯕ ꯃꯍꯥꯛ ꯈꯜꯂꯨꯗꯦ, ꯃꯪꯂꯤꯕꯗꯨꯗ ꯑꯗꯨꯃꯛ ꯂꯨꯞꯁꯤꯜꯂꯒ ꯂꯩ꯫ ꯃꯇꯝ ꯑꯁꯤꯗ ꯐꯃꯨꯡꯗꯨꯗꯒꯤ ꯃꯤ ꯑꯃ ꯐꯠ ꯂꯥꯎꯅ ꯍꯧꯒꯠꯂꯒ ꯐꯃꯥꯡ ꯑꯗꯨꯗ ꯂꯦꯞꯄꯒꯨꯝꯅ ꯇꯧꯔꯤ꯫ ꯃꯍꯥꯛꯇꯤ ꯐꯃꯨꯡꯗꯨꯗꯅꯤ ꯇꯨꯡ ꯑꯣꯜꯂꯒ ꯇꯦꯕꯜ ꯑꯗꯨꯗ ꯉꯥꯔꯒ ꯃꯥ ꯀꯣꯂꯣꯝ ꯆꯤꯛꯇꯨꯅ ꯃꯪꯂꯒ ꯂꯩ꯫ ꯃꯤ ꯑꯗꯨ ꯇꯞꯅ ꯇꯞꯅ ꯃꯍꯥꯛꯀꯤ ꯃꯅꯥꯛꯇ ꯆꯪꯁꯤꯜꯂꯛꯄꯒꯨꯝ ꯁꯥꯃꯤꯜ ꯑꯃ ꯐꯪꯂꯛꯂꯦ ꯍꯧꯖꯤꯛꯇꯤ꯫ ꯃꯨꯁꯤꯟ ꯃꯨꯔꯒ ꯃꯁꯝꯅ ꯇꯥꯕꯨꯝ ꯇꯥꯕꯨꯝ ꯁꯥꯡꯂꯒꯅꯤ ꯐꯃꯨꯡꯗꯨꯗꯒꯤ ꯀꯨꯝꯊꯔꯒ ꯃꯥꯒꯤ ꯃꯅꯥꯛ ꯆꯪꯁꯤꯜꯂꯛꯂꯤ꯫ ꯈꯪꯍꯧꯗꯅ ꯃꯍꯥꯛ ꯃꯆꯤꯜꯗ, "ꯏꯃꯥ, ꯄꯥꯕꯁꯤ ꯃꯇꯣꯝꯇ ꯉꯥꯡꯉꯒ ꯂꯩꯔꯤ꯫ ꯏꯃꯥꯅ ꯏꯁꯥ ꯅꯨꯡꯉꯥꯏꯇꯦꯗꯅ ꯍꯤꯞꯄꯒ ꯂꯩ꯫ ꯆꯠꯂꯣ ꯏꯃꯥ, ꯄꯥꯕꯁꯦ ꯁꯥꯎꯔꯛꯂꯕꯗꯤ ꯅꯨꯡꯉꯥꯏꯔꯔꯣꯏ꯫" ꯃꯃꯥꯒ ꯃꯄꯥꯒ ꯆꯥꯛꯈꯨꯝꯗ ꯋꯥꯔꯤ ꯁꯥꯟꯅꯔꯤꯕꯗꯨ ꯃꯄꯥꯅ ꯉꯥꯡꯕ ꯈꯛꯇꯒꯤ ꯋꯥꯈꯜꯗꯅꯤ ꯃꯥꯅ ꯇꯥꯔꯤꯕ꯫ "ꯑꯩꯈꯣꯏ ꯏꯃꯥꯁꯤ ꯆꯠꯂꯣ ꯍꯥꯏꯒ ꯆꯠꯇꯦꯅꯦ꯫" ꯁꯤ ꯍꯥꯏꯔꯒ ꯃꯃꯥꯏ ꯍꯨꯠ ꯂꯥꯎꯅ ꯂꯩꯁꯤꯜꯂꯛꯄꯗꯗꯤ ꯀꯅꯥꯁꯨ ꯂꯩꯔꯝꯗꯦ꯫ ꯃꯁꯥꯗꯨ ꯁ꯭ꯋꯥꯏ ꯂꯥꯎ꯫ ꯑꯗꯨꯕꯨ ꯃꯍꯥꯛꯀꯤ ꯐꯃꯨꯡꯒꯤ ꯀꯥꯡꯈꯜ ꯑꯗꯨ ꯐ꯭ꯔꯦ ꯐ꯭ꯔꯦ ꯍꯥꯏꯕꯒꯨꯝꯅ ꯁꯧꯝ ꯅꯥꯏꯅ ꯃꯤ ꯑꯃ ꯊꯣꯛꯈꯤꯕꯒꯤ ꯃꯑꯣꯡꯗ ꯇꯧꯔꯤ꯫ ꯊꯥꯔꯤꯕ ꯃꯣꯝꯄꯥꯛ ꯐꯤꯗꯛ ꯑꯗꯨꯁꯨ ꯏꯁꯨꯞ ꯁꯨꯞꯆꯜꯂꯤ꯫ ꯁ꯭ꯋꯥꯏ ꯂꯥꯎ꯫ ꯀꯥꯗꯨ ꯁꯤꯟꯕ ꯊꯨꯡꯅ ꯌꯦꯡꯉꯤ꯫ ꯑꯗꯨꯒ ꯑꯃꯨꯛ ꯍꯧꯒꯠꯂꯛꯂꯦ ꯍꯥꯏꯔꯒ ꯆꯥꯛꯈꯨꯝ ꯑꯗꯣꯝꯗ ꯆꯪꯉꯛꯏ꯫ ꯌꯥꯝꯅ ꯄꯥꯈꯠꯅ ꯃꯃꯤꯠ ꯂꯥꯎꯅ ꯃꯃꯥ ꯃꯄꯥ ꯑꯅꯤ ꯋꯥꯔꯤ ꯁꯥꯟꯅꯔꯝꯂꯤꯕꯗꯨꯗꯤ ꯌꯦꯡꯉꯤ꯫ "ꯏꯃꯥ, ꯑꯩ ꯍꯧꯖꯤꯛ ꯀꯥꯗ ꯏꯃꯥ ꯆꯪꯉꯝꯕ꯭ꯔꯣ? ꯉꯁꯥꯏꯗꯒꯤ ꯅꯄꯥꯒ ꯑꯩꯒ ꯋꯥꯔꯤ ꯁꯥꯟꯅꯔꯒ ꯂꯩꯔꯤꯕꯁꯤꯗꯤ꯫ ꯆꯣ, ꯂꯥꯏꯔꯤꯛ ꯇꯝ ꯑꯧꯔꯥꯔꯣꯏꯁꯨ ꯆꯠꯂꯣ꯫" ꯋꯥ ꯃꯈꯥ ꯇꯥꯔꯛꯂꯒꯅꯤ ꯈꯟꯗꯅꯅꯤ ꯃꯃꯥꯅ ꯇꯥꯟꯁꯤꯜꯂꯛꯂꯤꯕꯁꯤ꯫ ꯃꯪꯂꯒ ꯃꯍꯥꯛꯁꯨ ꯃꯁꯥꯒꯤ ꯀꯥꯗꯗꯤ ꯆꯪꯗꯕꯤꯗ ꯃꯃꯥꯡ ꯊꯣꯡꯗꯣ ꯍꯥꯡꯗꯣꯛꯂꯦ ꯍꯥꯏꯔꯒ ꯊꯣꯛꯂꯛꯏ꯫ ꯃꯥꯡꯒꯣꯜ ꯙꯔꯤ ꯑꯗꯨꯗ ꯇꯨꯃꯤꯟꯅ ꯐꯝꯂꯒ ꯂꯩ꯫ ꯅꯨꯡꯁꯤꯠ ꯑꯏꯪꯕꯁꯨ ꯂꯤꯔꯤ ꯂꯤꯔꯤ ꯁꯤꯠꯂꯤ꯫ ꯃꯇꯝ ꯑꯁꯤꯗ ꯃꯍꯥꯛꯀꯤ ꯅꯥꯄꯗ ꯁꯣꯟꯊꯥꯡꯅꯕ ꯈꯣꯟꯖꯦꯜ ꯑꯃꯅ ꯋꯥꯍꯩ ꯈꯔ ꯍꯥꯏꯔꯛꯂꯤꯕꯗꯨ ꯇꯥꯔꯛꯄꯅꯤ꯫ "ꯑꯩꯒꯤ ꯄꯨꯟꯁꯤ, ꯑꯩꯒꯤ ꯄꯨꯟꯁꯤ, ꯈꯥꯡꯉꯨ ꯊꯛꯇ ꯃꯥꯡꯂꯦꯗꯣ꯫ ꯅꯍꯥꯛꯅꯅꯤ, ꯅꯍꯥꯛꯅ ꯌꯥꯕꯅꯤ ꯀꯟꯕꯤꯕ, ꯀꯟꯕꯤꯈꯤꯗꯦ ꯅꯍꯥꯛꯅ꯫ ꯃꯥꯡꯂꯦꯗꯣ ꯑꯩꯒꯤ ꯄꯨꯟꯁꯤ, ꯃꯥꯡꯂꯦꯗꯣ꯫" ꯋꯥꯍꯩ ꯑꯁꯤ ꯇꯥꯔꯒ ꯃꯍꯥꯛꯀꯤ ꯃꯁꯥꯗ ꯍꯦꯟꯅ ꯍꯦꯟꯅ ꯑꯀꯤꯕ ꯄꯣꯛꯁꯤꯜꯂꯛꯄꯒꯨꯝ ꯇꯧꯏ꯫ ꯃꯅꯥꯀꯣꯡꯗꯣ ꯑꯃꯨꯛ ꯃꯦꯟꯁꯤꯜꯂꯤ, ꯋꯥꯈꯜꯅꯔꯥ ꯍꯥꯏꯗꯨꯅꯁꯨ ꯑꯃꯨꯛ ꯈꯜꯂꯤ꯫ ꯑꯀꯣꯏꯕꯗꯨꯗ ꯌꯦꯡꯉꯤ, ꯁꯨꯃꯥꯡ ꯊꯤꯂꯣꯡꯒꯤ꯫ ꯃꯁꯤꯗ ꯃꯅꯥꯀꯣꯡꯗ ꯇꯞꯅ ꯃꯦꯜꯂꯝꯕꯗꯒꯤ ꯊꯥꯗꯣꯔꯛꯄ ꯃꯇꯝꯗ ꯅꯨꯄꯤ ꯑꯃꯅ ꯋꯥꯎꯔꯤ ꯋꯥꯎꯔꯤ ꯅꯣꯛꯄꯒꯨꯝꯅ ꯑꯀꯣꯏꯕꯁꯤꯗ ꯇꯥꯕꯅꯤ꯫ "ꯍꯥ ꯍꯥ ꯍꯥ ꯍꯥ" ꯍꯥꯏꯗꯨꯅ ꯅꯣꯛꯄꯒꯨꯝꯅ꯫ ꯐꯨꯛ ꯍꯧꯒꯠꯂ ꯃꯁꯥꯗꯨ ꯍꯨꯃꯥꯡ ꯁꯧꯈꯩ ꯀꯤꯅ ꯏꯃꯨꯡꯗ ꯄꯔꯞ ꯄꯔꯞ ꯆꯪꯉꯛꯏ꯫ ꯊꯣꯡꯗꯣ ꯃꯈꯣꯜ ꯅꯥꯏꯅ ꯒꯝ ꯂꯣꯟꯁꯤꯜꯂꯤ꯫ ꯃꯄꯥꯁꯨ ꯆꯥꯛꯈꯨꯝꯗꯒꯤ ꯊꯣꯛꯂꯛꯏ꯫ "ꯀꯔꯤꯅꯣꯅꯦ ꯏꯕꯦꯝꯃ? ꯊꯣꯡꯕꯨ ꯑꯗꯨꯃꯥꯏꯅ ꯂꯣꯟꯕ ꯍꯧꯅꯕ꯭ꯔꯣ? ꯀꯗꯥꯏ ꯊꯣꯛꯂꯤꯔꯕꯅꯣ ꯅꯪꯕꯣ?" "ꯁꯨꯝ꯫" "ꯐꯔꯦ, ꯐꯔꯦ, ꯆꯪꯉꯨ ꯅꯁꯥꯒꯤ ꯀꯥꯗ꯫ ꯂꯥꯏꯔꯤꯛ ꯑꯧꯔꯥꯏꯁꯨ꯫" "ꯑꯩ ꯂꯥꯏꯔꯤꯛ ꯑꯧꯔꯥꯏꯕ ꯂꯣꯏꯔꯦ꯫ ꯏꯃꯥꯒꯤ ꯃꯅꯥꯛꯇ ꯑꯣꯏꯅ ꯂꯩꯔꯨꯔꯒꯦ꯫" ꯃꯃꯥꯒꯤ ꯃꯅꯥꯛꯇ ꯆꯪꯉꯛꯏ꯫ ꯔꯘꯨꯁꯨ ꯃꯆꯥꯅꯨꯄꯤ ꯑꯁꯤ ꯉꯥꯡꯅ ꯍꯥꯏꯅ ꯇꯥꯟꯅꯕ ꯋꯥꯈ꯭ꯔꯦꯗ ꯍꯟꯗꯛꯇꯤ ꯑꯗꯨꯅ ꯈꯜꯂꯝꯃꯤ꯫ ꯅꯥꯀꯜ ꯑꯃꯔꯣꯝꯗꯅ ꯍꯧꯖꯤꯛ ꯍꯧꯖꯤꯛ ꯑꯃꯨꯛ ꯀꯝꯗꯧꯔꯔꯤꯕ? ꯁꯨꯛꯂꯕ ꯃꯝꯂꯔꯕ ꯎꯃꯪ ꯑꯗꯨꯗ ꯍꯛꯆꯥꯡ ꯄꯣꯂꯥꯡ ꯑꯗꯨꯗꯤ ꯑꯃꯠꯇ ꯌꯥꯎꯗ꯭ꯔꯦ꯫ ꯁꯔꯨ ꯑꯗꯨꯈꯛ ꯎ ꯑꯗꯨꯒꯤ ꯃꯈꯣꯡꯗ ꯉꯥꯊꯕꯣꯏ ꯇꯦꯛꯊꯕꯣꯏ ꯇꯧꯔꯒ ꯂꯩꯔꯤ꯫ ꯅꯨꯃꯤꯠ ꯌꯥꯝꯈꯤꯔꯤꯕꯁꯤꯗ ꯍꯛꯆꯥꯡ ꯄꯣꯂꯥꯡꯁꯤꯡ ꯑꯗꯨꯗꯤ ꯀꯗꯥꯏꯗ ꯆꯠꯈ꯭ꯔꯕ? ꯎꯃꯪ ꯑꯁꯤꯁꯨ ꯅꯨꯡꯁꯤꯠ ꯅꯥꯀꯣꯏ ꯂꯤꯔꯤ ꯂꯤꯔꯤ ꯁꯤꯠꯂꯤ꯫ ꯃꯇꯝ ꯑꯁꯤꯗ ꯌꯥꯡꯕ ꯑꯃꯗꯤ ꯇꯣꯝꯕ ꯉꯁꯥꯏꯗꯒꯤ ꯈꯨꯜ ꯑꯁꯤꯗꯒꯤ ꯃꯈꯣꯏ ꯍꯤꯗꯥꯛ ꯉꯥꯎꯔꯦ ꯍꯥꯏꯔꯒ ꯃꯁꯤ ꯃꯁꯤꯗ ꯐꯝꯂꯒ ꯋꯥꯔꯤ ꯁꯥ ꯁꯥꯗꯅ ꯂꯥꯛꯄꯗꯨ ꯍꯧꯖꯤꯛꯇꯤ ꯌꯧꯁꯤꯜꯂꯛꯂꯤꯗꯣ ꯎꯃꯪ ꯃꯄꯥꯗ꯫ ꯑꯃꯅꯁꯨ ꯉꯥꯡ, ꯑꯃꯅꯁꯨ ꯇꯥꯅꯗ, ꯑꯃꯅꯁꯨ ꯉꯥꯡ, ꯑꯃꯅꯁꯨ ꯇꯥꯅꯗ ꯇꯧ꯫ ꯃꯈꯣꯏ ꯑꯅꯤꯃꯛ ꯈꯨꯜ ꯊꯪꯅꯕꯗꯒꯤꯅꯤ꯫ ꯀꯦꯊꯕꯤꯅ ꯇꯝꯂꯤꯕ ꯁ꯭ꯀꯨꯜ ꯑꯗꯨꯒ ꯏꯅꯛ ꯅꯛꯅꯅ ꯀꯣꯂꯦꯖ ꯑꯃ ꯂꯩ꯫ ꯀꯣꯂꯦꯖꯇꯨꯗꯅꯤ ꯁꯅꯥ ꯇꯝꯐꯥꯅ ꯃꯇꯝ ꯑꯗꯨꯗ ꯇꯝꯂꯝꯕ꯫ ꯌꯥꯡꯕꯅ, "ꯏꯇꯥꯎ, ꯑꯁ꯭ꯋꯥꯏꯁꯤꯗꯕꯨ ꯍꯦꯟꯅ ꯍꯪꯆꯤꯛ ꯂꯥꯡꯕꯒꯨꯝꯅ ꯇꯧꯗ꯭ꯔꯣ? ꯑꯩꯒꯤ ꯋꯥꯈꯜꯁꯦ ꯃꯐꯝ ꯑꯁꯤꯗ ꯂꯩꯔꯒꯅ ꯍꯦꯟꯅ ꯆꯤꯛꯏ꯫ ꯅꯪꯒꯤꯗꯤ ꯀꯝꯗꯧꯕ? ꯍꯥ? ꯅꯪꯒꯤꯗꯤ ꯀꯝꯗꯧꯒꯦ? ꯋꯥꯈꯜꯗꯨꯕꯨ ꯏꯪꯗꯕ꯭ꯔꯣ, ꯆꯤꯛꯇꯕ꯭ꯔꯣ?" "ꯑꯩꯗꯤ ꯍꯥꯏꯔꯤꯁꯤꯅꯤ, ꯑꯩꯗꯤ ꯁ꯭ꯋꯥꯏꯗ ꯁꯨꯝ ꯂꯩꯍꯧꯔꯒꯦ꯫ ꯏꯁꯥꯁꯦ ꯌꯥꯝꯅ ꯅꯨꯡꯉꯥꯏꯔꯦ, ꯅꯪ ꯅꯊꯟꯗ ꯆꯠꯈ꯭ꯔꯣ꯫" ꯇꯣꯝꯕꯅ, "ꯀꯥꯟꯅꯗꯕꯗ ꯏꯇꯥꯎ, ꯁ꯭ꯋꯥꯏꯁꯤꯅꯤ ꯑꯩꯈꯣꯏ ꯅꯍꯥꯟ ꯊꯣꯛꯐꯝꯗꯣ꯫ ꯆꯠꯁꯤ ꯂꯥꯎ꯫ ꯂꯝꯕꯤꯁꯦ ꯃꯤꯁꯨ ꯑꯃꯠꯇ ꯆꯠꯅꯕ ꯎꯗꯦ꯫ ꯂꯥꯎꯅꯦ, ꯆꯠꯁꯤ ꯂꯥꯎꯅꯦ ꯏꯇꯥꯎ꯫" ꯑꯅꯤꯗꯣ ꯃꯔꯨꯝ ꯃꯔꯨꯝ ꯁꯣꯟꯅꯗꯅ ꯋꯥꯔꯤ ꯁꯥꯏ꯫ ꯍꯥꯏꯒꯨꯝꯗꯅ ꯀꯅꯥꯁꯨ ꯆꯠꯅꯕ ꯅꯠꯇꯦ꯫ ꯄꯨꯡ 8:30ꯒ ꯇꯥꯁꯤꯜꯂꯛꯂꯕ ꯃꯇꯝꯅꯤ꯫ ꯂꯝꯕꯤꯗꯣ ꯏꯆꯤꯛ ꯆꯤꯛꯏ꯫ ꯊꯥꯕꯜꯒꯤ ꯃꯉꯥꯜꯗꯤ ꯃꯄꯨꯡ ꯐꯥꯅ ꯐꯔꯛꯂꯕ ꯃꯇꯝꯅꯤ꯫ ꯃꯇꯝ ꯑꯁꯤꯗ ꯏꯈꯪ ꯈꯪꯍꯧꯗꯅ ꯇꯥꯔꯛꯂꯤꯗꯣ ꯑꯍꯧꯕ ꯂꯝꯍꯨꯏꯅ ꯈꯣꯡꯕꯒꯤ ꯃꯈꯣꯜ ꯎꯃꯪ ꯃꯅꯨꯡ ꯑꯁꯣꯝꯗꯒꯤ꯫ "ꯇꯥꯎ, ꯂꯝꯍꯨꯏꯅ ꯆꯤꯛꯇꯅ ꯑꯃꯨꯛ ꯁꯤꯅꯗꯅ ꯇꯣꯛꯀꯅꯤꯁꯦ꯫ ꯂꯥꯎꯅꯦ, ꯆꯠꯁꯤ ꯂꯥꯎꯅꯦ꯫ ꯑꯁ꯭ꯋꯥꯏꯗ ꯀꯨꯏꯅ ꯄꯟꯊꯔꯒ ꯂꯩꯕ ꯌꯥꯒꯗꯧ ꯅꯠꯇꯦꯅꯦ꯫ ꯂꯥꯎꯅꯦ, ꯆꯠꯁꯤꯅꯦ꯫" ꯁꯤ ꯍꯥꯏꯔꯒ ꯊꯣꯛꯂꯛꯂꯤ꯫ ꯆꯪꯒꯦ ꯇꯧꯔꯝꯂꯕꯗꯨ ꯌꯥꯡꯕꯒꯤ ꯃꯈꯨꯗꯥꯡꯗ ꯄꯥꯏꯔꯒ ꯇꯣꯝꯕꯅ ꯆꯤꯡꯂꯤ꯫ ꯃꯇꯝ ꯑꯁꯤꯗ ꯏꯈꯪ ꯈꯪꯍꯧꯗꯅ ꯃꯈꯣꯏꯒꯤ ꯇꯨꯡꯂꯣꯝꯗꯒꯤ ꯀꯅꯥꯒꯨꯝꯕ ꯑꯃꯅ "ꯉꯥꯏꯈꯣ!" ꯍꯥꯏꯗꯅ ꯈꯪꯍꯥꯏ ꯍꯥꯏꯔꯛꯏ꯫ ꯃꯈꯣꯏ ꯑꯅꯤ ꯆꯞ ꯂꯦꯞꯄꯤ꯫ ꯄꯔꯞ ꯄꯔꯞ ꯊꯣꯔꯛꯂꯤ ꯃꯈꯨꯠꯇ ꯈꯨꯖꯥꯏ ꯄꯥꯏꯕ, ꯃꯈꯨꯠ ꯅꯥꯝꯃꯗꯅ ꯎꯁꯥ ꯄꯥꯏꯕ ꯂꯥꯏꯅꯤꯡꯕ ꯑꯍꯜ ꯑꯗꯨ ꯃꯈ꯭ꯋꯥꯡ ꯀꯣꯜꯂꯤ ꯀꯣꯜꯂꯤ꯫ ꯆꯞ ꯂꯦꯞꯂꯒ ꯃꯈꯣꯏ ꯑꯅꯤ ꯂꯥꯜꯂꯨꯕ ꯑꯀꯧꯕꯅꯤꯅ ꯃꯀ꯭ꯂꯥꯛ ꯑꯗꯨ ꯊꯛ ꯊꯛ ꯅꯤꯛꯄ ꯃꯈꯩ ꯌꯦꯡꯂꯤ꯫ "ꯀꯔꯤ? ꯀꯅꯥ?" "ꯉꯥꯏꯈꯣ, ꯅꯈꯣꯏ ꯑꯅꯤꯃꯛ꯫ ꯀꯔꯤ ꯃꯔꯝꯒꯤꯗꯃꯛ ꯅꯈꯣꯏꯅ ꯊꯦꯡꯂꯕ ꯃꯇꯝ ꯑꯁꯤꯗ ꯃꯐꯝꯁꯤꯗ ꯌꯨ ꯉꯥꯎꯔꯒ ꯂꯩꯕꯅꯣ? ꯌꯥꯝꯅ ꯊꯨꯅꯃꯛ ꯃꯐꯝꯁꯤ ꯊꯥꯗꯣꯛꯇꯨꯅ ꯅꯌꯨꯝꯗ ꯍꯟꯈ꯭ꯔꯣ꯫ ꯃꯁꯤꯗꯒꯤ ꯄꯨꯡꯖꯥ ꯈꯖꯤꯛ ꯂꯩꯊꯈ꯭ꯔꯕꯗꯤ ꯅꯈꯣꯏ ꯈꯨꯗꯣꯡꯊꯤꯕ ꯅꯪꯒꯅꯤ꯫ ꯊꯦꯡꯂꯕ ꯃꯇꯝꯗ ꯎꯃꯪ ꯃꯄꯥ ꯁꯤꯂꯥꯅ ꯀꯅꯥ ꯑꯃꯠꯇ ꯈꯨꯜꯁꯤꯒꯤ ꯃꯤꯑꯣꯏꯅ ꯆꯠꯅꯗꯕꯅꯤ꯫ ꯃꯤ ꯃꯉꯥ ꯆꯠꯂꯕꯁꯨ, ꯇꯔꯨꯛ ꯆꯠꯂꯕꯁꯨ, ꯂꯦꯞꯅꯃꯛ ꯎꯃꯪꯁꯤ ꯂꯥꯟꯕ ꯉꯝꯗꯅ ꯁꯤꯒꯅꯤ꯫ ꯆꯠꯂꯣ, ꯊꯨꯅꯃꯛ ꯅꯈꯣꯏ ꯆꯠꯂꯣ꯫ ꯊꯦꯡꯖꯤꯟꯈ꯭ꯔꯕꯗꯤ ꯈꯨꯗꯣꯡꯊꯤꯕ ꯇꯥꯒꯅꯤ꯫ ꯑꯌꯨꯝ ꯁꯤꯗꯕ, ꯑꯌꯨꯝ ꯁꯤꯗꯕ" ꯍꯥꯏꯗꯨꯅ ꯃꯆꯤꯜꯗ ꯁꯣꯜꯂꯒ ꯑꯍꯜ ꯑꯗꯨ ꯎꯃꯪꯒꯤ ꯃꯇꯥꯏ ꯑꯗꯣꯝꯗ ꯑꯃꯨꯛ ꯆꯠꯈ꯭ꯔꯦ꯫ ꯀꯣꯏꯅ ꯂꯝꯕꯤ ꯃꯄꯥꯜ ꯎꯃꯪꯒꯤꯅ ꯃꯇꯥꯏꯗꯨꯗ ꯑꯅꯤ ꯑꯗꯨ ꯃꯃꯤꯠ ꯑꯗꯨꯅ ꯆꯠꯈ꯭ꯔꯤꯕ ꯑꯍꯜ ꯑꯗꯨꯕꯨ ꯃꯨꯟꯅ ꯌꯦꯡꯉꯒ ꯂꯩꯍꯧꯏ꯫ ꯃꯁꯛꯇꯤ ꯎꯕ ꯅꯠꯇꯦꯀꯣ, ꯃꯝꯂꯕꯗꯨꯗ ꯃꯃꯤ ꯑꯣꯏ ꯀꯩ ꯑꯣꯏ ꯎꯅ ꯆꯠꯈꯤꯕꯅꯤ꯫ "ꯆꯠꯁꯤ ꯂꯥꯎ ꯏꯇꯥꯎ, ꯆꯠꯁꯤ ꯂꯥꯎ꯫ ꯑꯃꯅ ꯏꯟꯅ ꯀꯥꯎꯅ, ꯏꯟꯅ ꯀꯥꯎꯅꯗꯅ ꯎꯃꯪ ꯃꯄꯥꯗꯨ ꯂꯥꯜꯂꯒ ꯆꯠꯈꯤꯔꯝꯃꯤ꯫ ꯃꯈꯣꯏꯅ ꯂꯦꯞꯂꯝꯕ ꯃꯄꯥ ꯑꯗꯨꯗ ꯀꯤꯕ ꯐꯪꯂꯕ ꯅꯤꯡꯉꯝꯗꯨꯅ ꯁꯤꯈ꯭ꯔꯕꯤ ꯁꯅꯥ ꯇꯝꯐꯥꯒꯤ ꯁꯛꯇꯝ ꯁꯑꯣꯡ ꯁꯕꯥꯜ ꯑꯗꯨꯅ ꯂꯦꯞꯂꯒ ꯆꯠꯈ꯭ꯔꯤꯕ ꯃꯈꯣꯏ ꯑꯅꯤꯕꯨ ꯃꯄꯤ ꯇꯥꯉꯩ ꯀꯞꯅ ꯌꯦꯡꯂꯒ ꯂꯩꯍꯧꯏ꯫ ꯌꯦꯡꯗꯒꯤ ꯂꯨꯋꯥꯡꯕ ꯂꯥꯟꯈꯤꯕꯒ ꯃꯈ꯭ꯌꯥ ꯀ꯭ꯔꯛ ꯀ꯭ꯔꯛ ꯆꯤꯛꯁꯟꯅ ꯃꯃꯤꯠ ꯈꯥꯅ ꯈꯨꯜ ꯑꯁꯣꯝꯗ ꯑꯃꯨꯛ ꯂꯩꯁꯤꯜꯂꯒ ꯌꯦꯡꯈꯤ꯫ ꯅꯥꯀꯜ ꯑꯃꯔꯣꯝꯗꯅ ꯇꯨꯝꯅꯅꯕꯒꯤꯗꯃꯛꯇ ꯆꯪꯉꯛꯂꯦꯗꯨ ꯀꯦꯊꯕꯤꯁꯨ ꯃꯥꯒꯤ ꯐꯃꯨꯡꯗ꯫ ꯃꯃꯥꯁꯨ ꯉꯥꯏꯍꯥꯛ ꯐꯝꯂꯝꯂꯒ ꯃꯥꯒꯤ ꯀꯥ ꯑꯁꯤꯗ ꯇꯔꯦꯡ ꯆꯥꯛꯂꯝꯂꯦ ꯍꯥꯏꯔꯒ ꯇꯨꯝꯃꯨꯔꯒꯅꯤ ꯍꯥꯏꯗꯨꯅ ꯆꯪꯈ꯭ꯔꯦ꯫ ꯀꯦꯊꯕꯤ ꯐꯃꯨꯡ ꯑꯗꯨꯗ ꯂꯣꯡꯈ꯭ꯔꯥꯛ ꯂꯣꯡꯅ ꯍꯤꯞꯂꯒ ꯉꯁꯥꯏ ꯃꯍꯥꯛꯅ ꯂꯥꯏꯔꯤꯛ ꯑꯧꯔꯥꯏꯔꯤꯉꯩꯗ ꯇꯧꯈꯤꯕꯗꯨ ꯅꯤꯡꯁꯤꯡꯂꯤ꯫ ꯉꯥꯏꯍꯥꯛꯀꯤ ꯃꯇꯨꯡꯗꯒꯤꯗꯤ ꯃꯃꯥ ꯃꯄꯥꯒꯤ ꯃꯈꯣꯜ ꯑꯃ ꯇꯥꯈꯤꯗ꯭ꯔꯦ꯫ ꯏꯆꯤꯛ ꯆꯤꯛꯂꯤ ꯏꯃꯨꯡ ꯑꯁꯤ꯫ ꯑꯔꯥꯞꯄꯗ ꯇꯥꯎ ꯍꯨꯏꯅ ꯈꯣꯡꯕꯒꯤ ꯃꯈꯣꯜ ꯅꯠꯇꯅ ꯀꯅꯥꯒꯤꯁꯨ ꯃꯈꯣꯜ ꯇꯥꯗꯦ꯫ ꯃꯍꯥꯛꯁꯨ ꯋꯥꯎꯔꯤ ꯋꯥꯎꯔꯤ ꯃꯃꯤꯠ ꯑꯗꯨ ꯎꯏꯁꯟꯅ ꯇꯨꯝꯊꯕ ꯍꯧꯔꯛꯂꯕꯅꯤ꯫ ꯍꯦꯛ ꯇꯨꯝꯊꯕ ꯍꯧꯔꯛꯄꯒ ꯃꯃꯤꯠ ꯑꯁꯤꯗ ꯃꯩ ꯔꯪ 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 ꯆꯥꯛꯄ, ꯑꯗꯨꯒ ꯀꯔꯤꯒꯨꯝꯕ ꯈꯣꯟꯖꯦꯜ ꯑꯃꯅ ꯎꯔꯥꯎ ꯊꯔꯥꯎꯕꯒꯤ ꯃꯈꯣꯜ ꯈꯪꯎ ꯎꯔꯛꯏ꯫ ꯍꯨꯛ ꯂꯥꯎꯅ ꯑꯃꯨꯛ ꯍꯧꯒꯠꯂꯛꯏ꯫ ꯅꯤꯡꯁꯥꯁꯨ ꯃꯄꯤ ꯍꯣꯜꯂꯦ꯫ "ꯀꯔꯤꯅꯣ ꯑꯩꯅ ꯎꯈ꯭ꯔꯤꯕꯗꯨꯕꯣ?" ꯃꯆꯤꯜ ꯑꯗꯨꯗ ꯁꯣꯟꯖꯕꯇꯅꯤ꯫ ꯇꯞꯅ ꯑꯃꯨꯛꯀ ꯍꯤꯞꯊꯔꯒ ꯇꯨꯝꯕ ꯊꯦꯝꯕꯅꯤ꯫ ꯀꯤꯌꯦ ꯃꯍꯥꯛ ꯂꯣꯡꯉꯒ ꯍꯤꯞꯄꯁꯨ, ꯐꯛꯂꯥꯡꯂꯣꯝꯗ ꯃꯃꯥꯏ ꯂꯩꯁꯤꯜꯂꯒ ꯍꯤꯞꯄꯁꯨ꯫ ꯃꯗꯨꯃꯛꯅ ꯐꯃꯥꯡ ꯑꯗꯣꯝꯅ ꯃꯁꯥꯗꯨ ꯆꯦꯞꯊꯣꯛꯂꯛꯂꯤ ꯍꯥꯏꯔꯒ ꯃꯍꯥꯛ ꯃꯃꯤꯠ ꯑꯗꯨ ꯏꯔꯥꯎ ꯂꯥꯎꯅ ꯄꯥꯡꯈꯩ ꯂꯩꯔꯤ꯫ ꯍꯧꯖꯤꯛ ꯃꯍꯥꯛꯅ ꯎꯈ꯭ꯔꯤꯕꯗꯨꯕꯨ ꯀꯔꯤꯒꯨꯝꯕ ꯑꯃꯗ ꯉꯥꯁꯤꯜꯂꯒ ꯊꯝꯕ ꯄꯣꯠꯁꯛ ꯑꯃ ꯃꯩ ꯉꯔꯪ ꯉꯔꯪ ꯆꯥꯛꯄꯒꯨꯝꯅ ꯇꯧꯏ꯫ ꯑꯗꯨꯒ ꯇꯣꯉꯥꯟꯕ ꯈꯣꯟꯖꯦꯜ ꯑꯃꯁꯨ ꯎꯔꯥꯎ ꯊꯔꯥꯎꯕꯒꯤ ꯃꯈꯣꯜꯅꯤ ꯇꯥꯈꯤꯕ꯫ ꯇꯨꯝꯅ ꯆꯦꯞꯂꯒ ꯍꯤꯞꯂꯝꯕꯗꯒꯤ ꯋꯥꯎꯔꯤ ꯋꯥꯎꯔꯤ ꯃꯁꯥꯗꯨ ꯇꯨꯊꯔꯛꯂꯤ, ꯇꯨꯝꯊꯔꯛꯂꯤ꯫ ꯇꯃꯁꯤꯗ ꯈꯪꯍꯧꯗꯅ ꯃꯈꯣꯏꯒꯤ ꯃꯌꯥꯏ ꯀꯥꯒꯤ ꯍꯦꯛ ꯌꯨꯝꯒꯤ ꯌꯨꯝꯊꯛꯀꯤ ꯌꯥꯡꯂꯦꯟꯗꯨꯗꯒꯤ ꯃꯨꯁꯤꯟ ꯃꯨꯕ ꯃꯛꯂꯥꯛꯀꯤ ꯏꯁꯥꯡ ꯁꯥꯡꯕ ꯑꯃ ꯇꯞꯅ ꯃꯈꯣꯡꯗꯨ ꯊꯥꯡꯊꯔꯛꯂꯦ ꯍꯥꯏꯔꯒ ꯃꯌꯥꯏ ꯀꯥꯒꯤ ꯂꯝꯌꯥꯏꯗꯨꯗ ꯐꯜ ꯂꯥꯎꯅ ꯆꯣꯡꯊꯔꯛꯄꯅꯤ꯫ ꯙꯨꯞ ꯂꯥꯎ ꯃꯈꯣꯜ ꯑꯃꯈꯛ ꯇꯥꯈꯤ꯫ ꯍꯩꯃꯨꯟ ꯐꯥꯔꯕ ꯎꯍꯩ ꯑꯆꯧꯕ ꯑꯃꯅ ꯂꯩꯃꯥꯏꯗ ꯀꯦꯜꯂꯛꯅ ꯇꯥꯕꯒꯤ ꯃꯈꯣꯜꯗꯨꯃꯛꯅꯤ꯫ ꯋꯥꯎꯔꯤ ꯋꯥꯎꯔꯤ ꯇꯨꯝꯂꯝꯂꯤꯕꯗꯨ ꯃꯍꯥꯛ ꯃꯪ ꯑꯣꯏ ꯇꯥꯏꯕꯪ ꯑꯣꯏꯅ ꯑꯗꯨꯃꯛ ꯇꯥꯔꯤ꯫ ꯖꯔ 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 ꯁꯤꯠꯂꯤ ꯍꯥꯏꯔꯒ ꯇꯥꯔꯛꯂꯤꯕ ꯑꯃꯨꯕꯗꯨ ꯃꯥꯒꯤ ꯀꯥ ꯇꯝꯅ ꯇꯞꯅ ꯇꯞꯅ ꯂꯦꯞꯈꯠꯂꯛꯂꯤ ꯍꯥꯏꯔꯒ ꯆꯪꯉꯛꯂꯤ꯫ ꯃꯁꯥꯗꯨ ꯇꯥꯏꯕꯪ ꯐꯥꯎꯁꯤ ꯐꯥꯎꯉꯝꯗ, ꯇꯨꯝꯁꯤ ꯇꯨꯝꯉꯝꯗ, ꯃꯃꯤꯠ ꯑꯗꯨꯅ ꯋꯥꯎꯔꯤ ꯋꯥꯎꯔꯤ ꯐꯃꯥꯡ ꯑꯗꯣꯝꯗ ꯑꯣꯟꯊꯣꯛꯂꯒ ꯌꯦꯡꯂꯒ ꯂꯩꯔꯤꯗꯨ ꯀꯦꯊꯕꯤ꯫ ꯇꯞꯅ ꯇꯞꯅ ꯆꯪꯉꯛꯂꯦ ꯍꯥꯏꯔꯒ ꯄꯗ꯭ꯔꯥꯛ ꯄꯗ꯭ꯔꯥꯛ ꯇꯥꯔꯝꯕ ꯄꯣꯠꯁꯛ ꯑꯗꯨ ꯖꯔ ꯖꯔ ꯑꯁꯨꯃꯛ ꯅꯨꯄꯤ ꯑꯃꯒꯤ ꯁꯑꯣꯡ ꯁꯃꯥꯟꯗ ꯑꯣꯟꯊꯣꯔꯛꯄꯒꯨꯝꯅ ꯇꯧꯔꯤ꯫ ꯃꯃꯤꯠ ꯑꯗꯨꯅ ꯍꯦꯛ ꯉꯥꯡꯁꯪ ꯉꯥꯡꯉꯩ ꯄꯥꯜꯂꯤ꯫ ꯃꯉꯛ ꯁꯝꯗꯨꯅ ꯃꯨꯁꯤꯟ ꯃꯨꯉꯩ ꯇꯠꯀꯗꯕꯒꯤ ꯄꯤꯛꯇ꯭ꯔꯨꯛ ꯄꯤꯛꯁꯟꯒꯨꯝ ꯇꯧꯔꯤ꯫ ꯃꯈꯨꯠ ꯃꯁꯥꯗꯨꯅ ꯏꯁꯥꯡ ꯁꯥꯡꯂꯒ ꯆꯪꯁꯤꯜꯂꯛꯄꯅ ꯐꯃꯥꯡ ꯑꯗꯨꯗ ꯂꯦꯞꯂꯔꯤ꯫ ꯃꯈꯨꯠ ꯑꯁꯥꯡꯕ ꯑꯅꯤꯗꯨ ꯖꯔ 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 ꯊꯤꯡꯖꯤꯜꯂꯛꯂꯦ ꯍꯥꯏꯔꯒ ꯈꯪꯍꯧꯗꯅ ꯀꯦꯊꯕꯤꯒꯤ ꯃꯥꯒꯤ ꯃꯈ꯭ꯋꯥꯡ ꯃꯄꯥꯗꯨꯗ ꯄꯥꯏꯔꯛꯄꯅꯤ꯫ ꯀꯟꯅ ꯆꯞꯁꯤꯜꯂꯛꯄꯅꯤ ꯃꯈ꯭ꯋꯥꯡ ꯃꯄꯥ ꯑꯗꯨꯗ꯫ ꯈꯪꯍꯧꯗꯅ ꯀꯦꯊꯕꯤ ꯑꯌꯣ ꯆꯩꯅꯥ ꯈꯥꯡꯅ "ꯑꯦ, ꯑꯦ, ꯑꯦ" ꯍꯥꯏꯗꯨꯅ ꯅꯥꯍꯦꯔꯛꯏ꯫ ꯃꯥꯒꯤ ꯀꯥꯗꯨꯗ ꯊꯥꯜꯂꯤꯕ ꯊꯥꯎꯃꯩ ꯄꯨꯗꯣꯜ ꯑꯁꯨ ꯈꯪꯍꯧꯗꯅ ꯃꯨꯠꯈ꯭ꯔꯦ꯫ ꯃꯩꯁꯨ ꯂꯥꯛꯇꯦ꯫ ꯃꯁꯤꯗ ꯈꯪꯍꯧꯗꯅ ꯀꯦꯊꯕꯤꯒꯤ ꯃꯍꯥꯛꯀꯤ ꯐꯃꯨꯡ ꯇꯨꯡꯂꯣꯝꯗꯒꯤ ꯈꯣꯟꯖꯦꯜ ꯑꯃꯅ, "ꯑꯩꯕꯨ ꯅꯍꯥꯛꯅ ꯍꯥꯠꯄꯅꯤ, ꯑꯩꯕꯨ ꯅꯍꯥꯛꯅ ꯍꯥꯠꯄꯅꯤ" ꯋꯥꯍꯩ ꯀꯌꯥꯗꯨ ꯍꯥꯏꯅ ꯃꯅꯥꯀꯣꯡꯗꯨꯗ ꯀꯟꯅ ꯂꯥꯎꯁꯤꯜꯂꯛꯏ꯫ ꯇꯥꯏꯕꯪ ꯐꯥꯎꯁꯤ ꯐꯥꯎꯉꯝꯗ, ꯂꯥꯎꯁꯤ ꯂꯥꯎꯉꯝꯗ ꯀꯦꯊꯕꯤ ꯃꯃꯤꯠꯇ ꯄꯤꯅ ꯄꯨꯡꯊꯨꯝ ꯊꯨꯝꯅ ꯏꯔꯥ ꯆꯦꯜꯂꯤ꯫ ꯐꯃꯥꯡꯗ ꯂꯦꯞꯂꯒ ꯃꯈ꯭ꯋꯥꯡꯗ ꯀꯟꯅ ꯄꯥꯏꯁꯤꯜꯂꯛꯂꯤꯕꯗꯨꯁꯨ ꯌꯦꯡꯂꯤ꯫ ꯄꯥꯏꯁꯤꯜꯂꯛꯂꯤꯕ ꯈꯨꯄꯥꯏ ꯑꯗꯨꯅ ꯃꯉꯛ ꯁꯝꯗꯒ ꯄꯥꯏꯔꯛꯂꯝꯕ ꯇꯥꯔꯕꯗꯤ ꯀꯦꯊꯕꯤ ꯈꯨꯗꯛꯇ ꯇꯠꯀꯅꯤ꯫ ꯊꯪꯅꯕ ꯃꯤꯀꯨꯞꯇ ꯀꯦꯊꯕꯤ ꯐꯃꯥꯡ ꯑꯗꯨꯗ ꯃꯁꯥꯗꯨ ꯂꯥꯛꯇꯨꯅ ꯈꯪꯆꯤꯡ ꯆꯤꯡꯊꯔꯛꯄꯒꯨꯝꯅ, ꯇꯨꯡꯂꯣꯝꯗꯒꯤ ꯈꯣꯡꯄꯥꯛꯅ ꯀꯥꯎꯊꯔꯛꯄꯒꯨꯝꯅ ꯃꯃꯥꯏꯗꯨ ꯎꯞꯁꯤꯜꯂꯒ ꯐꯃꯥꯡꯗꯨꯗ ꯚꯨꯞ ꯂꯥꯎꯅ ꯇꯥꯕꯅꯤ꯫ ꯇꯥꯏꯕꯪ ꯈꯪꯄꯥꯎ ꯐꯥꯎꯔꯛꯏ꯫ "ꯑꯦ, ꯑꯦ, ꯏꯃꯥ, ꯏꯃꯥ" ꯍꯥꯏꯗꯨꯅ ꯃꯆꯤꯜꯗ ꯁꯣꯜꯂꯛꯏ꯫ ꯇꯥꯟꯖꯥ ꯑꯁꯤꯗ ꯃꯃꯥ ꯃꯄꯥ ꯑꯅꯤꯃꯛꯁꯨ ꯅꯨꯡꯉꯥꯏꯅ ꯈꯣꯝꯂꯦꯟ ꯇꯨꯡꯍꯨꯟ ꯇꯥꯟꯈꯤꯕ ꯃꯇꯝ ꯑꯣꯏꯕꯅ ꯑꯃꯠꯇ ꯇꯥꯈꯤꯗ꯭ꯔꯦ꯫ ꯇꯞꯅ ꯍꯧꯒꯠꯂꯛꯏ꯫ ꯃꯁꯥꯗꯨ ꯍꯦꯛ ꯍꯧꯒꯠꯂꯛꯄꯒ ꯐꯃꯨꯡ ꯑꯁꯣꯝꯗ ꯌꯦꯡꯉꯤ, ꯀꯅꯥꯁꯨ ꯂꯩꯔꯝꯗꯦ꯫ ꯀꯤꯅ ꯀꯤꯅ ꯁꯥꯃꯤꯜ ꯐꯪꯂꯤꯕꯗꯨꯒ ꯂꯣꯏꯅꯅ ꯃꯃꯥꯏꯗꯨ ꯇꯞꯅ ꯇꯞꯅ ꯂꯩꯊꯣꯔꯛꯄ ꯃꯇꯝꯗ ꯂꯥꯏꯔꯤꯛ ꯄꯥꯕꯒꯤ ꯇꯦꯕꯜ ꯑꯗꯨꯗ ꯎꯔꯦꯗꯣ, ꯁꯅꯥ ꯇꯝꯐꯥꯒꯤ ꯁꯤꯔꯝꯗꯥꯏꯒꯤ ꯃꯃꯤꯠ ꯉꯥꯡꯁꯪ ꯉꯥꯡꯅ ꯃꯔꯩ ꯁꯥꯡꯅ ꯇꯤꯡꯊꯣꯛꯂꯒ ꯁꯦꯠꯈ꯭ꯔꯤꯕ ꯐꯤꯖꯣꯜ ꯑꯗꯨꯃꯛ ꯃꯟꯖꯨꯅꯅ ꯃꯉꯣꯟꯗ ꯃꯃꯥꯏꯗꯨ ꯂꯩꯊꯔꯦ ꯍꯥꯏꯔꯒ ꯆꯦꯞꯅ ꯌꯦꯡꯂꯒ ꯂꯩꯔꯝꯂꯤꯕꯗꯨ ꯃꯁꯝꯒ ꯏꯐꯥ ꯐꯥꯉꯩ "ꯏꯃꯥ!" ꯍꯥꯏꯗꯨꯅ ꯑꯃꯨꯛ ꯈꯪꯂꯒ ꯃꯅꯤꯡ ꯍꯟꯕꯅꯤ꯫ ꯀꯥꯡꯊꯣꯜ ꯃꯈꯣꯡ ꯑꯗꯨꯗ ꯁꯨꯖꯟ ꯉꯥꯁꯤꯜꯂ ꯃꯁꯥ ꯅꯤꯛꯂꯒ ꯂꯩꯔꯤꯗꯨ ꯀꯦꯊꯕꯤ꯫ ꯀꯦꯊꯕꯤ ꯃꯁꯥꯗꯨ ꯏꯊꯛ ꯊꯛꯀꯠꯅ ꯃꯍꯥꯛꯀꯤ ꯂꯥꯏꯔꯤꯛ ꯄꯥꯕꯒꯤ ꯐꯝꯐꯝ ꯆꯧꯀ꯭ꯔꯤ ꯑꯗꯨꯗ ꯂꯩꯔꯤꯕꯗꯨꯗ ꯃꯨꯟꯅ ꯌꯦꯡꯂꯤ꯫ ꯃꯁꯥꯗꯨ ꯊꯛ ꯊꯛ ꯅꯤꯛꯄꯅ ꯂꯣꯏꯔꯦ꯫ ꯃꯆꯤꯜꯗ "ꯏꯃꯥ ꯕꯕꯥ" ꯍꯥꯏꯗꯨꯅ ꯀꯧꯕꯁꯨ ꯉꯝꯂꯝꯗꯦ꯫ ꯃꯇꯝ ꯑꯁꯤꯗ ꯆꯧꯀ꯭ꯔꯤ ꯑꯗꯨꯗ ꯐꯝꯂꯝꯂꯤꯕ ꯁꯅꯥ ꯇꯝꯐꯥꯒꯤ ꯌꯦꯡꯍꯩꯗ꯭ꯔꯕ, ꯅꯤꯡꯉꯝꯗ꯭ꯔꯕ ꯁꯛꯇꯝ ꯑꯗꯨ ꯇꯞꯅ ꯍꯧꯒꯠꯂꯛꯏ꯫ ꯃꯈꯣꯡꯗꯨ ꯁꯤꯛꯂꯤ ꯁꯤꯛꯂꯤ ꯊꯥꯡꯉꯤ, ꯃꯈꯨꯠꯇꯨꯁꯨ ꯖꯔ ꯖꯔ ꯁꯥꯡꯊꯣꯛꯅ ꯑꯗꯨꯃꯛ ꯐꯔ ꯐꯔ ꯂꯩꯃꯥꯏ ꯊꯦꯡꯗꯦ ꯍꯥꯏꯕ ꯈꯛꯇꯃꯛ ꯉꯥꯏꯅ ꯆꯦꯜꯂꯒ ꯆꯠꯂꯤ꯫ ꯁꯝꯗꯨ ꯁꯤ ꯐꯥ ꯐꯥꯅ ꯃꯃꯥꯏꯗꯨ ꯆꯦꯞꯂꯞ ꯇꯧꯔꯒ ꯃꯍꯥꯛꯀꯤ ꯃꯅꯥꯛ ꯇꯝꯅ ꯆꯪꯁꯤꯜꯂꯛꯂꯤ꯫ ꯃꯁꯥ ꯅꯤꯛꯄ ꯅꯠꯇꯅ, ꯃꯤꯠꯌꯦꯡ ꯑꯗꯨ ꯂꯦꯡꯕ ꯅꯠꯇꯅ, ꯃꯆꯤꯜꯗ ꯃꯈꯣꯜꯗꯤ ꯊꯣꯛꯄ ꯉꯝꯗ ꯀꯦꯊꯕꯤ ꯀꯤꯅ ꯌꯦꯡꯈꯠꯂꯒ ꯂꯩ꯫ ꯁꯨꯝ ꯆꯪꯁꯤꯜꯂꯛꯂꯦ ꯍꯥꯏꯔꯒ ꯈꯪꯍꯧꯗꯅ ꯈꯪꯄꯥꯏ ꯄꯥꯏꯁꯤꯜꯂꯛꯂꯒ ꯌꯥꯏꯗꯅ ꯑꯍꯨꯕ ꯈꯣꯟꯖꯦꯜ ꯑꯃꯒ ꯂꯣꯏꯅꯅ ꯃꯍꯥꯛꯀꯤ ꯃꯉꯛ ꯁꯝꯗꯨ ꯆꯞ ꯃꯦꯠꯈꯤ꯫ ꯃꯦꯠꯈꯤꯕꯒ ꯈꯪꯍꯧꯗꯅ ꯃꯍꯥꯛ "ꯏꯃꯥ!" ꯍꯥꯏꯗꯨꯅ ꯀꯟꯅ ꯂꯥꯎꯔꯛꯏ꯫ ꯃꯃꯤꯠ ꯁꯦꯡꯅ ꯎꯏꯁꯤꯜꯂꯤ꯫ ꯉꯥꯏꯍꯥꯛꯀꯤ ꯃꯤꯀꯨꯞꯇ ꯃꯈꯨꯠꯇꯨ ꯊꯥꯡꯒꯠꯂꯒ ꯃꯉꯛ ꯁꯝꯅ ꯃꯥꯏ꯫ ꯀꯔꯤꯁꯨ ꯂꯩꯔꯝꯗꯦ꯫ ꯃꯃꯤꯠ ꯇꯞꯅ ꯄꯥꯡꯊꯣꯔꯛꯏ꯫ ꯃꯇꯝ ꯑꯁꯤꯗ ꯅꯨꯡꯁꯤꯠ ꯎꯔꯨ ꯎꯔꯨ ꯁꯤꯠꯄꯒꯤ ꯃꯁꯥꯗ ꯁꯥꯃꯤꯜ ꯐꯪꯂꯤ꯫ ꯃꯐꯝ ꯑꯗꯨ ꯑꯅꯝꯕꯅ ꯄꯨꯡꯃꯝ ꯃꯝꯃꯤ꯫ "ꯀꯗꯥꯏꯗꯅꯣ? ꯀꯗꯥꯏꯗꯅꯣ ꯑꯩꯅ ꯂꯩꯔꯤꯕꯁꯤꯕꯨ? ꯏꯃꯥ! ꯏꯃꯥ! ꯕꯕꯥ! ꯕꯕꯥ!" ꯃꯈꯣꯜ ꯍꯧꯅ ꯍꯧꯅ ꯀꯧꯏ, ꯇꯥꯗꯦ꯫ ꯃꯥ ꯃꯥꯗꯨꯅ ꯌꯦꯡꯉꯤ, ꯃꯍꯥꯛꯀꯤ ꯐꯃꯨꯡ ꯃꯅꯥꯛ ꯃꯍꯥꯛꯀꯤ ꯀꯥꯗꯤ ꯅꯠꯇ꯭ꯔꯦ ꯍꯥꯏꯕꯗꯨ ꯈꯪꯂꯤ꯫ ꯃꯥꯔꯨꯕ ꯃꯇꯝꯗ ꯃꯍꯥꯛꯀꯤ ꯐꯃꯨꯡ ꯐꯅ ꯊꯦꯡꯕꯗꯤ ꯂꯥꯏꯔꯗꯅ ꯎꯅꯥ ꯋꯥꯅꯥ ꯉꯥꯛꯇ ꯑꯣꯏꯅ ꯊꯦꯡꯉꯤ, ꯂꯩꯇꯨꯝ ꯂꯩꯔꯥꯡ ꯉꯥꯛꯇ ꯑꯣꯏꯅ ꯊꯦꯡꯅꯔꯤ꯫ ꯃꯗꯨꯗꯒꯤ ꯃꯁꯥꯗꯨ ꯃꯪ ꯃꯪꯂꯤꯕ꯭ꯔꯥ ꯀꯔꯤꯅꯣ ꯈꯪꯗꯦ ꯈꯟꯗꯅ ꯃꯈꯨꯠ ꯑꯗꯨ ꯊꯥꯡꯒꯠꯂꯒ ꯃꯃꯥꯏ ꯑꯣꯏ ꯊꯪꯕꯗꯨꯗ ꯄꯥꯛ ꯄꯥꯛ ꯍꯩꯗꯨꯅ ꯃꯁꯥꯅ ꯊꯥꯖꯤꯟꯖꯩ꯫ "ꯃꯤꯀꯞ ꯊꯣꯛꯂꯣ, ꯃꯤꯀꯞ ꯊꯣꯛꯂꯣ, ꯃꯤꯀꯞ ꯊꯣꯛꯂꯣ!" ꯀꯔꯤ ꯇꯧꯒꯗꯕ? ꯍꯟꯖꯤꯟ ꯍꯟꯖꯤꯟ ꯊꯥꯖꯤꯟꯕ ꯈꯛꯇꯅꯤ꯫ ꯃꯗꯨꯕꯨ ꯆꯩꯅꯥꯈꯣꯜ ꯐꯥꯎꯕ ꯅꯠꯇꯅ ꯃꯁꯤꯗꯤ ꯑꯇꯣꯞꯄ ꯇꯣꯉꯥꯟꯕ ꯑꯃꯠꯇ ꯑꯍꯣꯡꯕ ꯂꯩꯔꯗ꯭ꯔꯥ? ꯃꯗꯨꯗꯒꯤ ꯈꯪꯂꯦ ꯇꯥꯏꯕꯪ ꯑꯗꯨ ꯑꯣꯏꯔꯕꯗꯤ ꯃꯍꯥꯛꯅ ꯍꯧꯖꯤꯛ ꯂꯩꯔꯝꯂꯤꯕꯁꯤꯅ ꯀꯗꯥꯏꯗꯅꯣ? ꯃꯊꯟꯗ ꯋꯥꯈꯜꯗꯨ ꯈꯟꯖꯔꯛꯏ꯫ ꯅꯤꯡꯁꯥ ꯁꯣꯔ ꯆꯥꯎꯅ ꯆꯥꯎꯅ ꯍꯣꯜꯂꯤ꯫ ꯃꯁꯥ ꯑꯁꯤꯗ ꯑꯀꯤꯕꯁꯨ ꯂꯥꯡꯒꯣꯏ ꯆꯥꯟꯁꯤꯜꯂꯛꯂꯕꯅꯤ꯫ ꯉꯁꯥꯏ ꯃꯍꯥꯛꯅ ꯎꯈꯤꯕꯗꯨꯕꯨ ꯃꯅꯥꯛ ꯑꯁꯤꯗ ꯂꯩꯔꯝꯒꯗꯧꯔꯤꯕ꯭ꯔꯥ ꯍꯥꯏꯗꯅ ꯈꯜꯂꯤ꯫ ꯃꯇꯝ ꯑꯁꯤꯗ ꯑꯔꯥꯞꯄꯗꯒꯤ ꯃꯩꯉꯥꯜ ꯑꯃꯈꯛ ꯏꯉꯥꯟ ꯉꯥꯟꯅ ꯃꯍꯥꯛꯀꯤ ꯃꯥꯏꯀꯩ ꯑꯁꯤ ꯇꯝꯅ ꯊꯥꯟꯖꯤꯜꯂꯛꯄꯒꯨꯝ, ꯃꯩꯉꯥꯜ ꯐꯪꯍꯜꯂꯛꯄꯒꯨꯝ ꯇꯧꯔꯛꯂꯤ꯫ ꯇꯞꯅ ꯇꯞꯅ ꯃꯃꯤꯠꯇꯨ ꯄꯥꯡꯂꯦ ꯍꯥꯏꯔꯒ ꯃꯩꯉꯥꯜ ꯑꯗꯣꯝꯗ ꯌꯦꯡꯂꯤ꯫ ꯀꯌꯥꯝ ꯌꯥꯝꯅ ꯂꯥꯞꯅ ꯂꯩꯔꯤꯕ ꯃꯩꯉꯥꯜ, ꯃꯁꯤꯒꯤ ꯃꯅꯥꯛ ꯇꯝꯅ ꯆꯠꯂꯒꯦ꯫ ꯐꯨꯛ ꯂꯥꯎꯅ ꯍꯧꯒꯠꯂꯤ꯫ ꯈꯣꯡꯊꯥꯡ ꯑꯃ ꯊꯥꯡꯕꯒ ꯈꯪꯍꯧꯗꯦ, ꯀꯔꯤꯒꯨꯝꯕ ꯑꯃꯗ ꯈꯨꯔꯧ ꯊꯥꯖꯤꯟꯅ ꯃꯁꯥꯗꯨ ꯎꯄ꯭ꯔꯥꯡ ꯎꯞꯂꯒ ꯄꯣꯞ ꯂꯥꯎꯅ ꯎꯅꯥ ꯃꯔꯛ ꯑꯗꯨꯗ ꯇꯨꯁꯜꯂꯤ꯫ "ꯏꯃꯥ!" ꯍꯥꯏꯗꯅ ꯑꯃꯨꯛꯀꯁꯨ ꯂꯥꯎꯏ꯫ ꯆꯩꯅꯥꯈꯣꯜ ꯀꯔꯤꯌꯣ ꯃꯥꯏꯊꯣꯡ ꯁꯨꯒꯠꯂꯒ ꯇꯞꯅ ꯍꯧꯒꯠꯂꯛꯂꯤ꯫ ꯑꯗꯨꯒ ꯀꯗꯥꯏꯗꯅꯣ ꯌꯦꯡꯂꯨꯕ ꯃꯇꯝꯗꯗꯤ ꯃꯍꯥꯛ ꯀꯤꯕꯅ ꯈꯪꯄ꯭ꯔꯦꯛ ꯈꯪꯗꯨꯅ ꯃꯁꯥꯗꯨ ꯍꯟꯇꯣꯛꯄꯅꯤ, ꯃꯐꯝꯗꯨꯗꯒꯤ ꯆꯣꯡꯊꯣꯛꯄꯅꯤ꯫ ꯃꯥꯅ ꯂꯩꯔꯝꯂꯤꯕꯁꯤꯗꯤ ꯁꯔꯨ ꯄꯣꯂꯥꯡ ꯑꯃꯒꯤ ꯃꯅꯥꯛꯇ ꯂꯩꯔꯝꯂꯤ꯫ ꯈꯣꯡꯒꯤ ꯁꯔꯨꯛꯀꯤ ꯁꯔꯨ ꯄꯣꯂꯥꯡꯗ ꯃꯈꯣꯡ ꯑꯗꯨ ꯂꯧꯁꯤꯟꯗꯅꯅꯤ ꯎꯄ꯭ꯔꯥꯡ ꯎꯞꯂꯒ ꯇꯨꯁꯜꯂꯤꯕ꯫ ꯁꯨꯝ ꯁꯨꯝ ꯌꯦꯡꯂꯨꯕꯗ ꯃꯐꯝꯁꯦ ꯃꯃꯥꯡꯒꯤ ꯃꯇꯝꯗ ꯃꯍꯥꯛꯅ ꯊꯦꯡꯅꯈ꯭ꯔꯕꯒꯨꯝ ꯎꯈ꯭ꯔꯤꯕꯒꯨꯝꯅ ꯇꯧꯁꯤꯜꯂꯛꯏ꯫ ꯃꯃꯤꯠ ꯑꯗꯨꯅ ꯀꯤꯅ ꯁꯔꯨ ꯄꯣꯂꯥꯡꯗꯨꯗ ꯌꯦꯡꯉꯤ, ꯎ ꯑꯃꯗ ꯉꯥꯊꯔꯒ ꯂꯩꯕꯒꯤ ꯃꯑꯣꯡ ꯇꯧꯔꯤꯕ꯫ ꯃꯇꯝ ꯑꯁꯤꯗ ꯈꯪꯍꯧꯗꯅ, "ꯅꯪ ꯄꯦꯜꯂꯕ꯭ꯔꯥ? ꯅꯪ ꯎꯔꯕ꯭ꯔꯥ? ꯅꯪ ꯈꯪꯂꯕ꯭ꯔꯥ? ꯀꯔꯤꯒꯤ ꯅꯪꯅ ꯑꯩꯕꯨ ꯀꯜꯂꯗ꯭ꯔꯤ? ꯀꯔꯤꯒꯤ ꯑꯁꯦꯡꯕ ꯄꯨꯝꯅꯃꯛ ꯂꯣꯠꯁꯤꯜꯂꯒ ꯊꯝꯂꯤ? ꯅꯪ ꯄꯦꯜꯂꯕ꯭ꯔꯥ? ꯅꯪ ꯄꯦꯜꯂꯕ꯭ꯔꯥ?" ꯍꯥꯏꯗꯅ ꯇꯨꯡ ꯑꯗꯣꯝꯗꯒꯤ ꯈꯪꯂꯥꯎ ꯂꯥꯎꯁꯤꯜꯂꯛꯏ꯫ ꯃꯃꯥꯏ ꯐꯠ ꯂꯩꯊꯣꯛꯂꯒ ꯌꯦꯡꯉꯤ꯫ ꯎꯔꯦ, ꯁꯅꯥ ꯇꯝꯐꯥꯒꯤ ꯌꯦꯡꯍꯩꯗ꯭ꯔꯕ ꯐꯤꯕꯝ, ꯃꯃꯥꯏꯗꯨ ꯃꯅꯥꯛ ꯅꯛꯁꯤꯟꯅ ꯃꯉꯛꯁꯝꯗꯣ ꯄꯩꯇꯛ ꯇꯧꯅ ꯀꯟꯅ ꯃꯦꯠꯁꯤꯟꯈꯤꯕꯒꯤ ꯈꯨꯠ ꯃꯔꯝꯒ ꯇꯥꯅ ꯃꯉꯣꯟꯗ ꯃꯌꯥ ꯍꯤꯒꯠꯂꯒ ꯌꯦꯡꯂꯒ ꯂꯩꯔꯝꯂꯤꯕꯗꯨ꯫ "ꯏꯃꯥ!" ꯍꯥꯏꯗꯨꯅ ꯂꯥꯎꯔꯒ ꯃꯐꯝ ꯑꯗꯨꯗꯒꯤ ꯈꯣꯡꯂꯩ ꯊꯨꯅ ꯃꯍꯥꯛ ꯆꯦꯜꯂꯦ꯫ ꯃꯉꯥꯜ ꯑꯃ ꯃꯍꯥꯛꯀꯤ ꯃꯥꯏꯀꯩ ꯇꯝꯅ ꯀꯥꯞꯁꯤꯜꯂꯛꯂꯤꯕꯗꯨ ꯃꯗꯨꯒꯤ ꯃꯅꯥꯛ ꯇꯝꯅꯅꯤ ꯆꯦꯜꯂꯛꯂꯤꯕ꯫ "ꯏꯃꯥ, ꯏꯃꯥ!" ꯍꯥꯏꯗꯨꯅ ꯂꯥꯎꯔꯤ꯫ ꯑꯗꯣꯝꯗ ꯇꯥꯟꯅꯔꯛꯄ꯭ꯔꯥ ꯍꯥꯏꯗꯨꯅ ꯍꯜꯂ ꯍꯜꯂꯒ ꯌꯦꯡꯂꯤ, ꯑꯗꯨꯕꯨ ꯇꯥꯟꯅꯔꯛꯇꯦ꯫ ꯂꯦꯞꯍꯧꯔꯤꯕ ꯃꯐꯝ ꯑꯗꯨꯗ ꯈꯥꯡꯅ ꯈꯥꯡꯅ ꯅꯣꯛꯇꯨꯅ ꯁꯅꯥ ꯇꯝꯐꯥꯒꯤ ꯐꯤꯕꯝ ꯑꯗꯨ ꯂꯦꯞꯇꯨꯅ ꯑꯗꯨꯃꯛ ꯂꯩꯍꯧꯔꯤ꯫ ꯃꯇꯝ ꯑꯁꯤꯗ ꯈꯪꯍꯧꯗꯅ ꯃꯍꯥꯛ ꯃꯉꯥꯜ ꯑꯗꯨꯒꯤ ꯃꯥꯏꯀꯩ ꯇꯝꯅ ꯆꯦꯜꯂꯛꯄꯗꯨ ꯃꯉꯥꯜ ꯑꯗꯨꯒꯤ ꯃꯅꯥꯛ ꯑꯗꯨ ꯌꯧꯔꯦ꯫ ꯁꯨꯝ ꯁꯨꯝ ꯆꯦꯟꯁꯤꯜꯂꯛꯄꯗ ꯎꯕꯗ ꯑꯉꯛꯄ ꯐꯪꯂꯦꯗꯣ, ꯀꯔꯤꯅꯣ ꯑꯣꯏꯔꯝꯂꯤꯕ ꯃꯉꯥꯜ ꯑꯗꯨ? ꯑꯇꯣꯞꯄ ꯊꯥꯎꯃꯩ ꯄꯨꯗꯣꯜꯅ ꯉꯥꯟꯕꯒꯤ ꯃꯉꯥꯜ, ꯇꯣꯔꯆ ꯂꯥꯏꯠ ꯉꯥꯟꯕꯒꯤ ꯃꯉꯥꯜ ꯀꯔꯤ ꯑꯃꯠꯇ ꯑꯣꯏꯔꯝꯗ꯭ꯔꯤ꯫ ꯅꯥꯄꯤ ꯃꯔꯛ ꯑꯗꯨꯗ, ꯎꯅꯥ ꯋꯥꯅꯥ ꯃꯔꯛ ꯑꯗꯨꯗ, ꯎꯃꯪ ꯑꯗꯨꯒꯤ ꯃꯅꯨꯡꯗ ꯃꯍꯥꯛꯀꯤ ꯃꯌꯨꯝꯗ ꯂꯩꯍꯧꯔꯤꯕ ꯃꯄꯥ ꯔꯘꯨ ꯑꯃꯗꯤ ꯃꯍꯥꯛꯀꯤ ꯃꯃꯥ ꯏꯕꯦꯝ ꯁꯅꯥ ꯑꯗꯨ ꯂꯣꯡꯈ꯭ꯔꯥꯛ ꯂꯣꯡꯅ ꯑꯅꯤ ꯑꯗꯨ ꯃꯣꯃꯣꯟ ꯅꯣꯛꯅ ꯍꯤꯞꯄꯒ ꯂꯩꯔꯝꯃꯤ꯫ ꯃꯃꯥ ꯃꯄꯥ ꯑꯅꯤꯒꯤ ꯃꯉꯥꯜꯅꯅꯤ ꯃꯍꯥꯛ ꯉꯁꯥꯏ ꯃꯈꯩ ꯎꯍꯜꯂꯤ꯫ "ꯏꯃꯥ, ꯕꯕꯥ, ꯏꯃꯥ, ꯕꯕꯥ" ꯍꯥꯏꯗꯅ ꯃꯃꯥ ꯃꯄꯥꯒꯤ ꯃꯅꯥꯛ ꯆꯪꯁꯤꯜꯂꯤ꯫ ꯃꯇꯝ ꯑꯁꯤꯗ ꯈꯪꯍꯧꯗꯅ ꯃꯍꯥꯛꯀꯤ ꯃꯥꯏꯀꯩ ꯇꯝꯅ ꯀꯟꯅ ꯌꯥꯡꯅ ꯂꯥꯎ ꯈꯣꯡꯗꯅ ꯄꯥꯏꯁꯤꯜꯂꯛꯂꯤ꯫ ꯀꯅꯥꯕꯨ? ꯁꯅꯥ ꯇꯝꯐꯥꯒꯤ ꯑꯀꯤꯕ ꯐꯪꯂꯕ ꯁꯑꯣꯡ ꯁꯕꯥꯗꯨ꯫ "ꯏꯃꯥ!" ꯍꯥꯏꯗꯅ ꯃꯃꯥ ꯃꯄꯥ ꯂꯩꯔꯤꯕꯗꯨꯗꯒꯤ ꯅꯥꯊꯩꯔꯦ ꯍꯥꯏꯔꯒ ꯎꯃꯪꯗꯨꯗꯒꯤ ꯃꯍꯥꯛ ꯍꯧ ꯊꯥꯗꯨꯅ ꯆꯦꯟꯊꯣꯔꯛꯂꯤ꯫ ꯎꯃꯪꯗꯨꯗꯒꯤ ꯆꯦꯟꯊꯣꯔꯛꯄꯒ ꯊꯥꯕꯜꯅ ꯄꯨꯡꯉꯥꯟ ꯉꯥꯜꯂ ꯂꯩꯔꯝꯃꯤ꯫ ꯑꯗꯨꯗꯒꯤ ꯃꯍꯥꯛ ꯑꯗꯨ ꯃꯁꯥꯗꯨ ꯂꯩꯇꯥꯔꯦ ꯂꯝꯕꯤ ꯇꯥꯔꯛꯄꯗꯨꯗ꯫ ꯅꯤꯡꯁꯥꯁꯨ ꯃꯄꯤ ꯍꯣꯜꯂꯤ, ꯇꯨꯡ ꯑꯗꯣꯝꯗ ꯎꯃꯪ ꯑꯗꯣꯝꯗꯁꯨ ꯌꯦꯡꯂꯤ꯫ ꯉꯁꯥꯏ ꯃꯈꯩ ꯐꯪꯂꯝꯕ ꯃꯤꯉꯥꯜ ꯑꯗꯨ ꯐꯪꯂꯝꯗ꯭ꯔꯦ꯫ ꯄꯨꯡꯃꯝ ꯃꯝꯈ꯭ꯔꯦ꯫ ꯃꯌꯨꯝ ꯇꯥꯕ ꯂꯝꯕꯤ ꯑꯗꯣꯝꯗ "ꯏꯃꯥ, ꯏꯃꯥ" ꯂꯥꯎꯔꯒ ꯀꯟꯅ ꯆꯦꯜꯂꯛꯄꯅꯤ꯫ ꯂꯝꯕꯤꯁꯤꯗ ꯃꯤ ꯐꯣꯡ ꯀꯅꯥꯁꯨ ꯂꯩꯕ ꯎꯕ ꯊꯦꯡꯅꯗꯦ꯫ ꯁꯨꯝ ꯁꯨꯝ ꯀꯟꯅ ꯀꯟꯅ ꯆꯦꯜꯂꯛ ꯃꯍꯥꯛꯀꯤ ꯃꯇꯨꯡ ꯑꯗꯣꯝꯗꯗꯤ ꯀꯅꯥꯁꯨ ꯇꯥꯟꯅꯔꯛꯄꯒꯤ ꯃꯃꯤ ꯎꯗꯦ꯫ ꯇꯨꯡꯂꯣꯝꯗ ꯌꯦꯡ ꯌꯦꯡꯒ ꯆꯦꯜꯂꯛꯄꯗ ꯃꯃꯥꯡꯗ ꯍꯟꯅ ꯌꯦꯡꯉꯨꯗ꯭ꯔꯕꯅꯤ꯫ ꯃꯃꯥꯏ ꯐꯠ ꯂꯩꯊꯣꯔꯛꯄꯒ ꯌꯥ ꯍꯥꯏꯗꯨꯅ ꯃꯃꯥꯏ ꯃꯅꯥꯛ ꯑꯗꯨ ꯇꯝꯅ ꯁꯅꯥ ꯇꯝꯐꯥꯒꯤ ꯑꯀꯤꯕ ꯐꯪꯂꯕ ꯁꯑꯣꯡ ꯁꯕꯥꯜꯗꯨ ꯑꯃꯨꯛ ꯄꯥꯏꯁꯤꯜꯂꯛꯄꯅꯤ꯫ ꯂꯣꯡꯈ꯭ꯔꯥꯛ ꯂꯣꯡꯅ ꯇꯥꯏ꯫ ꯆꯩꯅꯥꯈꯨꯜ ꯈꯪꯗꯦ, ꯃꯍꯥꯛ ꯈꯨꯔꯨ ꯑꯃꯗꯤ ꯈꯨꯅꯤꯡ ꯏ ꯂꯣꯏꯅꯃꯛ ꯊꯣꯛꯂꯦ꯫ ꯐꯨꯛ ꯍꯧꯒꯠꯂꯤ꯫ ꯃꯃꯥꯡꯗꯨꯗ ꯑꯃꯨꯛ ꯌꯦꯡꯉꯤ, ꯀꯅꯥꯁꯨ ꯂꯩꯔꯝꯗꯦ꯫ ꯃꯌꯨꯝꯇꯕꯨ ꯌꯧꯔꯕꯗꯤ ꯈꯟꯗꯅ ꯑꯀꯤꯕ ꯄꯨꯝꯅꯃꯛ ꯊꯥꯗꯣꯛꯂꯝꯂꯒ ꯑꯃꯨꯛ ꯁꯦꯠꯂꯤ ꯀꯦꯊꯕꯤ꯫ ꯁꯨꯠ ꯁꯨꯠꯅꯁꯨ ꯀꯞꯄꯤ꯫ ꯃꯇꯝ ꯑꯁꯤꯗ ꯈꯨꯜꯒꯤ ꯈꯨꯟꯖꯤꯟꯗꯨ ꯌꯧꯁꯤꯜꯂꯛꯂꯤ꯫ ꯀꯅꯥꯒꯨꯝꯕ ꯑꯃꯅ ꯃꯨꯔꯨꯝ ꯃꯨꯔꯨꯝ ꯁꯣꯟ ꯂꯝꯕꯤ ꯃꯄꯥꯜ ꯑꯗꯣꯝꯗ ꯎꯃꯪꯗꯨꯒꯤ ꯑꯀꯣꯏꯕꯗ ꯆꯠꯂꯤꯕꯗꯨ ꯃꯍꯥꯛ ꯍꯥꯏꯔꯞꯇꯤ ꯇꯥꯏ, ꯑꯗꯨꯕꯨ ꯊꯣꯏꯅ ꯃꯗꯨꯗ ꯄꯨꯛꯅꯤꯡ ꯆꯪꯂꯨꯗ꯭ꯔꯦ꯫ ꯌꯨꯝꯇꯕꯨꯗꯨ ꯌꯧꯔꯕꯗꯤ ꯍꯥꯏꯗꯅ ꯍꯧ ꯊꯥꯉꯩ ꯁꯦꯠꯂꯤꯕ ꯐꯅꯦꯛ ꯑꯗꯨ ꯃꯦꯟ ꯃꯥꯟ ꯇꯥꯗꯉꯩ ꯆꯦꯟꯈ꯭ꯔꯦ, ꯃꯁꯝ ꯏꯐꯥ ꯐꯥꯔꯒ ꯍꯤꯛꯅ ꯍꯤꯛꯅ ꯀꯞꯅ꯫ "ꯌꯨꯝꯁꯤꯗꯕ, ꯌꯨꯝꯁꯤꯗꯕ!" ꯁꯥꯎꯝ ꯐꯪꯉꯤ ꯀꯅꯥꯒꯨꯝꯕ ꯑꯃꯅ ꯆꯦꯟꯈꯤꯕꯒꯤ꯫ ꯍꯩꯁ ꯍꯥꯏꯗꯨꯅ ꯃꯃꯥꯏ ꯂꯩꯊꯣꯔꯛꯄꯗꯨ ꯎꯔꯤ꯫ ꯊꯥꯕꯜꯒꯤ ꯃꯉꯥꯜ ꯃꯔꯛ ꯑꯗꯨꯗ ꯅꯨꯄꯤꯆꯥ ꯑꯃ ꯈꯨꯜ ꯑꯁꯣꯝꯗ ꯆꯦꯟꯁꯤꯟꯈ꯭ꯔꯤꯕꯗꯨ꯫ ꯑꯣ, ꯀꯅꯥꯅꯤꯅ ꯑꯁꯤꯗꯤ? ꯃꯃꯥꯏꯗꯣ ꯐꯠ ꯂꯥꯎꯅ ꯑꯃꯨꯛ ꯆꯦꯜꯂꯛꯈꯤꯕ ꯑꯗꯣꯝꯗ ꯂꯩꯊꯣꯛꯂꯒ ꯌꯦꯡꯕꯗ ꯂꯥꯞꯅ ꯌꯦꯡꯍꯩꯗ꯭ꯔꯕ ꯐꯤꯕꯝ ꯑꯗꯨ ꯎꯔꯤ꯫ ꯌꯨꯝꯁꯤꯗꯕ, ꯌꯨꯝꯁꯤꯗꯕ ꯁꯣꯟꯅ ꯃꯉꯛ ꯍꯥꯏꯔꯛꯏ ꯂꯥꯏꯅꯤꯡ ꯃꯍꯥꯛ ꯑꯗꯣ꯫ ꯃꯥꯅꯤꯗꯅ, ꯃꯥꯅꯤ, ꯁꯣꯏꯗ꯭ꯔꯦꯗꯅ ꯁꯤꯗꯤ꯫ ꯃꯍꯥꯛꯀꯤ ꯊꯋꯥꯏꯕꯨ ꯀꯟꯕ ꯉꯝꯒꯗꯧꯔꯤꯕ꯭ꯔꯥ? ꯍꯦ, ꯑꯃꯝ ꯃꯉꯥꯜ ꯈꯥꯏꯔꯤꯕ ꯇꯥꯏꯕꯪ ꯁꯦꯝꯕꯤꯕ ꯃꯄꯨ, ꯀꯔꯤꯅꯣ ꯅꯆꯥ ꯅꯅꯥꯏ ꯑꯣꯏꯕ ꯑꯩꯈꯣꯏꯗ ꯊꯣꯛꯍꯩꯗꯕ ꯊꯧꯗꯣꯛ ꯀꯌꯥ ꯊꯣꯛꯍꯟꯕꯤꯔꯤꯕꯁꯤꯕꯨ? ꯌꯨꯝꯁꯤꯗꯕ, ꯌꯨꯝꯁꯤꯗꯕ, ꯌꯨꯝꯁꯤꯗꯕ꯫ ꯁꯣꯟ ꯑꯍꯜ ꯑꯗꯨ ꯃꯐꯝ ꯑꯗꯨꯗ ꯈꯣꯡꯒ꯭ꯔꯥꯏ ꯆꯟꯅ ꯐꯝꯂꯤ ꯍꯥꯏꯔꯒ ꯃꯈꯨꯠ ꯑꯅꯤꯃꯛ ꯑꯗꯨ ꯅꯥꯝꯃꯅ ꯈꯨꯖꯥꯏ ꯄꯥꯏꯔꯤꯕꯗꯨꯗꯒꯤ ꯅꯥꯝꯃꯅ ꯏꯁꯤꯡ ꯑꯗꯨ ꯀꯟꯊꯣꯛꯂꯤ ꯍꯥꯏꯔꯒ ꯃꯍꯥꯛꯀꯤ ꯑꯀꯣꯏꯕꯗ ꯈ꯭ꯔꯤꯛ ꯈ꯭ꯔꯤꯛ ꯈꯤꯛꯂꯤ꯫ ꯑꯗꯨꯒ ꯃꯆꯤꯜ ꯑꯗꯨꯗ ꯂꯥꯏꯁꯣꯟ ꯀꯌꯥ ꯁꯣꯟꯅ ꯃꯆꯤ ꯂꯦꯡꯗꯨꯅ ꯐꯝꯂꯤ꯫ ꯍꯦꯛꯇ ꯑꯀꯟꯕ ꯑꯀꯤꯕꯒꯤ ꯁꯥꯎꯝꯅꯤ꯫ ꯃꯍꯥꯛꯀꯤ ꯃꯁꯥ ꯑꯁꯤꯗ ꯌꯥꯏꯁꯤꯜꯂꯛꯈꯤꯕ, ꯐꯨꯖꯤꯜꯂꯛꯈꯤꯕ ꯃꯃꯤꯁꯦꯟ ꯎꯏꯁꯟ ꯂꯥꯏꯁꯣꯟ ꯀꯟꯅ ꯁꯣꯟꯈꯤ꯫ ꯃꯇꯝ ꯑꯁꯤꯗ ꯁꯅꯥ ꯇꯝꯐꯥꯒꯤ ꯌꯦꯡꯍꯩꯗ꯭ꯔꯕ ꯁꯑꯣꯡ ꯁꯕꯥꯜ ꯑꯗꯨ ꯂꯥꯏꯅꯤꯡꯕꯁꯤꯒꯤ ꯃꯃꯥꯡ ꯃꯄꯥ ꯇꯝꯅ ꯄꯥꯏꯁꯤꯜꯂꯛꯂꯒ ꯃꯌꯥ ꯍꯤꯒꯠꯉꯩ ꯃꯌꯥ ꯂꯥꯎꯅ ꯀꯥꯊꯣꯛꯂꯒ ꯆꯥꯒꯗꯕꯒꯤ ꯃꯑꯣꯡꯗ ꯎꯔꯨ ꯎꯔꯨ ꯂꯩꯅ ꯄꯥꯏꯔꯝꯃꯤ꯫ ꯐꯅ ꯀꯨꯏꯅ ꯄꯥꯏꯔꯝꯂꯦ ꯍꯥꯏꯔꯒ ꯃꯍꯥꯛꯅ ꯂꯥꯏꯅꯤꯡꯕꯗꯨꯒꯤ ꯂꯥꯏꯁꯣꯟꯗꯨ ꯊꯨꯒꯥꯏꯕ ꯉꯝꯈꯤꯗꯕꯗꯒꯤ ꯀꯟꯅ ꯑꯃꯨꯛ ꯅꯤꯡꯉꯝꯗꯅ ꯂꯥꯎꯔꯒ ꯎꯃꯪ ꯃꯅꯨꯡ ꯑꯗꯣꯝꯗ ꯄꯥꯏꯁꯤꯟꯈ꯭ꯔꯦ꯫ ꯌꯨꯝꯁꯤꯗꯕ, ꯀꯔꯤ ꯃꯇꯧꯅꯣ ꯉꯁꯤ ꯑꯩꯅ ꯇꯧꯔꯤꯕꯁꯤꯕꯨ? ꯃꯄꯨꯛꯅꯤꯡꯗ ꯈꯟꯕꯅꯤ, ꯃꯃꯤꯠꯇꯤ ꯄꯥꯡꯊꯣꯔꯛꯇꯦ꯫ ꯁꯥꯁꯨꯔ ꯃꯄꯤ ꯍꯣꯅ ꯑꯁꯨꯝ ꯑꯁꯨꯝ ꯀꯦꯊꯕꯤ ꯆꯦꯟꯁꯤꯜꯂꯛꯄꯅ ꯈꯪꯍꯧꯗꯅ ꯃꯌꯨꯝ ꯌꯧꯈꯤ꯫ ꯃꯃꯥꯡ ꯊꯣꯡ ꯑꯗꯨꯗ ꯑꯗꯨꯃꯛ ꯍꯥꯡꯂꯒ ꯂꯩꯔꯝꯂꯤ꯫ ꯍꯥꯏꯔꯞ ꯉꯥꯁꯤꯜꯂꯒ ꯐꯠ ꯂꯥꯎꯅ ꯆꯪꯂꯒ ꯊꯣꯡꯒꯤ ꯄꯣꯔꯣꯜ ꯂꯣꯟꯁꯤꯜꯂꯒ ꯊꯣꯡ ꯑꯗꯨꯗ ꯉꯥꯊ ꯅꯤꯡꯁꯥ ꯁꯣꯔ ꯁꯥꯡꯅ ꯍꯣꯟꯕꯒ ꯃꯍꯥꯛꯅ ꯍꯧꯖꯤꯛ ꯀꯔꯤ ꯅꯤꯡꯁꯤꯡꯉꯛꯏ? "ꯏꯃꯥ ꯕꯕꯥ, ꯏꯃꯥ ꯕꯕꯥ!" ꯁꯥꯗꯣ ꯑꯐꯤꯡ ꯑꯐꯥꯏ ꯑꯣꯏꯅ ꯐꯠ ꯂꯥꯎꯅ ꯃꯃꯥ ꯃꯄꯥꯒꯤ ꯀꯥ ꯑꯗꯣꯝꯗꯤ ꯌꯦꯡꯕꯅꯤ꯫ ꯎꯔꯦ, ꯃꯃꯥ ꯃꯄꯥ ꯑꯅꯤꯃꯛꯇꯤ ꯅꯨꯡꯉꯥꯏꯅ ꯊꯧꯃꯩꯒꯤ ꯃꯉꯥꯜ ꯑꯗꯨꯅ ꯇꯨꯝꯃꯒ ꯂꯩꯔꯝꯂꯤꯕ꯫ "ꯏꯁꯥꯁꯦ ꯈꯔ ꯅꯦꯇꯥꯏꯗ, ꯏꯁꯥꯁꯦ ꯈꯔ ꯅꯦꯇꯥꯏ꯫ ꯑꯩ ꯆꯪꯉꯒꯦ꯫" ꯃꯥꯒꯤ ꯀꯥꯗꯨꯗ ꯆꯪꯉꯛꯏ꯫ ꯑꯗꯨꯕꯨ ꯈꯣꯡ ꯅꯥꯝꯃ ꯊꯥꯡꯖꯤꯟꯕꯒ ꯃꯍꯥꯛ ꯇꯨ ꯆꯨꯡꯉꯤ ꯀꯤ꯫ ꯃꯗꯨꯗꯒꯤ ꯃꯍꯥꯛꯀꯤ ꯀꯥꯗꯨꯗꯒꯤ ꯊꯣꯔꯛꯑꯦ ꯍꯥꯏꯔꯒ ꯃꯌꯥꯏ ꯀꯥꯗꯨꯗ ꯉꯥꯔꯒ ꯂꯩꯔꯤꯕ ꯐꯛꯇꯨ ꯄꯨꯁꯤꯜꯂꯒ ꯇꯨꯝꯂꯤꯕ ꯃꯃꯥ ꯃꯄꯥ ꯑꯅꯤꯃꯛꯀꯤ ꯐꯃꯥꯡꯗꯨꯗ ꯐꯛꯇꯨ ꯊꯥꯔꯒ ꯃꯁꯥꯗꯨ ꯊꯛ ꯊꯛ ꯅꯤꯛꯀꯤꯅ ꯀꯣꯟꯁꯤꯜꯂꯒ ꯃꯗꯨꯗ ꯑꯣꯏꯅ ꯑꯗꯨꯃꯛ ꯇꯨꯝꯊꯈ꯭ꯔꯦ꯫ ꯃꯊꯪꯒꯤ ꯑꯌꯨꯛ ꯅꯣꯡꯉꯥꯜꯂꯝꯗꯥꯏꯒꯤ ꯃꯇꯝꯅꯤ꯫ ꯀꯦꯊꯕꯤꯒꯤ ꯃꯃꯥ ꯏꯕꯦꯝ ꯁꯅꯥꯗꯨ ꯉꯟꯅ ꯍꯧꯒꯠꯂꯦ ꯍꯥꯏꯔꯒ ꯐꯃꯥꯡꯗꯨꯗ ꯈꯣꯡ ꯇꯥꯒꯦ ꯇꯧꯕꯒ ꯈꯪꯄ꯭ꯔꯦꯛ ꯈꯪꯕꯅꯤ꯫ ꯀꯔꯝꯅꯗꯤ ꯈꯪꯂꯣꯏ, ꯊꯥꯖꯔꯤꯕ꯭ꯔꯥ ꯁꯤꯕꯨ ꯃꯆꯥꯅꯨꯄꯤꯅ ꯇꯧꯔꯝꯂꯤꯕꯗꯣ? ꯀꯨꯝꯊꯔꯛꯂꯒ, "ꯏꯕꯦꯝꯃ, ꯏꯕꯦꯝꯃ!" ꯄꯥꯈꯠꯅ ꯍꯧꯗꯣꯛꯏ꯫ ꯃꯄꯥꯗꯨ ꯇꯥꯈꯤꯒꯗ꯭ꯔꯥ ꯄꯥꯈꯠꯅ꯫ ꯅꯣꯡꯉꯥꯜꯂꯝꯗꯥꯏ ꯃꯇꯝꯅꯤ ꯃꯍꯥꯛꯅ ꯍꯧꯒꯠꯂꯤꯕꯁꯤ, ꯄꯨꯡꯉꯥꯟ ꯉꯥꯜꯂꯒ ꯍꯧꯒꯠꯄꯗꯤ ꯅꯠꯇꯦ꯫ ꯅꯣꯡꯉꯥꯜꯂꯝꯗꯥꯏꯒꯤ ꯃꯁꯥ ꯀꯥꯏꯅ ꯅꯝꯅ ꯔꯘꯨ ꯑꯗꯨꯁꯨ ꯇꯨꯝꯊꯈꯤꯕ ꯑꯣꯏꯕꯅꯤꯅ ꯇꯥꯔꯗ꯭ꯔꯦꯗꯣ꯫ ꯃꯁꯥ ꯅꯣꯝꯂꯒ ꯍꯧꯗꯣꯛꯂꯨꯕ ꯃꯇꯝꯗ ꯐꯛ ꯂꯥꯎꯅ ꯑꯐꯤꯡ ꯑꯐꯥꯏ ꯑꯣꯏꯅ ꯍꯧꯒꯠꯂꯛꯏ꯫ ꯍꯧꯒꯠꯂꯛꯄꯒ ꯃꯃꯥꯗꯨ ꯁꯦꯠꯅ ꯀꯣꯜꯂꯒ ꯀꯞꯄꯤ꯫ ꯃꯄꯥ ꯇꯥꯈꯤꯕ ꯇꯥꯔꯦ ꯈꯟꯗꯅ ꯃꯆꯤꯜꯗꯣ ꯋꯥ ꯉꯥꯡꯒꯅꯨ ꯍꯥꯏꯗꯨꯅ ꯏꯪꯒꯤꯠ ꯇꯧꯔꯒ ꯐꯛꯇꯨ ꯍꯨꯒꯠꯂꯒ ꯃꯌꯥꯏ ꯀꯥꯗꯨꯗ ꯉꯥꯁꯤꯜꯂ ꯊꯝꯂꯦ ꯍꯥꯏꯔꯒ ꯃꯆꯥꯅꯨꯄꯤ ꯀꯥ ꯇꯝꯅ ꯆꯪꯉꯛꯏ꯫ ꯑꯗꯨꯒ ꯃꯆꯥꯅꯨꯄꯤꯗ ꯃꯤꯍꯨꯜꯒ ꯗꯪ ꯗꯪ ꯆꯣꯡꯉꯩ ꯍꯥꯏꯔꯤ, "ꯕꯦꯝꯃ, ꯀꯔꯤꯅꯣ ꯅꯪꯅ ꯇꯧꯔꯤꯕꯁꯤꯕꯣ? ꯅꯁꯥꯒꯗꯨꯕꯨ ꯀꯔꯤꯅꯣ? ꯅꯃꯥꯏ ꯅꯃꯤꯠꯀꯗꯨꯕꯨ ꯏꯐꯨꯜ ꯏꯅꯥꯏ ꯉꯥꯛꯇ꯫ ꯅꯈꯨꯠ ꯅꯁꯥꯒꯗꯨꯕꯨ ꯏꯃꯣꯠ ꯃꯣꯠ꯫ ꯑꯦ, ꯈꯨꯅꯤꯡꯁꯤꯅ ꯀꯩꯗꯧꯔꯨꯔꯤꯕ? ꯅꯪꯕꯨ ꯀꯩꯗꯧꯔꯨꯔꯒꯦ ꯍꯥꯏꯕꯅꯤꯅꯦ ꯅꯪꯕꯣ? ꯑꯩꯗꯤ ꯂꯣꯏꯔꯦꯗꯅ, ꯑꯩꯗꯤ ꯃꯥꯡꯂꯦꯗꯅ ꯇꯧꯔꯤꯁꯤꯗꯤ꯫" "ꯏꯃꯥ, ꯑꯃꯨꯛꯇ ꯉꯥꯏꯈꯣ ꯏꯃꯥ꯫ ꯑꯩꯁꯨ ꯀꯔꯤꯅꯣ ꯈꯪꯗꯦ ꯑꯩꯉꯣꯟꯗ ꯉꯔꯥꯡ ꯊꯣꯛꯈꯤꯕꯁꯤꯡꯗꯣ꯫" ꯁꯤ ꯍꯥꯏꯔꯒ ꯃꯉꯣꯟꯗ ꯉꯔꯥꯡ ꯍꯦꯛ ꯍꯧꯕꯗꯒꯤꯅ ꯂꯣꯏꯕ ꯐꯥꯎꯕ ꯊꯣꯛꯈꯤꯕ ꯄꯨꯝꯅꯃꯛ ꯃꯃꯥꯒꯤ ꯃꯐꯝꯗ ꯂꯤꯔꯤ꯫ ꯋꯥꯔꯤꯁꯤꯡꯗꯨ ꯇꯥꯔꯨꯕꯗ ꯃꯊꯕꯥꯛ ꯌꯩꯔꯦ, ꯀꯤꯕꯅ ꯃꯁꯥ ꯅꯤꯛꯂꯦꯗꯣ ꯏꯕꯦꯝ ꯁꯅꯥꯗꯤ꯫ ꯊꯥꯖꯁꯤ ꯀꯗꯥꯏ, ꯊꯥꯖꯔꯣꯏꯁꯤ ꯀꯗꯥꯏ? ꯍꯥꯏꯔꯤꯕꯁꯤꯕꯨ ꯑꯁꯦꯡꯅꯃꯛꯀꯤ ꯊꯣꯛꯄ ꯌꯥꯕ ꯋꯥꯔꯅꯤ꯫ ꯑꯗꯨꯒ ꯀꯔꯤꯒꯨꯝꯕ ꯊꯥꯖꯗ꯭ꯔꯒꯅ ꯃꯆꯥꯅꯨꯄꯤꯁꯤꯗ ꯊꯣꯛꯂꯝꯂꯤꯕꯁꯤ ꯀꯔꯤꯒꯨꯝꯕꯅ ꯃꯆꯥꯅꯨꯄꯤꯅ ꯃꯆꯤꯟ ꯊꯤꯕ ꯉꯥꯡꯒꯗꯕ ꯅꯠꯇꯦ꯫ ꯏꯕꯦꯝ ꯁꯅꯥ ꯉꯥꯏꯍꯥꯛ ꯅꯤꯡꯁꯥ ꯁꯣꯔ ꯁꯥꯡꯅ ꯍꯣꯟꯊꯩ꯫ ꯃꯇꯝ ꯑꯁꯤꯗ ꯏꯁꯤꯡ ꯑꯏꯪꯕꯗꯨ ꯈꯔ ꯀꯜꯂꯦ ꯍꯥꯏꯔꯒ ꯀꯦꯊꯕꯤꯅ ꯃꯃꯥꯗ ꯄꯤ꯫ ꯃꯃꯥꯁꯤ ꯍꯦꯟꯅ ꯊꯛꯀꯠꯈ꯭ꯔꯕꯗꯤ ꯐꯤꯕꯝ ꯁꯣꯏꯈꯤꯕ ꯇꯥꯔꯦ ꯈꯜꯂꯗꯨꯅ꯫ ꯏꯁꯤꯡꯗꯣ ꯊꯛꯂꯒ ꯅꯤꯡꯁꯥ ꯁꯣꯔ ꯁꯥꯡꯅ ꯍꯣꯟꯊꯔꯦ ꯍꯥꯏꯔꯒ ꯍꯥꯏꯔꯤ ꯀꯦꯊꯕꯤꯅ, "ꯏꯃꯥ, ꯑꯁꯦꯡꯕꯅꯤ꯫ ꯑꯩꯁꯨ ꯀꯔꯤꯅꯣ ꯈꯪꯗꯦ, ꯏꯁꯥꯅ ꯊꯣꯛꯈ꯭ꯔꯤꯕꯁꯤꯡꯗꯣ ꯊꯥꯖꯗꯦ꯫ ꯑꯩꯒꯤ ꯃꯤꯠꯇꯁꯨ ꯏꯃꯥ ꯕꯕꯥ ꯑꯅꯤꯃꯛꯄꯨ ꯎꯔꯤꯕꯗꯣ ꯑꯩ ꯌꯥꯝꯅ ꯀꯤ, ꯑꯩ ꯌꯥꯝꯅ ꯀꯤ ꯏꯃꯥ꯫" "ꯑꯗꯨꯗꯤ ꯏꯕꯦꯝꯃ, ꯀꯔꯤꯅꯣ ꯇꯧꯒꯗꯧꯔꯤꯕꯁꯤꯕꯣ? ꯏꯃꯥꯁꯨ ꯍꯥꯏꯐꯝ ꯈꯪꯗ꯭ꯔꯦ꯫ ꯁꯨꯝ ꯇꯧꯔꯁꯤ ꯏꯕꯦꯝꯃ, ꯑꯃꯥꯏꯕ ꯑꯍꯩꯕ ꯑꯃꯗ ꯌꯦꯡꯉꯁꯤ꯫ ꯃꯁꯤ ꯑꯃꯥꯏꯕ ꯇꯥꯟꯅꯕ ꯅꯠꯇ꯭ꯔꯒꯗꯤ ꯑꯐꯕ ꯑꯣꯏꯔꯔꯣꯏ꯫ ꯈꯨꯜꯁꯤꯗꯗꯤ ꯑꯃꯥꯏꯕꯤ ꯑꯃꯠꯇꯁꯨ ꯂꯩꯇꯦ, ꯑꯗꯨꯅ ꯑꯃꯥꯏꯕ ꯇꯥꯟꯅꯕ ꯇꯥꯕꯅꯤ ꯏꯕꯦꯝꯃ꯫" "ꯏꯃꯥ, ꯕꯕꯥꯅ ꯈꯪꯉꯕꯗꯤ ꯀꯝꯗꯧꯗꯣꯔꯤꯕꯅꯣ? ꯑꯩ ꯇꯜꯂꯤ꯫ ꯏꯃꯥ, ꯑꯩ ꯑꯃꯥꯏꯕ ꯇꯥꯟꯅꯕ ꯉꯝꯃꯣꯏ꯫ ꯕꯕꯥꯅ ꯈꯪꯂꯕꯗꯤ ꯑꯩꯕꯨꯁꯨ ꯕꯕꯥꯅ ꯁꯣꯏꯗꯅ꯫" "ꯌꯥꯔꯦ ꯏꯕꯦꯝꯃ, ꯃꯇꯥꯡꯁꯤꯗꯅꯦ ꯑꯗꯨꯝꯅ ꯅꯥꯊꯩꯕ ꯌꯥꯕ ꯅꯠꯇꯦ꯫ ꯅꯉꯣꯟꯗ ꯊꯣꯛꯂꯤꯕ ꯇꯧꯔꯤꯕꯁꯤꯕꯨ ꯁꯤꯕ ꯌꯥꯅꯤꯡꯉꯥꯏ ꯃꯔꯝ ꯅꯠꯇ꯭ꯔꯅꯦ? ꯑꯗꯨꯗꯤ ꯀꯔꯝꯕ ꯑꯃꯥꯏꯕ ꯇꯥꯟꯅꯁꯤꯒꯦ? ꯂꯩꯔꯦ꯫ ꯈꯨꯜꯁꯤꯒꯤ ꯑꯃꯥꯏꯕ ꯍꯥꯏꯔꯒꯗꯤ ꯁꯨꯛꯂꯕ ꯎꯃꯪꯗꯨꯗ ꯂꯩꯕ ꯑꯃꯥꯏꯕ ꯑꯅꯤ ꯑꯍꯨꯝ, ꯑꯅꯤꯃꯨꯛꯇꯪ ꯂꯩ ꯍꯥꯏꯕ꯭ꯔꯥ ꯀꯩꯅꯣ? ꯂꯥꯏꯅꯤꯡꯕ ꯑꯃꯥꯏꯕ꯫ ꯃꯈꯣꯏꯅ ꯅꯠꯇ꯭ꯔꯕꯗꯤ ꯏꯕꯦꯝꯃ, ꯃꯁꯤꯕꯨ ꯂꯥꯌꯦꯡꯕ ꯉꯝꯕꯗꯤ ꯑꯩꯈꯣꯏꯒꯤ ꯈꯨꯜꯁꯤꯗ ꯑꯍꯩꯕ ꯂꯩꯔꯣꯏ꯫ ꯑꯇꯣꯞꯄ ꯂꯝꯗꯁꯨ ꯌꯧꯔꯨꯕ ꯌꯥꯔꯣꯏ꯫ ꯂꯝꯒꯤ ꯁꯟꯅ ꯃꯆꯤ ꯁꯥꯡꯉꯤ ꯍꯥꯏꯕꯗꯨ ꯊꯣꯛꯀꯅꯤ꯫ ꯑꯗꯨꯅ ꯏꯕꯦꯝꯃ, ꯁꯦ, ꯑꯌꯨꯛꯀꯤ ꯆꯥꯛꯁꯦ ꯂꯣꯏꯁꯤꯜꯂꯝꯈꯤꯁꯤ꯫ ꯅꯄꯥꯗꯅꯦ ꯏꯕꯥꯅꯤ ꯀꯔꯤꯅꯣꯝ ꯍꯥꯏꯖꯤꯜꯂꯒ ꯆꯠꯂꯁꯤ꯫ ꯏꯕꯦꯝꯃ, ꯏꯁꯥꯗꯤ ꯐꯤꯕꯝ ꯊꯤꯅ ꯁꯣꯛꯂꯝꯂꯦꯗꯅ꯫ ꯏꯃꯥꯅ ꯉꯔꯥꯡ ꯂꯪꯊꯣꯛꯂꯝꯂꯒ ꯏꯆꯥ ꯈꯛꯇꯃꯛ ꯇꯨꯝꯍꯜꯂꯝꯕꯒꯤ ꯑꯩꯒꯤꯁꯨ ꯏꯔꯥꯟꯅꯤ ꯏꯃꯥ, ꯑꯩꯒꯤꯁꯨ ꯏꯔꯥꯟꯅꯤ, ꯅꯃꯥꯒꯤ ꯏꯔꯥꯟꯅꯤ꯫ ꯏꯆꯥꯅꯨꯄꯤꯗꯨꯕꯨ ꯀꯣꯜꯂꯒ ꯀꯞꯂꯤ꯫ ꯁꯨꯝꯅ ꯇꯧꯔꯤꯉꯩ ꯔꯘꯨꯅ ꯈꯧꯗꯦꯝꯂꯒ ꯍꯧꯒꯠꯂꯛꯄꯒꯤ ꯃꯈꯣꯜ ꯇꯥꯈꯤ꯫ ꯃꯐꯤ ꯐꯠ ꯐꯠ ꯇꯩꯊꯣꯛꯅꯔꯒ ꯃꯆꯥꯅꯨꯄꯤꯗꯨꯕꯨ ꯐꯃꯨꯡꯗ ꯏꯔꯦꯟꯖꯅ ꯍꯤꯞꯍꯜꯂꯒ ꯐꯩꯖꯨꯞ ꯆꯤꯡꯈꯠꯄꯤꯔꯝꯂꯒ ꯃꯍꯥꯛ ꯄꯔꯞ ꯄꯔꯞ ꯊꯣꯛꯈ꯭ꯔꯦ꯫ ꯃꯃꯥꯡ ꯊꯣꯡꯗꯣ ꯍꯥꯡꯗꯣꯛꯂꯒ ꯁꯨꯃꯥꯡ ꯑꯗꯨꯒꯤ ꯑꯀꯣꯏꯕꯗ ꯌꯦꯡꯂꯤ꯫ ꯃꯆꯥꯅꯨꯄꯤꯅ ꯂꯤꯔꯛꯂꯤꯕ ꯇꯝꯂꯛꯂꯤꯕ ꯋꯥꯔꯤꯁꯤꯡ ꯑꯗꯨꯅ ꯃꯔꯝ ꯑꯣꯏꯔꯒ ꯃꯃꯥ ꯑꯣꯏꯕꯤ ꯏꯕꯦꯝ ꯁꯅꯥꯁꯨ ꯌꯨꯝꯗꯒꯤ ꯃꯄꯥꯜ ꯊꯣꯛꯄ ꯐꯥꯎꯕ ꯀꯤꯔꯤ꯫ ꯑꯌꯨꯛ ꯑꯗꯨꯒꯤ ꯇꯧꯒꯗꯕ ꯃꯊꯧꯁꯤꯡ ꯇꯧꯔꯤ꯫ ꯆꯥꯛꯇꯨ ꯂꯣꯏꯁꯤꯜꯂꯝꯂꯤ꯫ ꯑꯗꯨꯒ ꯃꯄꯨꯔꯣꯏꯕ ꯔꯘꯨꯗ ꯋꯥꯍꯩ ꯈꯔ ꯁꯦꯝꯖꯤꯟ ꯁꯥꯖꯤꯟꯅ ꯍꯥꯏꯔꯝꯂꯤ ꯍꯥꯏꯔꯒ ꯃꯆꯥꯅꯨꯄꯤꯒ ꯃꯈꯣꯏ ꯑꯅꯤ ꯊꯣꯔꯛꯂꯤ꯫ ꯃꯆꯥꯅꯨꯄꯤ ꯑꯁꯤꯅꯗꯤ ꯄꯨꯡꯖꯥꯎ ꯎꯃꯪꯗꯨꯗ ꯆꯪꯂꯒ ꯊꯤꯒꯗꯧꯔꯤꯕꯗꯨ ꯀꯤꯔꯤ, ꯇꯁꯦꯡꯅ ꯃꯗꯨ ꯐꯥꯎꯕ ꯄꯥꯝꯗꯕꯅꯤ꯫ ꯑꯗꯨꯕꯨ ꯃꯁꯤ ꯅꯠꯇ꯭ꯔꯕꯗꯤ ꯎꯄꯥꯏ ꯁꯨꯡꯂꯩ ꯂꯩꯔꯔꯣꯏ ꯍꯥꯏꯗꯅ ꯃꯃꯥꯅ ꯍꯥꯏꯔꯕꯗ ꯃꯍꯥꯛꯁꯨ ꯄꯥꯝꯕꯩ ꯂꯩꯔꯝꯗꯦ꯫ ꯁꯨꯝ ꯑꯁꯨꯝ ꯂꯥꯛꯄꯅ ꯈꯨꯜꯒꯤ ꯈꯣꯟꯖꯦꯜ ꯌꯧꯔꯛꯂꯤ꯫ ꯄꯨꯡꯖꯥꯎ ꯎꯃꯪꯗꯨ ꯌꯧꯁꯤꯜꯂꯛꯂꯤ꯫ ꯂꯝꯕꯤꯗ ꯂꯟꯇꯛ ꯂꯟꯇꯛ ꯃꯤ ꯈꯔ ꯈꯔꯁꯨ ꯆꯠꯅꯔꯤ꯫ ꯉꯥꯏꯍꯥꯛ ꯂꯩꯔꯕꯗꯤ ꯁ꯭ꯀꯨꯜ ꯀꯣꯂꯦꯖꯀꯤ ꯇꯥꯏꯃꯤꯡ ꯌꯧꯔꯛꯂꯕꯗꯤ ꯁꯥꯇ꯭ꯔ ꯈꯔ ꯈꯔꯗꯤ ꯆꯠꯅꯔꯒꯅꯤ꯫ ꯕꯦꯝꯃ, ꯂꯥꯎ, ꯏꯃꯥꯅ ꯃꯈꯣꯏꯅ ꯂꯩꯒꯟꯕ ꯃꯐꯝꯗꯣ ꯍꯦꯛ ꯍꯦꯛ ꯈꯪꯉꯤ꯫ ꯂꯥꯛꯑꯣ, ꯅꯪꯅ ꯍꯥꯏꯔꯤꯕ ꯃꯐꯝ ꯑꯗꯨꯋꯥꯏꯗꯗꯤ ꯑꯣꯏꯔꯣꯏꯅꯦ ꯅꯪꯕꯣ꯫ ꯂꯥꯛꯑꯣ, ꯏꯕꯦꯝꯃ, ꯂꯥꯛꯑꯣ꯫ ꯃꯃꯥꯅ ꯃꯈꯨꯠ ꯁꯝꯂꯦ ꯍꯥꯏꯔꯒ ꯄꯨꯁꯤꯜꯂꯛꯂꯤ꯫ ꯃꯃꯥꯅ ꯍꯥꯏꯔꯤꯕꯗꯨꯕꯨꯗꯤ ꯆꯥꯟꯅꯔꯦ, ꯃꯍꯥꯛꯅ ꯊꯧꯗꯣꯛ ꯊꯦꯡꯅꯈꯤꯕ ꯃꯐꯝ ꯑꯗꯨꯃꯛꯇꯗꯤ ꯑꯣꯏꯔꯗ꯭ꯔꯦ꯫ ꯁꯨꯝ ꯁꯨꯝ ꯂꯥꯛꯄꯗ ꯈꯥꯡꯄꯣꯛꯁꯪ ꯃꯆꯥ ꯃꯆꯥ ꯈꯔ ꯁꯥꯔꯒ ꯂꯩꯔꯝꯂꯤ꯫ ꯈꯥꯡꯄꯣꯛꯁꯪꯗꯨꯗ ꯀꯧꯔ ꯀꯧꯔꯒ ꯌꯦꯡꯉꯤ, ꯈꯨꯝꯍꯜꯂꯛꯇ꯭ꯔꯕꯗ ꯆꯪꯉ ꯆꯪꯉꯒ ꯐꯥꯎꯕ ꯌꯦꯡꯉꯤ꯫ ꯑꯗꯨꯕꯨ ꯀꯅꯥꯃꯠꯇ ꯂꯩꯕ ꯎꯔꯝꯗꯦ꯫ ꯎꯅꯥ ꯋꯥꯅ ꯄꯩꯉꯩ ꯈꯥꯡꯄꯣꯛꯁꯪꯗꯨꯒꯤ ꯃꯃꯥꯡꯗ ꯂꯩꯔꯤ꯫ ꯃꯃꯥꯗꯣ ꯃꯀꯣꯛ ꯄꯥꯏꯔꯤ, ꯃꯊꯥ ꯁꯥꯔꯤ꯫ ꯅꯨꯡꯁꯤꯠꯁꯨ ꯂꯤꯔꯤ ꯂꯤꯔꯤ ꯅꯥꯃꯤ ꯅꯥꯃꯤ ꯁꯤꯠꯂꯤꯕꯅꯤ꯫ ꯏꯃꯥ, ꯀꯩꯗꯧꯔꯦ? ꯃꯈꯣꯏ ꯀꯗꯥꯏ ꯀꯗꯥꯏ ꯆꯠꯈ꯭ꯔꯕꯖꯥꯠꯅꯣ? ꯏꯕꯦꯝꯃ, ꯃꯈꯣꯏ ꯀꯅꯥꯁꯨ ꯂꯩꯇ꯭ꯔꯕ ꯃꯥꯜꯂꯤ꯫ ꯀꯔꯤꯅꯣ ꯇꯧꯒꯗꯧꯔꯤꯕꯁꯤꯕꯨ, ꯏꯕꯦꯝꯃ? ꯃꯈꯣꯏ ꯑꯅꯤꯃꯨꯛꯀꯤ ꯆꯥꯡꯗꯤ ꯂꯩꯈꯤꯕꯅꯤ ꯍꯥꯏꯗꯨꯅ ꯊꯥꯖꯕꯅꯤ꯫ ꯑꯗꯨꯕꯨ ꯏꯃꯥꯁꯨ ꯑꯁꯣꯝꯂꯣꯝꯗ ꯂꯥꯛꯇꯕꯒ ꯀꯨꯏꯔꯕꯅꯤ꯫ ꯈꯪꯗ꯭ꯔꯤ꯫ ꯑꯍꯜ ꯉꯥꯛꯇꯒ ꯑꯣꯏꯕꯅꯤ꯫ ꯃꯈꯣꯏꯕꯨ ꯁꯤꯈ꯭ꯔꯕ ꯖꯥꯠꯂꯅꯤ, ꯏꯕꯦꯝꯃ? ꯏꯃꯥ, ꯑꯗꯨꯗꯤ ꯀꯝꯗꯧꯒꯗꯧꯔꯤꯕꯅꯣ? ꯐꯔꯦ, ꯏꯕꯦꯝꯃ꯫ ꯃꯈꯣꯏ ꯁꯣꯏꯗꯅ ꯁꯤꯔꯝꯂꯒꯅꯤ꯫ ꯑꯃꯠꯇ ꯂꯩꯇ꯭ꯔꯤ꯫ ꯏꯃꯥ ꯏꯆꯥꯁꯨ ꯃꯁꯤꯗ ꯀꯨꯏꯅ ꯂꯩꯊꯕ ꯆꯨꯝꯗꯦ꯫ ꯂꯥꯎ, ꯌꯨꯝꯗ ꯍꯜꯂꯁꯤ꯫ ꯑꯗꯨꯒ ꯀꯔꯤꯅ ꯐꯒꯗꯒꯦ ꯍꯥꯏꯕꯗꯣ ꯏꯃꯥ ꯏꯆꯥ ꯇꯥꯟꯅꯔꯁꯤ꯫ ꯏꯃꯥ, ꯐꯤꯕꯝꯁꯤ ꯂꯨꯁꯜꯂꯛꯂꯕꯅꯤꯅ ꯕꯕꯥꯗꯁꯨ ꯍꯥꯏꯕꯅ ꯐꯔꯣꯏꯗ꯭ꯔꯣ? ꯅꯠꯇꯦ, ꯅꯠꯇꯦ, ꯏꯕꯦꯝꯃ꯫ ꯅꯄꯥꯗ ꯍꯥꯏꯔꯨꯕ ꯌꯥꯔꯣꯏꯗꯕ ꯃꯔꯝ ꯈꯔ ꯂꯩꯔꯤ꯫ ꯍꯦꯛ ꯃꯁꯤꯒꯤ ꯃꯔꯝꯁꯤ ꯇꯥꯔꯨꯕꯗ ꯅꯪꯕꯨꯁꯨ ꯅꯅꯝ ꯇꯠꯉꯩ ꯐꯨꯒꯅꯤ꯫ ꯑꯗꯨꯒ ꯑꯩꯅꯁꯨ ꯃꯉꯣꯟꯗ ꯈꯪꯍꯜꯂꯛꯇꯦ ꯍꯥꯏꯗꯨꯅ ꯅꯃꯥ ꯑꯩꯁꯨ ꯏꯄꯥꯝ ꯌꯧꯕ ꯁꯣꯏꯔꯣꯏ꯫ ꯑꯗꯨ ꯑꯣꯏꯔꯕꯗꯤ ꯄꯨꯝꯅꯃꯛ ꯃꯥꯡꯂꯦꯗꯅ꯫ ꯑꯗꯨꯅ ꯌꯥꯔꯤꯕ ꯃꯈꯩ ꯅꯄꯥꯗ ꯍꯥꯏꯗꯣꯛꯀꯨꯝꯁꯤ꯫ ꯅꯄꯥ ꯈꯪꯍꯟꯕ ꯌꯥꯗꯦ꯫ ꯅꯄꯥꯒꯤ ꯃꯤꯍꯨꯜ ꯅꯪꯁꯨ ꯈꯪꯂꯤꯕ ꯅꯠꯇ꯭ꯔꯅꯦ, ꯏꯕꯦꯝꯃ? ꯁꯨꯝꯅ ꯋꯥꯔꯤ ꯁꯥꯔ ꯁꯥꯔꯒ ꯃꯃꯥ ꯃꯆꯥꯗꯨ ꯃꯐꯝ ꯑꯗꯨꯗꯒꯤ ꯊꯣꯔꯛꯂꯤ꯫ ꯃꯁꯥꯗꯨꯁꯨ ꯇꯨ ꯈ꯭ꯌꯥꯎ ꯈ꯭ꯌꯥꯎ ꯆꯨꯡ ꯂꯈꯛ ꯂꯈꯛ꯫ ꯑꯗꯨꯕꯨ ꯃꯈꯣꯏꯅ ꯆꯠꯈ꯭ꯔꯤꯕ ꯑꯗꯣꯝꯗ ꯇꯝꯊꯤꯔꯕꯤ ꯁꯅꯥ ꯇꯝꯐꯥꯒꯤ ꯊꯋꯥꯏ ꯃꯤꯔꯦꯜ ꯑꯗꯨꯗꯤ ꯎꯁꯥ ꯑꯃꯗ ꯇꯣꯡꯂꯤ ꯍꯥꯏꯔꯒ ꯃꯈꯣꯡ ꯐꯔꯪ ꯐꯔꯪ ꯍꯥꯏꯅ ꯌꯥꯟꯊꯔꯒ ꯃꯃꯤꯠ ꯈꯥꯅ ꯆꯥꯗꯣꯏꯈꯩ ꯌꯦꯡꯍꯧꯔꯤ, ꯃꯇꯤꯟꯒ ꯑꯣꯔꯣ ꯑꯣꯔꯣ ꯇꯥꯕ ꯃꯈꯩ꯫ ꯃꯃꯥ ꯃꯆꯥꯁꯤꯅꯗꯤ ꯎꯗ꯭ꯔꯤ, ꯈꯣꯌꯨꯝ ꯑꯣꯏꯔꯤꯕ ꯃꯍꯥꯛꯅꯗꯤ ꯎꯔꯤꯕꯅꯤ꯫ ꯀꯤꯅ ꯀꯤꯅ ꯃꯃꯥ ꯃꯆꯥꯗꯣ ꯅꯤꯡꯀꯣꯛ ꯅꯤꯡꯀꯣꯛ ꯂꯝꯕꯤꯗ ꯃꯪꯉꯒ ꯂꯥꯛꯄꯅꯔꯥ, ꯂꯝꯕꯤ ꯂꯝꯈꯥꯡꯗ ꯈꯨꯜꯒꯤ ꯊꯦꯡꯅꯕꯁꯤꯡꯅ ꯀꯧꯔꯛꯄꯗ ꯃꯁꯥꯗꯨ ꯏꯈꯪ ꯏꯈꯪ ꯈꯪꯅ ꯈꯨꯝ꯫ ꯃꯑꯣꯡ ꯑꯃ ꯏꯇꯧ ꯇꯧꯅ ꯁꯨꯃꯛ ꯍꯜꯂꯛꯄꯅ ꯃꯌꯨꯝ ꯌꯧꯈꯤꯕ ꯈꯪꯍꯧꯗꯦ꯫ ꯔꯘꯨꯁꯨ ꯍꯪꯒꯠ ꯍꯟꯗ ꯆꯠꯂꯒ ꯂꯩꯔꯝꯃꯤ꯫ ꯃꯃꯥ ꯃꯆꯥꯅ ꯂꯥꯛꯄꯗꯨꯗ, "ꯅꯈꯣꯏꯗꯤ ꯂꯥꯛꯂꯕꯣꯏꯔꯦ? ꯑꯩꯗꯤ ꯆꯥꯛꯀ ꯆꯥꯊꯣꯛꯂꯕꯅꯤꯅꯦ ꯏꯊꯟꯗ ꯊꯤꯗꯣꯛꯂꯒ꯫ ꯑꯗꯨꯝꯅ ꯀꯨꯏꯔꯛꯂꯣꯏꯗꯕ ꯑꯣꯏꯗꯤ ꯍꯥꯟꯅ ꯍꯥꯏꯔꯝꯕ ꯌꯥꯗ꯭ꯔꯣ? ꯀꯨꯏꯔꯛꯀꯅꯤ ꯍꯥꯏꯔꯦ꯫ ꯏꯅꯦ ꯑꯄꯦꯝꯆꯥꯗꯨꯕꯨ ꯂꯩꯕꯨ ꯂꯩꯔꯝꯕ꯭ꯔꯅꯤ ꯃꯃꯥ?" "ꯂꯩꯍꯧꯗꯦ ꯃꯄꯥ꯫ ꯑꯗꯨꯒꯤ ꯊꯨꯅ ꯂꯥꯛꯑꯕꯅꯤ꯫" "ꯑꯦ, ꯆꯣ, ꯆꯣ, ꯆꯣ꯫ ꯅꯃꯥ ꯅꯆꯥꯁꯨ ꯆꯥꯛ ꯆꯥꯊꯣꯛꯂꯨꯔꯣ꯫ ꯑꯗꯨꯒ ꯏꯕꯦꯝꯃ, ꯏꯄꯥ ꯉꯥꯏꯔꯝꯂꯒꯦ꯫ ꯁ꯭ꯀꯨꯜ ꯗ꯭ꯔꯦꯁ ꯂꯣꯏꯁꯤꯜꯂꯛꯂꯣꯀꯣ꯫ ꯁ꯭ꯀꯨꯜ ꯆꯠꯅꯕ ꯃꯇꯝ ꯊꯦꯡꯈ꯭ꯔꯒꯅꯤꯅꯦ ꯅꯪꯕꯣ꯫ ꯃꯍꯩ ꯃꯍꯩ ꯆꯠꯅꯈ꯭ꯔꯕꯅꯤꯅꯦ꯫" ꯋꯥ ꯃꯔꯛ ꯈꯪꯊꯠ ꯊꯠꯅ ꯏꯕꯦꯝꯁꯅꯥꯅ, "ꯃꯄꯥ, ꯏꯆꯥꯁꯦ ꯅꯨꯃꯤꯠ ꯈꯔꯅꯤꯗꯒ ꯂꯦꯞꯍꯟꯈꯤꯁꯤꯗ, ꯃꯁꯥꯁꯦ ꯏꯅꯨꯡ ꯅꯨꯡꯉꯥꯏꯇꯦꯅ ꯍꯥꯏ꯫" "ꯏꯔꯥꯟ ꯃꯃꯥ ꯅꯪꯕꯣ, ꯃꯁꯥ ꯀꯔꯤꯁꯨ ꯇꯧꯗ꯭ꯔꯕꯗ ꯉꯔꯥꯡ ꯆꯠꯂꯤꯕꯗꯨꯗꯤ?" "ꯑꯩꯅ ꯉꯔꯥꯡ ꯂꯧꯕ ꯂꯥꯛꯇꯦ ꯍꯥꯏꯗꯅꯅꯦ ꯅꯨꯡꯉꯥꯏꯇꯕ ꯇꯧꯒꯅꯨ꯫ ꯉꯁꯤꯗꯒꯤꯗꯤ ꯏꯄꯥ ꯅꯪꯕꯨ ꯊꯤꯟꯕ ꯂꯧꯕ ꯃꯇꯥꯡ ꯆꯥꯅ ꯂꯥꯛꯂꯒꯗꯕꯅꯤ꯫ ꯂꯣꯏꯁꯤꯜꯂꯛꯂꯣ, ꯂꯣꯏꯁꯤꯜꯂꯛꯂꯣ꯫ ꯂꯦꯞꯄ ꯌꯥꯗꯦꯀꯣ, ꯁ꯭ꯀꯨꯜ ꯂꯦꯞꯄ ꯌꯥꯗꯦ꯫ ꯄꯔꯥ ꯑꯃ ꯀꯥꯜꯍꯧꯕ ꯐꯥꯍꯧꯗꯕꯗ ꯃꯥꯡꯖꯒꯗꯧꯔꯤꯕꯁꯤꯅꯤ ꯅꯪꯅꯤꯅꯦ꯫" ꯍꯥꯏꯕꯗꯤ ꯉꯝꯗꯦ ꯀꯦꯊꯕꯤ, ꯃꯍꯥꯛꯁꯨ ꯆꯠꯅꯤꯡꯗꯦ꯫ ꯃꯃꯥ ꯏꯕꯦꯝꯁꯅꯥꯅ, "ꯍꯣ ꯃꯄꯥ, ꯅꯨꯄꯥ ꯅꯣꯏꯁꯦ ꯈꯖꯤꯛ ꯍꯥꯏꯕꯗ ꯈꯪꯍꯟꯗꯦꯍꯦ꯫ ꯅꯆꯥꯅꯨꯄꯤꯁꯤꯒꯤ ꯅꯨꯡꯒꯤ ꯐꯤꯅꯨꯡꯒꯤ ꯅꯨꯡꯉꯥꯏꯇꯕ ꯂꯩꯌꯦ꯫" "ꯑꯦ, ꯃꯃꯥ ꯅꯪꯁꯤꯅ ꯃꯔꯣꯜ ꯑꯃ꯫ ꯐꯔꯦ, ꯐꯔꯦ, ꯆꯪꯉꯣ꯫ ꯊꯣꯛ ꯑꯣꯟꯊꯣꯛꯄ ꯖꯥꯠ ꯖꯥꯠꯅꯤꯀꯣ ꯅꯪꯕꯨ꯫ ꯏꯔꯦꯟꯖꯅ ꯑꯗꯨ ꯑꯩꯉꯣꯟꯗ ꯉꯁꯥꯏꯅ ꯍꯥꯏꯕꯗꯤ ꯀꯩꯗꯧꯏ? ꯍꯥ? ꯅꯁꯥ ꯅꯨꯡꯉꯥꯏꯇ꯭ꯔꯤꯕ ꯅꯆꯥꯅꯨꯄꯤꯁꯤꯕꯨ ꯀꯣꯏꯄꯨ ꯄꯨꯔꯒ ꯅꯪꯅ ꯆꯠꯂꯨꯔꯤꯕꯅꯤꯅꯦ ꯑꯗꯨꯗꯤ꯫ ꯆꯪꯉꯣ, ꯆꯪꯉꯣ꯫ ꯕꯦꯝꯃ, ꯆꯥꯛꯇꯨ ꯏꯟꯊꯤꯖꯅ ꯆꯥꯔꯒꯅꯦ, ꯏꯔꯦꯟꯖꯅ ꯄꯣꯊꯥꯎ꯫ ꯑꯩ, ꯃꯃꯥ, ꯏꯆꯥꯁꯦ ꯀꯥ ꯍꯦꯟꯅ ꯅꯨꯡꯉꯥꯏꯇ꯭ꯔꯕꯗꯤ ꯗꯣꯛꯇꯔ ꯆꯠꯁꯤꯅꯦ꯫ ꯌꯨꯝꯗ ꯅꯝꯁꯤꯜꯂꯒ ꯃꯅꯥ ꯃꯁꯤꯡꯒꯤ ꯍꯤꯗꯥꯛꯇꯨꯅ ꯀꯥꯟꯅꯔꯣꯏꯅꯦ꯫ ꯍꯧꯖꯤꯛ ꯃꯍꯤꯛ ꯃꯇꯥꯡꯅꯒ ꯀꯨꯡꯂꯕꯅꯦ꯫ ꯃꯅꯥ ꯃꯁꯤꯡꯒꯤ ꯍꯤꯗꯥꯛꯇꯣ ꯌꯥꯔꯣꯏꯀꯣ꯫" ꯏꯕꯦꯝꯁꯅꯥ ꯑꯃꯗꯤ ꯃꯆꯥꯅꯨꯄꯤ ꯀꯦꯊꯕꯤ ꯃꯨꯔꯨꯝ ꯃꯨꯔꯨꯝ ꯉꯥꯡꯅꯔꯒ ꯏꯃꯨꯡ ꯆꯪꯈꯤ꯫ ꯔꯘꯨꯗꯤ ꯀꯔꯤꯁꯨ ꯈꯪꯕ ꯅꯠꯇꯕꯅꯤꯅ ꯃꯆꯥꯅꯨꯄꯤ ꯃꯁꯥ ꯅꯨꯡꯉꯥꯏꯇꯦ ꯍꯥꯏꯕꯗꯨꯒꯤ ꯈꯛ ꯅꯨꯡꯉꯥꯏꯇꯅ ꯐꯝꯃꯦꯜ ꯑꯗꯨꯗ ꯐꯝꯅ ꯃꯪꯂꯒ ꯂꯩꯍꯧꯔꯤ꯫ ꯁꯣꯝꯗꯅ ꯃꯃꯥ ꯃꯆꯥꯗꯤ ꯆꯥꯛꯈꯨꯝ ꯃꯥꯡ ꯑꯗꯨꯗ ꯆꯥꯛ ꯑꯗꯨ ꯊꯤꯗꯣꯛꯂꯒ ꯆꯥꯗꯈꯩ ꯋꯥꯈꯜ ꯃꯪꯂꯤ, ꯀꯔꯤ ꯀꯔꯝ ꯇꯧꯁꯤꯒꯦ? ꯃꯈꯣꯏꯒꯤ ꯈꯨꯜ ꯑꯁꯤꯒꯤꯗꯤ ꯇꯣꯉꯥꯟꯅ ꯒꯥꯔꯤꯁꯨ ꯆꯦꯟꯗꯦ꯫ ꯈꯖꯤꯛꯇꯪ ꯁꯍꯔꯗꯒꯤ ꯂꯩꯁꯟꯕ ꯆꯤꯡꯌꯥꯗ ꯇꯥꯕ ꯈꯨꯜꯒ ꯑꯣꯏꯕꯅꯤ꯫ ꯑꯗꯨꯃꯛꯅ ꯁꯥꯏꯀꯜ ꯑꯁꯤꯗ ꯆꯠꯄꯗꯨꯁꯨ ꯅꯨꯄꯤ ꯃꯈꯣꯏ ꯑꯅꯤꯈꯛ ꯑꯣꯏꯕꯅꯤꯅ ꯈꯧꯇꯛ ꯆꯥꯔꯤ, ꯈꯧꯒꯥꯡ ꯅꯥꯏꯔꯤ, ꯑꯇꯣꯞꯄ ꯈꯨꯜꯂꯥꯅꯅ ꯆꯠꯀꯗꯕꯗꯣ꯫ ꯑꯗꯨꯅ ꯀꯔꯤ ꯇꯧꯁꯤꯒꯦ ꯍꯥꯏꯗꯨꯅ ꯇꯥꯟꯅꯔꯤ꯫ ꯏꯕꯦꯝꯁꯅꯥꯅ, "ꯏꯕꯦꯝꯃ, ꯅꯪꯒꯤ ꯃꯥꯃ ꯏꯕꯣꯍꯜ ꯍꯣꯏꯒꯤ ꯒꯥꯔꯤꯗꯨꯕꯨ ꯋꯥꯏꯔꯒ ꯆꯠꯂꯨꯁꯤ ꯍꯥꯏꯕ꯭ꯔꯥ?" "ꯏꯃꯥ, ꯑꯁ, ꯑꯗꯨꯗꯤ ꯅꯨꯡꯉꯥꯏꯔꯣꯏꯗ꯫ ꯋꯥ ꯂꯣꯏ ꯈꯪꯅꯔꯛꯇꯅ ꯑꯩꯈꯣꯏ ꯕꯕꯥꯁꯨ ꯌꯧꯅꯤ꯫ ꯑꯗꯨꯕꯨ ꯀꯃꯥꯏꯅ ꯌꯥꯗꯣꯏꯅꯣ? ꯃꯥꯃ ꯏꯕꯣꯍꯜꯗꯤ ꯕꯕꯥꯒꯁꯨ ꯉꯥꯏꯍꯥꯛ ꯂꯩꯇ ꯄꯨꯜꯂꯤꯕ ꯃꯤ꯫ ꯑꯗꯨ ꯌꯥꯔꯣꯏꯗ, ꯏꯃꯥ꯫" "ꯑꯗꯨꯗꯤ ꯀꯝꯗꯧꯁꯤꯒꯦ ꯏꯕꯦꯝꯃ? ꯁꯟ ꯒꯥꯔꯤ ꯋꯥꯏꯔꯒ ꯆꯠꯄꯁꯨ ꯌꯥꯕ ꯅꯠꯇꯦ꯫ ꯁꯥꯏꯀꯜꯁꯤꯗꯕꯨ ꯆꯠꯄꯗ ꯊꯦꯡꯂꯦ ꯃꯝꯂꯦ ꯈꯜꯂꯨꯅꯦ, ꯏꯕꯥꯅꯤ ꯀꯔꯝꯅ ꯍꯜꯂꯛꯀꯗꯧꯔꯤꯕꯅꯣ ꯍꯥꯏꯕꯅꯤꯅꯦ꯫ ꯅꯪꯒꯤ ꯃꯥꯃ ꯏꯕꯣꯍꯜꯒꯤ ꯒꯥꯔꯤꯗꯣ, ꯁꯦ, ꯆꯥꯛꯁꯦ ꯈꯔ ꯆꯥꯁꯤꯜꯂꯒ ꯏꯃꯥ ꯍꯥꯏꯔꯨꯔꯒꯦ, ꯐꯅ ꯐꯅꯕ ꯁꯤꯜꯂꯒ ꯂꯣꯏꯔꯦ꯫ ꯃꯍꯥꯛꯇꯤ ꯃꯥꯏꯕ ꯃꯥꯏꯕꯤꯁꯨ ꯑꯇꯣꯞꯄ ꯈꯨꯜꯒꯤ ꯈꯪꯉꯝꯕ ꯂꯩꯔꯝꯒꯅꯤꯗꯅ꯫" "ꯅꯠꯇꯦ, ꯅꯠꯇꯦ, ꯏꯃꯥ꯫ ꯇꯣꯛꯑꯁꯤ꯫ ꯅꯣꯡ ꯅꯤꯅꯤꯗꯤ ꯌꯦꯡꯈꯤꯁꯤ, ꯏꯃꯥ꯫ ꯑꯩ ꯉꯁꯤꯗꯤ ꯆꯠꯅꯤꯡꯗ꯭ꯔꯦ꯫" "ꯏꯕꯦꯝꯃ, ꯅꯪꯅ ꯍꯥꯏꯔꯤꯕꯗꯨꯕꯨ ꯌꯥꯒꯗꯧꯔꯤꯕ꯭ꯔꯥꯅꯦ?" "ꯌꯥꯅꯤ, ꯏꯃꯥ꯫ ꯁꯦ, ꯆꯥꯛꯁꯦ ꯈꯔ ꯆꯥꯁꯤꯜꯂꯁꯤ꯫ ꯑꯩꯁꯨ ꯏꯁꯥꯁꯤ ꯌꯥꯝ ꯆꯣꯛꯊꯔꯦ꯫" ꯁꯤ ꯍꯥꯏꯗꯅ ꯃꯃꯥ ꯃꯆꯥ ꯑꯗꯨ ꯆꯥꯛꯇꯨ ꯆꯥꯃꯤꯟꯅꯔꯦ꯫ ꯑꯌꯨꯛ ꯅꯨꯡꯊꯤꯜꯒꯤ ꯃꯇꯝ ꯑꯗꯨꯗꯗꯤ ꯃꯃꯥ ꯃꯆꯥꯗꯨ ꯄꯨꯟꯅ ꯃꯥꯡꯒꯣꯜ ꯃꯁꯤꯗ ꯂꯩꯃꯤꯟꯅꯕꯅꯤ꯫ ꯔꯥꯘꯨꯁꯨ ꯑꯗꯨꯃꯛ ꯂꯩꯕꯅꯤ꯫ ꯊꯣꯏꯗꯣꯛꯅ ꯑꯀꯤ ꯇꯨꯖꯨꯡꯕꯗꯤ ꯄꯤꯔꯗ꯭ꯔꯦ꯫ ꯑꯗꯨꯕꯨ ꯃꯍꯥꯛꯀꯤ ꯀꯣꯛ ꯃꯆꯥ ꯑꯗꯨꯗ ꯀꯦꯊꯕꯤ ꯋꯥꯈꯜ ꯃꯑꯣꯟ ꯃꯑꯣꯟ ꯈꯜꯂꯤ꯫ ꯁꯨꯝꯅꯁꯨ ꯑꯃꯨꯛ ꯈꯜꯂꯛꯂꯤ, "ꯀꯔꯤꯒꯤꯅꯣ ꯑꯩꯒꯤ ꯏꯔꯥꯜ ꯁꯨꯡꯂꯩꯁꯨ ꯂꯩꯇꯅ ꯑꯩꯉꯣꯟꯗ ꯊꯋꯥꯏ ꯃꯤꯔꯦꯜ ꯑꯣꯏ ꯀꯔꯤ ꯑꯣꯏ ꯇꯧꯕꯗꯨꯅ ꯀꯣꯏꯏꯟ ꯏꯟꯅꯔꯤꯕ? ꯑꯩꯒꯤ ꯅꯥꯀꯣꯡꯁꯤꯗꯁꯨ ꯑꯍꯤꯡ ꯅꯨꯡꯊꯤꯜ ꯇꯠꯇꯅ ꯅꯥꯁꯣ ꯄꯤꯛꯅ ꯑꯩꯕꯨ ꯀꯟꯕꯤꯗꯕ, ꯑꯩꯕꯨ ꯅꯍꯥꯛꯅ ꯃꯔꯝ ꯑꯣꯏꯔꯒ ꯁꯤꯈꯤꯕꯅꯤ ꯍꯥꯏꯗꯨꯅ ꯇꯠꯇꯅ ꯁꯣꯜꯂꯤꯕ, ꯀꯤꯍꯟ ꯈꯪꯍꯜꯂꯤꯕꯅ ꯀꯔꯤꯒꯤ? ꯃꯥꯕꯨ ꯍꯥꯠꯂꯤꯕ ꯃꯤꯍꯥꯠꯄ ꯑꯅꯤ ꯑꯗꯨꯅ ꯂꯝꯕꯤ ꯂꯝꯖꯥꯎꯗ ꯀꯣꯏꯉꯥꯎ ꯉꯥꯎꯔꯒ ꯀꯣꯏꯆꯠ ꯆꯠꯄꯗꯅ ꯀꯔꯤꯁꯨ ꯇꯧꯗꯕ ꯖꯥꯠꯂꯥ? ꯑꯩꯒꯤ ꯀꯔꯤ ꯏꯔꯥꯜ? ꯑꯩꯒꯤ ꯀꯔꯤ ꯏꯔꯥꯜ?" ꯋꯥꯈꯜꯅ ꯃꯪꯂꯗꯨꯅ ꯃꯊꯟꯅꯇ ꯍꯤꯛꯅ ꯍꯤꯛꯅ ꯀꯞꯊꯣꯔꯛꯂꯦ꯫ ꯃꯆꯤꯜꯗꯗꯤ ꯋꯥꯍꯩ ꯑꯃꯠꯇ ꯍꯥꯏꯗꯈꯩ꯫ ꯔꯥꯘꯨꯅ, "ꯑꯁ ꯃꯃꯥ, ꯅꯆꯥꯅꯨꯄꯤꯁꯦ ꯃꯁꯥ ꯅꯨꯡꯉꯥꯏꯇ꯭ꯔꯦꯅꯦꯍꯦ꯫ ꯍꯦ ꯏꯕꯦꯝꯃ, ꯀꯞꯄꯒ ꯐꯒꯗꯕ ꯅꯠꯇꯦ꯫ ꯁꯦ, ꯏꯄꯥꯁꯨꯅꯦ, ꯀꯔꯤꯅ ꯐꯒꯗꯕꯅꯣ ꯍꯥꯏꯗꯅ ꯅꯃꯥꯒ ꯇꯥꯟꯅꯔꯤꯕꯁꯤꯅꯤ꯫ ꯅꯃꯥꯁꯤꯅ ꯗꯣꯛꯇꯔꯗ ꯌꯦꯡꯈꯤꯒꯗꯕ ꯅꯠꯇꯦ, ꯅꯨꯃꯤꯠ ꯈꯔꯅꯤ ꯂꯩꯔꯒ ꯐꯈꯤꯒꯗꯕꯅꯤꯗꯅ ꯍꯥꯏꯔꯒ ꯂꯩꯔꯤ꯫ ꯑꯩꯕꯨ ꯀꯔꯤ ꯇꯧꯒꯗꯕꯅꯣ? ꯁꯦ, ꯏꯆꯥꯅ ꯅꯨꯡꯉꯥꯏꯇ꯭ꯔꯕꯗꯤꯅꯦ, ꯅꯪ ꯃꯥꯃ ꯏꯕꯣꯍꯜꯒꯤ ꯒꯥꯔꯤꯗꯣ ꯍꯧꯖꯤꯛ ꯑꯩꯅ ꯍꯥꯏꯔꯨꯒꯦ, ꯐꯠ ꯂꯥꯛꯀꯅꯤ ꯃꯥ꯫ ꯑꯗꯨꯒ ꯈꯨꯜꯍꯣꯡꯕ ꯈꯨꯟꯒꯤ ꯃꯗꯨꯒꯤ ꯍꯣꯁꯄꯤꯇꯥꯜꯗꯨꯗ ꯆꯠꯂꯒ ꯌꯦꯡꯁꯤ꯫ ꯏꯆꯥ ꯅꯥꯕ ꯌꯥꯕ ꯅꯠꯇꯦꯅꯦ, ꯏꯄꯥ ꯆꯠꯂꯨꯒꯦꯀꯣ꯫" ꯐꯨꯛ ꯍꯧꯒꯠꯂꯒ ꯈꯣꯡꯁꯦ ꯐꯠ ꯁꯦꯠꯆꯜꯂꯤ꯫ "ꯕꯥꯕꯥ, ꯑꯩ ꯍꯣꯁꯄꯤꯇꯥꯜ ꯆꯠꯂꯒ ꯐꯒꯗꯕ ꯅꯠꯇꯦ꯫ ꯌꯨꯝꯗ ꯃꯇꯝ ꯈꯔ ꯄꯣꯊꯥꯔꯒ ꯐꯒꯗꯕꯅꯤ꯫" "ꯏꯆꯥ ꯏꯕꯦꯝꯃ, ꯑꯩꯗꯤ ꯋꯥꯈꯜꯁꯦ ꯅꯨꯡꯉꯥꯏꯇꯦꯗꯀꯣ꯫ ꯐꯔꯦ, ꯃꯃꯥ, ꯆꯠꯂꯨ꯫ ꯅꯆꯥꯅꯨꯄꯤꯁꯦ ꯐꯃꯨꯡꯗ ꯉꯥꯡ ꯍꯤꯞꯍꯜꯂꯨꯆꯣ, ꯆꯠꯂꯨ꯫ ꯃꯁꯥꯁꯦ ꯅꯨꯡꯉꯥꯏꯇ꯭ꯔꯦ꯫ ꯆꯠꯂꯨꯅꯦ ꯅꯪꯕꯣ, ꯃꯪꯉꯒꯗ ꯂꯩꯔꯦꯅꯦ ꯁꯤꯁꯨ꯫ ꯆꯠꯂꯨ, ꯆꯠꯂꯨ꯫" ꯔꯘꯨꯅ ꯇꯥꯟꯁꯤꯜꯂꯛꯄꯗꯒꯤ ꯏꯕꯦꯝꯁꯅꯥ ꯑꯃꯗꯤ ꯀꯦꯊꯕꯤ ꯆꯪꯈ꯭ꯔꯦ ꯃꯈꯣꯏꯒꯤ ꯀꯥꯗ꯫ ꯁꯨꯝꯅ ꯃꯇꯝꯗꯤ ꯍꯧꯖꯤꯟꯈꯤ꯫ ꯌꯥꯆꯪꯂꯛꯄꯒꯤ ꯃꯇꯝ ꯑꯣꯏꯔꯤ꯫ ꯉꯁꯤꯗꯤ ꯅꯣꯡꯁꯨ ꯃꯪꯂꯤ ꯃꯪꯂꯤ ꯇꯧꯔꯤ꯫ ꯈꯥ ꯃꯥꯏꯀꯩ ꯁꯣꯝꯗꯒꯤ ꯃꯪꯂꯒ ꯂꯥꯛꯄꯅꯤ ꯅꯣꯡꯗꯨ꯫ ꯅꯥꯀꯜ ꯑꯃꯔꯣꯝꯗꯅ ꯄꯨꯡꯖꯥꯎ ꯎꯃꯪ꯫ ꯂꯝꯕꯤ ꯂꯝꯖꯥꯎꯗꯨꯗ ꯃꯤ ꯀꯅꯥ ꯐꯦ ꯍꯥꯏꯅ ꯆꯠꯅꯈꯤꯗ꯭ꯔꯤ, ꯃꯝꯂꯛꯂꯔꯕꯅꯤꯅ꯫ ꯅꯨꯡꯁꯤꯠ ꯅꯥꯕꯤ ꯁꯤꯠꯂꯤ꯫ ꯎꯔꯨ ꯎꯔꯨ ꯀꯦꯟꯒꯗꯕꯒꯤ ꯊꯔꯥꯛ ꯊꯔꯥꯛ ꯌꯥꯜꯂꯒ ꯂꯩꯔꯕ ꯎꯅꯥ ꯑꯀꯪꯕ ꯀꯌꯥꯗꯤ ꯅꯨꯡꯁꯤꯠꯅ ꯁꯤꯠꯂꯛꯄꯗꯨꯅ ꯃꯇꯦꯡ ꯑꯣꯏ, ꯅꯨꯡꯁꯤꯠꯅ ꯍꯨꯝꯕ ꯃꯥꯏꯀꯩꯗ ꯄꯥꯏꯅ ꯃꯔꯥꯡ ꯀꯥꯏꯅ ꯀꯦꯜꯂꯔꯤ꯫ ꯃꯔꯛ ꯑꯁꯤꯗ ꯎꯃꯪ ꯃꯅꯨꯡ ꯑꯗꯣꯝꯗꯒꯤ ꯂꯥꯏꯅꯤꯡꯕ ꯃꯈꯣꯏ ꯑꯅꯤ ꯊꯣꯛꯂꯛꯂꯤ꯫ "ꯍꯌꯨꯝ ꯁꯤꯗꯕ, ꯍꯌꯨꯝ ꯁꯤꯗꯕ" ꯍꯥꯏꯗꯅ ꯃꯆꯤꯜꯗ ꯁꯣꯟꯅ, ꯑꯗꯨꯒ ꯃꯈꯣꯏꯒꯤ ꯈꯥꯡꯄꯣꯛ ꯑꯗꯨꯗ ꯆꯪꯂꯤ꯫ ꯂꯥꯏꯅꯤꯡꯕ ꯑꯃꯗꯤ ꯈꯔ ꯅꯍꯥ ꯑꯣꯏꯔꯤ, ꯑꯃꯅ ꯑꯍꯜ ꯑꯣꯏꯕꯅꯤ꯫ ꯑꯍꯜ ꯑꯣꯏꯕꯁꯤꯅ ꯂꯥꯏ ꯇꯤꯟꯒꯤ ꯃꯔꯝꯗꯤ ꯍꯦꯟꯅ ꯈꯪꯉꯤ, ꯍꯦꯟꯅ ꯁꯤꯡꯉꯤ꯫ ꯅꯍꯥ ꯑꯣꯏꯕꯁꯤꯗꯤ ꯆꯍꯤ 57, 8 ꯃꯨꯛꯇꯪ ꯁꯨꯔꯛꯄꯗ ꯉꯥꯏꯔꯤ, ꯑꯃꯁꯤꯅ ꯆꯍꯤ 70, 80 ꯁꯨꯔꯕ ꯑꯍꯜꯅꯤ꯫ ꯊꯦꯡꯅꯔꯤꯕꯗꯨꯁꯨ ꯑꯍꯜ ꯑꯁꯤꯅ ꯊꯦꯡꯅꯈꯤꯕꯅꯤ, ꯁꯅꯥ ꯇꯝꯐꯥꯒꯤ ꯑꯁꯤꯕ ꯍꯛꯆꯥꯡꯗꯨ꯫ ꯈꯥꯡꯄꯣꯛ ꯑꯗꯨꯗ ꯐꯝꯂꯔꯦ ꯍꯥꯏꯔꯒ ꯅꯨꯡꯁꯥ ꯁꯣꯔ ꯁꯥꯡꯅ ꯍꯣꯜꯂꯤ꯫ ꯃꯁꯥ ꯃꯁꯥꯒꯤ ꯈꯥꯡꯄꯣꯛ ꯇꯣꯉꯥꯟ ꯇꯣꯉꯥꯟ ꯂꯩꯕꯅꯤ꯫ ꯑꯇꯩ ꯂꯩꯔꯤꯕ ꯈꯥꯡꯄꯣꯛꯁꯤꯡ ꯑꯗꯨꯒꯤ ꯂꯥꯏꯅꯤꯡꯕ ꯑꯇꯩꯗꯤ ꯂꯣꯏꯅꯃꯛ ꯂꯥꯏꯔꯝꯂꯦꯟ ꯇꯥꯟꯈ꯭ꯔꯦ꯫ ꯒ꯭ꯔꯥꯏ ꯆꯟꯅ ꯐꯝꯂꯦ ꯍꯥꯏꯔꯒ ꯋꯥꯏ ꯋꯥꯏ ꯑꯐꯪꯕ ꯈꯔ ꯆꯥꯔꯛꯄꯗꯨꯅ ꯄꯦꯟꯊꯣꯛꯅ ꯅꯤꯡꯁꯥ ꯁꯣꯔ ꯁꯥꯡꯅ ꯍꯣꯟꯊꯔꯒ ꯋꯥꯈꯜ ꯑꯃ ꯈꯜꯂꯤ ꯂꯥꯏꯅꯤꯡꯕ ꯑꯍꯜ ꯑꯗꯨꯅ꯫ "ꯑꯩꯕꯨ ꯁꯨꯝꯅ ꯁꯨꯝ ꯂꯩꯕꯁꯤꯅ ꯌꯥꯒꯗꯧꯔꯤꯕ꯭ꯔꯥ? ꯑꯩꯅ ꯇꯧꯈ꯭ꯔꯤꯕꯗꯨꯒ ꯑꯣꯏꯔꯛꯀꯗꯧꯔꯤꯕꯁꯤꯒ ꯑꯏꯪ ꯅꯨꯡꯁꯣꯏ ꯈꯥꯡꯗꯅ ꯅꯨꯄꯤꯆꯥ ꯃꯍꯥꯛꯅ ꯉꯔꯥꯡ ꯇꯧꯈ꯭ꯔꯤꯕꯗꯨꯕꯨ ꯑꯩꯕꯨ ꯌꯦꯡꯂꯒ ꯁꯨꯝ ꯂꯩꯔꯒꯗ꯭ꯔꯥꯅꯦ? ꯂꯥꯜꯂꯤꯅ ꯁꯤꯗꯤ꯫ ꯆꯨꯝꯗꯦꯅ꯫ ꯑꯊꯣꯏꯕ ꯙꯔꯃꯗꯤ ꯃꯤꯑꯣꯏꯕ ꯑꯃꯒꯤ ꯃꯊ꯭ꯋꯥꯏ ꯀꯟꯕꯤꯕꯅꯤ꯫ ꯃꯔꯥꯜ ꯃꯄꯨꯡ ꯑꯣꯏꯅ ꯂꯩꯔꯝꯕ ꯌꯥꯏ, ꯃꯗꯨꯗꯤ ꯈꯣꯡꯉꯒ ꯈꯪꯒꯅꯤ꯫ ꯍꯌꯦꯡ ꯄꯨꯡꯖꯥꯁꯤ ꯉꯥꯏꯔꯒ ꯁꯣꯔꯒꯤ ꯄꯨꯡꯐꯝ ꯌꯦꯡꯅ ꯈꯣꯡ ꯊꯥꯡꯂꯒꯦ꯫ ꯂꯨꯒꯗꯧꯔꯤꯗ, ꯑꯦ, ꯇꯥꯏꯕꯪ ꯁꯦꯝꯕꯤ ꯃꯄꯨ, ꯂꯨꯒꯗꯧꯔꯤꯗ, ꯂꯨꯒꯗꯧꯔꯤꯗ꯫ ꯑꯩ ꯆꯤꯜ ꯑꯗꯨꯗ ꯁꯣꯅ ꯃꯃꯤꯠ ꯎꯏꯁꯤꯜꯂꯒ ꯃꯈꯥ ꯇꯥꯅ ꯂꯥꯏ ꯅꯤꯡꯈ꯭ꯔꯦ ꯈꯥꯡꯄꯣꯛ ꯃꯅꯨꯡ ꯑꯗꯨꯗ꯫ ꯃꯪꯈꯤꯕꯒ ꯆꯨꯕꯅ ꯍꯜꯂꯛꯂꯤ꯫ ꯅꯣꯡꯗꯣ ꯖꯣꯔꯣ ꯖꯣꯔꯣ ꯆꯨꯊꯔꯛꯂꯤ꯫ ꯌꯥꯝ ꯀꯟꯅ ꯆꯨꯕꯃꯛꯇꯤ ꯅꯠꯇꯦ꯫ ꯔꯘꯨ ꯑꯗꯨꯁꯨ ꯃꯆꯥꯅꯨꯄꯤꯒꯤ ꯀꯥꯒꯤ ꯂꯝꯌꯥꯏꯗꯨꯗ ꯐꯛ ꯊꯥꯔꯒ ꯐꯝꯂꯤ꯫ ꯃꯃꯥ ꯑꯣꯏꯕꯤ ꯏꯕꯦꯝ ꯁꯅꯥꯅ ꯃꯆꯥꯅꯨꯄꯤꯒꯤ ꯐꯃꯨꯡ ꯃꯁꯤꯗ ꯐꯝꯂꯒ ꯃꯆꯥꯅꯨꯄꯤꯗꯨ ꯆꯥ ꯈꯔ ꯄꯤꯖꯔꯒ ꯍꯤꯞꯍꯜꯂꯤ꯫ ꯉꯁꯤꯗꯤ ꯃꯆꯥꯅꯨꯄꯤꯁꯤꯡ ꯉꯔꯥꯡꯒꯤ ꯇꯧꯈ꯭ꯔꯤꯕꯗꯨꯒꯨꯝ ꯇꯧꯔꯛꯀꯅꯤ, ꯃꯊꯟꯇ ꯊꯥꯗꯣꯛꯄ ꯌꯥꯔꯣꯏꯗꯧꯔꯤ ꯈꯜꯂꯤ꯫ ꯁꯤꯗꯁꯨ ꯅꯠꯇꯅ ꯃꯍꯥꯛ ꯃꯊꯟꯇ ꯃꯆꯥꯅꯨꯄꯤ ꯑꯁꯤꯕꯨ ꯁꯪꯕꯁꯨ ꯑꯃꯨꯛ ꯀꯤꯖꯔꯤ꯫ ꯃꯄꯨꯔꯣꯏꯕꯁꯤꯕꯨ ꯀꯔꯝꯅ ꯃꯆꯥꯅꯨꯄꯤꯒꯤ ꯀꯥ ꯑꯁꯤꯗ ꯉꯁꯤ ꯄꯨꯂꯞꯅ ꯂꯩꯃꯤꯟꯅꯔꯁꯤꯒꯦ ꯍꯥꯏꯔꯁꯤꯒꯦꯗꯅ ꯋꯥꯈꯜ ꯈꯜꯂꯤ꯫ ꯇꯥꯕ꯭ꯔꯥ? ꯀꯩꯗꯧꯔꯦ? ꯇꯨꯝꯅꯤꯡꯉꯕ꯭ꯔꯣ? ꯍꯣꯏ, ꯇꯨꯝꯒꯦꯁꯨ ꯇꯨꯝꯃꯣꯅꯦ, ꯑꯩꯁꯨ ꯉꯥꯏꯍꯥꯛ ꯂꯩꯈꯤꯒꯦ꯫ ꯑꯗꯨꯒꯤ ꯅꯠꯇꯦ, ꯅꯆꯥꯅꯨꯄꯤꯒꯤ ꯃꯁꯥꯁꯦ ꯈꯖꯤꯛ ꯅꯨꯡꯉꯥꯏꯈꯤꯗꯕꯒꯨꯝ ꯇꯧꯏ꯫ ꯑꯗꯨꯅ ꯃꯄꯥ, ꯉꯁꯤꯗꯤ ꯑꯗꯨꯗ ꯑꯗꯨꯝ ꯍꯤꯞꯄꯤꯔꯣ꯫ ꯍꯦꯔꯥ ꯃꯃꯥ, ꯑꯩ ꯌꯨꯝ ꯑꯇꯣꯞꯄꯗ ꯆꯠꯈꯤꯗꯧ ꯅꯠꯇꯦ, ꯌꯨꯝ ꯃꯅꯨꯡꯁꯤꯗ ꯁꯨꯝ ꯂꯩꯒꯗꯧꯔꯤꯕꯅꯤ꯫ ꯏꯁꯥꯒꯤ ꯀꯥꯗ ꯑꯣꯏꯅ ꯍꯤꯞꯄꯨꯔꯒꯦ ꯀꯩꯅꯣ꯫ ꯃꯃꯥꯅ ꯆꯥ ꯇꯨꯝꯕꯗꯨꯕꯨ, ꯅꯪꯕꯨ ꯀꯔꯤꯅꯣꯅꯦ ꯅꯪꯅ ꯍꯥꯏꯅꯤꯡꯉꯤꯗꯨꯕꯨ? ꯏꯃꯨꯡꯗ ꯀꯤꯒꯅꯨ ꯀꯧ꯫ ꯀꯤꯅꯝ ꯅꯝꯃꯤ ꯅꯁꯥꯗꯨ ꯀꯤꯗꯅꯒꯁꯨ ꯇꯧꯔꯤ꯫ ꯍꯩ, ꯊꯥꯖꯤꯜꯂꯛꯇꯅ ꯑꯔꯦꯝꯕꯗ ꯅꯨꯄꯤ ꯑꯉꯥꯡꯅ ꯏꯃꯨꯡꯗ ꯀꯤꯕ ꯍꯧꯅꯕ꯭ꯔꯥꯅꯦ? ꯍꯥ? ꯏꯃꯣꯏꯅꯨ ꯏꯃꯥꯅ ꯁꯥꯎꯕꯅꯤꯀꯣ ꯑꯗꯣ꯫ ꯂꯥꯏꯅꯤꯡꯊꯧ ꯃꯄꯥꯜ ꯊꯣꯛꯏ ꯀꯀꯥꯏꯗꯅꯒ ꯍꯥꯏꯅꯕꯅꯤ꯫ ꯀꯤꯒꯅꯨ꯫ ꯂꯥꯏꯅꯤꯡꯊꯧ ꯃꯄꯥꯜ ꯊꯣꯛꯂꯦ ꯍꯥꯏꯕꯒꯤ ꯁꯈꯤꯅꯗꯤ ꯅꯨꯄꯤ ꯑꯉꯥꯡꯅ ꯏꯃꯨꯡꯗ ꯀꯤꯕꯁꯤꯅꯦꯅ ꯑꯍꯜ ꯂꯃꯟꯅ ꯍꯥꯏꯅꯔꯤꯕꯅꯤ꯫ ꯀꯤꯕ ꯇꯧꯒꯅꯨꯀꯣ, ꯂꯥꯏꯅꯤꯡꯊꯧ ꯃꯄꯥꯜ ꯊꯣꯛꯇ꯭ꯔꯤꯗꯅ ꯈꯟꯁꯤ꯫ ꯁꯤ ꯍꯥꯏꯔꯒ ꯐꯨꯛ ꯍꯧꯒꯠꯂꯤ꯫ ꯑꯃꯨꯛꯀꯁꯨ ꯏꯕꯦꯝ ꯁꯅꯥꯅ, "ꯃꯄꯥ, ꯅꯪꯕꯨ ꯑꯃꯨꯛꯇ ꯉꯥꯏꯈꯣ ꯍꯥꯏꯕꯅꯤ꯫ ꯑꯩꯅ ꯉꯥꯡꯉꯤꯁꯤ ꯀꯤꯕꯒꯤ ꯈꯛꯇ ꯅꯠꯇꯦ꯫ ꯅꯆꯥꯅꯨꯄꯤꯁꯤꯅ ꯍꯣꯔꯦꯟ ꯍꯣ ꯍꯥ ꯍꯥꯏꯔꯛꯂꯕꯗꯤ ꯅꯪꯕꯨ ꯗꯣꯛꯇꯔꯗꯒ ꯄꯨꯒꯅꯤ, ꯃꯥꯏꯕ ꯃꯥꯏꯕꯤꯒꯤ ꯃꯅꯥꯛꯇ ꯑꯣꯏꯔꯕꯁꯨ ꯆꯠꯀꯅꯤ ꯑꯗꯨꯅ ꯍꯥꯏꯕꯗꯥꯏꯅꯦ?" "ꯍꯣꯏꯅꯦ, ꯑꯗꯨꯕꯨꯗꯤ ꯆꯨꯝꯃꯤꯅꯦ꯫ ꯑꯗꯨ ꯑꯩꯁꯨ ꯑꯁꯣꯝꯗ ꯍꯤꯞꯄ ꯈꯛꯇꯅꯤ꯫ ꯍꯥ, ꯀꯧꯅ ꯉꯥꯡꯅꯕꯗꯤ ꯑꯗꯨꯃꯛ ꯃꯇꯥꯒꯗꯣꯔꯤ ꯍꯥꯏꯕꯅꯤꯗ꯫ ꯃꯃꯥ ꯅꯪꯁꯤꯃ꯫" "ꯉꯥꯏꯈꯣ ꯍꯥꯏꯕꯅꯤ ꯃꯄꯥ ꯅꯪꯕꯣ꯫ ꯅꯣꯡꯁꯨ ꯆꯨꯔꯤ꯫ ꯑꯗꯨꯗꯁꯨ ꯅꯠꯇꯅ ꯅꯪꯗꯤ ꯇꯨꯝꯈ꯭ꯔꯕꯗꯤ ꯑꯁꯤꯕꯒꯨꯝꯕꯅꯤ, ꯍꯧꯗꯣꯛꯄꯁꯨ ꯌꯥꯝꯅ ꯋꯥꯏ꯫ ꯅꯆꯥꯅꯨꯄꯤ ꯃꯁꯥ ꯉꯝꯗ꯭ꯔꯒ ꯑꯁꯤꯗ ꯑꯩꯅ ꯂꯪꯊꯣꯛꯂꯝꯂꯒ ꯅꯪꯒꯤ ꯀꯥꯗꯨꯗ ꯆꯪꯂꯒ ꯑꯃꯨꯛ ꯍꯧꯗꯣꯛꯀꯗꯧꯔꯤꯕ꯭ꯔꯣ ꯍꯥꯏꯕꯅꯤ ꯅꯪꯕꯣ?" "ꯑꯣ, ꯆꯨꯝꯃꯤꯅꯦ, ꯆꯨꯝꯃꯤꯅꯦ꯫ ꯑꯣ, ꯐꯔꯦ꯫ ꯑꯗꯨꯗꯤ ꯂꯥꯎ, ꯑꯩꯒꯤ ꯐꯩꯖꯨꯞ ꯃꯣꯟ ꯐꯤ ꯈꯔ ꯂꯧꯔꯨ ꯂꯥꯎ, ꯊꯥꯅꯅꯕ꯫ ꯐꯛ ꯃꯊꯛꯁꯤꯗ ꯍꯦꯛ ꯊꯥꯔꯒꯅꯦ, ꯄꯥꯡꯅ ꯄꯥꯡꯅꯕ ꯂꯩꯕ ꯍꯥꯏꯗꯨꯅꯤ꯫ ꯍꯩ, ꯑꯉꯥꯡ ꯃꯁꯥꯗꯤꯅꯦ, ꯆꯦꯛꯁꯤꯟꯅ ꯁꯦꯟꯅꯒꯗꯕꯅꯤꯀꯣ꯫ ꯍꯣ ꯍꯥ ꯍꯥꯏꯕ ꯌꯥꯗꯦ꯫ ꯑꯗꯨꯒ ꯅꯪꯒꯤ ꯀꯤꯕꯩ ꯃꯑꯣꯡꯗꯣ ꯇꯧ꯫ ꯑꯃꯨꯛ ꯂꯥꯏ ꯀꯥ ꯆꯪꯕ ꯀꯤ ꯍꯥꯏꯗꯣꯔꯤꯕ꯭ꯔꯥ ꯅꯪꯕꯣ? ꯑꯣ, ꯆꯪꯉꯒꯦ, ꯆꯪꯉꯒꯦ꯫" ꯐꯨꯛ ꯍꯧꯒꯠꯂꯒ ꯏꯕꯦꯝꯁꯅꯥ ꯃꯄꯨꯔꯣꯏꯕꯒꯤ ꯇꯨꯝꯂꯤꯕ ꯂꯥꯏ ꯀꯥꯗꯨꯗ ꯆꯪꯂꯦ ꯍꯥꯏꯔꯒ ꯐꯩꯖꯨꯞ ꯐꯤ ꯃꯣꯟꯅꯆꯤꯡꯕ ꯄꯨꯊꯣꯔꯛꯂꯦ꯫ ꯑꯗꯨꯒ ꯐꯖꯅ ꯊꯥꯕꯤꯔꯦ ꯍꯥꯏꯔꯒ ꯐꯃꯥꯡꯗꯨꯗꯒꯤ ꯈꯖꯤꯛ ꯆꯠꯊꯣꯛꯂꯒ ꯍꯤꯞꯈ꯭ꯔꯦ ꯔꯘꯨꯗꯤ꯫ ꯃꯆꯥꯅꯨꯄꯤꯗꯨꯅ ꯇꯨꯝꯍꯜꯂꯒ ꯃꯍꯥꯛꯅ ꯐꯝꯂꯤ ꯑꯗꯨꯃꯛ ꯊꯦꯡꯖꯤꯜꯂꯛꯄꯅ ꯎꯏꯔꯨꯝ ꯎꯏꯔꯨꯝꯁꯨ ꯇꯧꯔꯦ꯫ ꯃꯇꯝ ꯑꯁꯤꯗꯅꯤ ꯈꯪꯍꯧꯗꯅ ꯃꯈꯣꯏꯒꯤ ꯃꯌꯥꯏ ꯀꯥ ꯑꯁꯤꯗ ꯀ꯭ꯔꯦꯛ ꯀ꯭ꯔꯦꯛ ꯁꯨꯝꯅ ꯆꯥꯕꯒꯤ ꯃꯈꯣꯜꯃꯛꯁꯨ ꯅꯠꯇꯕ ꯀꯔꯤꯒꯨꯝꯕ ꯍꯥꯏ ꯍꯨꯝꯗꯅ ꯁꯥꯟꯅꯕꯒꯤ ꯃꯑꯣꯡꯗ ꯇꯥꯔꯛꯏ꯫ ꯇꯥꯔꯛꯂꯤꯕꯁꯦ ꯏꯕꯦꯝꯁꯅꯥꯅꯤ꯫ ꯇꯨꯝꯂꯤꯕꯤ ꯃꯆꯥꯅꯨꯄꯤꯁꯨ ꯃꯪꯂꯥꯛꯅꯕꯒꯤ ꯃꯑꯣꯡꯗ "ꯎꯝ, ꯎꯝ" ꯍꯥꯏꯗꯨꯅ ꯇꯧꯔꯛꯏ꯫ ꯃꯄꯨꯔꯣꯏꯕ ꯔꯘꯨꯗꯤ ꯇꯨꯝꯊꯈ꯭ꯔꯕꯅꯤ꯫ ꯏꯕꯦꯝꯁꯅꯥ ꯀꯤꯔꯦ ꯄꯥꯈꯠꯂꯦ꯫ ꯃꯃꯤꯠ ꯑꯗꯨ ꯁꯪꯅ ꯃꯄꯨꯔꯣꯏꯕꯒꯤ ꯃꯅꯥꯛꯇ ꯊꯥꯜꯂꯤꯕ ꯄꯨꯗꯣꯜ ꯑꯗꯨꯗ ꯑꯃꯨꯛ ꯌꯦꯡ, ꯃꯌꯥꯏ ꯀꯥꯗꯨꯗ ꯊꯥꯜꯂꯤꯕ ꯂꯥꯔꯇꯦꯟꯗꯨꯗ ꯑꯃꯨꯛ ꯌꯦꯡ, ꯃꯈꯣꯜ ꯑꯗꯨꯕꯨ ꯂꯥꯛꯁꯤꯜꯂꯒ ꯉꯔꯥꯡ ꯃꯆꯥꯅꯨꯄꯤꯗ ꯇꯧꯔꯛꯈꯤ ꯍꯥꯏꯈꯤꯕꯗꯨꯕꯨ ꯃꯍꯥꯛ ꯈꯜꯂꯒ ꯂꯩꯔꯤ, ꯃꯤꯍꯨꯜ ꯗꯪ ꯗꯪ ꯆꯣꯡꯈꯨ꯫ ꯃꯇꯝ ꯑꯁꯤꯗ ꯃꯍꯥꯛꯁꯨ ꯄꯥꯏꯔꯛꯀꯤ ꯂꯧꯁꯤꯡ ꯂꯥꯛꯄ ꯍꯥꯏꯒꯗ꯭ꯔꯥ, ꯂꯣꯛꯇꯨ ꯈꯪꯈꯨ ꯑꯧ ꯑꯧ ꯍꯥꯏꯗꯅ ꯍꯥꯔꯥ ꯊꯨꯡꯕ ꯑꯃꯒꯤ ꯃꯑꯣꯡꯗ ꯈꯨꯕꯅꯤ꯫ ꯔꯘꯨ ꯈꯪꯄ꯭ꯔꯦꯛ ꯈꯪꯅ ꯍꯧꯒꯠꯂꯛꯏ꯫ "ꯀꯔꯤꯅꯣꯅꯦ ꯃꯃꯥ ꯅꯪꯕꯣ? ꯀꯔꯤ ꯂꯣꯛꯈꯨ ꯆꯥꯈꯨꯅꯣ? ꯑꯁ, ꯃꯤꯍꯨꯜꯒ ꯆꯤꯡꯈꯠꯂꯤꯗꯅ ꯑꯩꯗꯤ꯫" "ꯃꯄꯥ, ꯂꯣꯛ ꯈꯨꯅꯤꯡꯉꯛꯇꯅ ꯈꯨꯕꯁꯤꯕꯨ ꯑꯩꯅ ꯈꯨꯒꯦꯅ ꯈꯨꯕ꯭ꯔꯥꯅꯦ?" ꯃꯆꯥꯅꯨꯄꯤ ꯑꯗꯨꯁꯨ ꯃꯤꯀꯞ ꯈꯪꯊꯣꯛ ꯊꯣꯛꯏ꯫ ꯃꯃꯪ ꯃꯍꯥꯗ ꯑꯀꯤꯕ ꯃꯪꯕ ꯍꯧꯔꯨꯔꯕꯅꯤ꯫ ꯃꯤꯀꯞ ꯈꯪꯊꯣꯛ ꯊꯣꯛꯂꯦ ꯍꯥꯏꯔꯒ, "ꯏꯃꯥ, ꯑꯁ, ꯑꯩ ꯇꯨꯝꯕꯒ ꯌꯥꯗ꯭ꯔꯦꯗ꯫" "ꯄꯣꯊꯥꯔꯣ, ꯄꯣꯊꯥꯔꯣ ꯏꯕꯦꯝꯃ, ꯏꯃꯥꯅꯦ ꯈꯅꯥꯎꯁꯤ ꯃꯔꯦꯡ ꯃꯔꯦꯡ ꯆꯠꯂꯛꯇꯅ ꯂꯣꯛ ꯈꯨꯗꯣꯛꯄꯅꯤ꯫ ꯍꯌꯦꯡꯗꯤꯅꯦ ꯅꯣꯡꯃꯪꯈꯥꯗꯣ ꯃꯅꯤꯜ ꯈꯔ ꯂꯧꯗꯕ ꯌꯥꯔꯣꯏꯗꯧꯔꯤ꯫" "ꯑꯩ ꯇꯨꯝꯗꯗꯤ ꯇꯨꯝꯖꯔꯔꯣꯏꯒꯦꯗ ꯍꯩ꯫ ꯅꯣꯡꯁꯤꯁꯨ ꯖꯝ ꯖꯝ ꯆꯨꯊꯔꯤꯅꯦ ꯇꯧꯔꯤꯁꯦ꯫ ꯅꯨꯡꯁꯤꯠꯇꯪ ꯌꯥꯎꯕꯤꯗꯕꯁꯤꯅꯤ ꯂꯥꯏ ꯈꯣꯏꯔꯝꯂꯤꯕ꯫" ꯐꯨꯛ ꯍꯧꯒꯠꯂꯒ ꯊꯣꯛꯈꯤꯒꯦ ꯇꯧꯏ꯫ "ꯀꯗꯥꯏꯗꯅꯣ ꯃꯄꯥ? ꯃꯄꯥꯜꯗꯒ ꯊꯣꯛꯄꯤꯈꯤꯅꯨ꯫" "ꯃꯄꯥꯜꯗ ꯅꯠꯇꯦꯅꯦ ꯑꯩꯕꯣ, ꯃꯌꯥꯏ ꯀꯥꯁꯤꯗꯅꯤꯅꯦ, ꯍꯥ? ꯂꯥꯔꯇꯦꯟ ꯊꯥꯎꯃꯩꯁꯦ ꯌꯦꯡꯉꯨ, ꯃꯨꯁꯤ ꯃꯨꯁꯤꯔꯤꯕꯁꯦ, ꯈꯖꯤꯛꯇꯪ ꯗꯣꯁꯤꯁꯦ ꯂꯩꯈꯠꯀꯦ ꯇꯧꯕꯅꯤꯅꯦ꯫" ꯃꯍꯥꯛꯀꯤ ꯃꯄꯨꯔꯣꯏꯕꯅ ꯊꯣꯛꯈ꯭ꯔꯤꯕꯗꯨꯕꯨ ꯌꯨꯜ ꯆꯣꯡꯅ ꯀꯤꯅ ꯌꯥꯡꯂꯦꯟꯗꯨꯗꯒꯤꯒ ꯃꯄꯨꯔꯣꯏꯕꯒꯤ ꯃꯊꯛꯇ ꯐꯜ ꯂꯥꯎꯅ ꯆꯣꯡꯊꯔꯒ ꯅꯝꯒꯗ꯭ꯔꯥ ꯍꯥꯏꯗꯅ ꯀꯤꯅ ꯌꯦꯡꯂꯒ ꯂꯩꯔꯤ꯫ ꯍꯥꯏꯐꯦꯠꯇꯪꯁꯨ ꯐꯃꯥꯡ ꯑꯗꯨꯗ ꯀꯨꯝꯊꯔꯒ ꯌꯦꯡꯂꯤ꯫ ꯃꯥꯗꯁꯨ ꯅꯠꯇꯅ ꯃꯆꯥꯅꯨꯄꯤ ꯀꯦꯊꯕꯤꯁꯨ ꯃꯁꯥꯗꯣ ꯍꯥꯏꯐꯦꯠ ꯏꯟꯈꯠꯂꯒ ꯆꯦꯞꯊꯔꯒ ꯌꯦꯡꯉꯤ꯫ ꯂꯥꯔꯇꯦꯟ ꯊꯥꯎꯃꯩꯗꯣ ꯐꯠ ꯂꯩꯈꯠꯄꯒ ꯄꯨꯡꯉꯥꯟ ꯉꯥꯜꯂꯤ ꯃꯌꯥꯏ ꯀꯥꯗ꯫ "ꯑꯝ, ꯑꯝ, ꯑꯝ!" ꯍꯥꯏꯗꯅ ꯈꯧꯇꯦꯝꯂꯤ ꯍꯥꯏꯔꯒ ꯆꯪꯉꯛꯏ꯫ "ꯑꯃꯥ, ꯁꯤ ꯃꯉꯥꯏꯗꯅ꯫ ꯀꯔꯤꯅꯣ ꯈꯪꯗꯦꯅꯦ, ꯅꯣꯡ ꯆꯨꯕꯅꯔꯥ? ꯑꯩꯈꯣꯏꯒꯤ ꯃꯌꯥꯏ ꯀꯥꯁꯤꯕꯨ ꯂꯩꯍꯤꯡ ꯃꯅꯝꯒꯨꯝ, ꯂꯩꯊꯤ ꯂꯩꯕꯥꯛ ꯑꯄꯦꯠꯄ, ꯏꯅꯤꯟ ꯀꯥꯕꯩ ꯃꯑꯣꯡ ꯃꯅꯝꯗꯨꯝ ꯅꯝꯃꯤꯅꯦ꯫ ꯃꯁꯤꯅꯗꯤ ꯂꯣꯛꯀ ꯊꯨꯅ ꯊꯨꯡꯗꯧꯔꯤ ꯃꯌꯥꯏ ꯀꯥꯁꯤ꯫ ꯍꯌꯦꯡꯗꯤꯅꯦ, ꯅꯣꯡꯒ ꯌꯨꯕ ꯂꯥꯛꯄ ꯌꯥꯎꯕ꯭ꯔꯥ? ꯏꯅꯤꯜ ꯀꯥꯔꯒꯅ ꯇꯧꯊꯣꯛꯂꯒ, ꯆꯦꯔꯪ ꯊꯥꯔꯒ ꯂꯩꯕꯥꯛ ꯊꯣꯟꯖꯟꯕ꯭ꯔꯥ ꯑꯃ ꯇꯧꯗ꯭ꯔꯕꯗꯤ ꯌꯥꯔꯣꯏꯗꯧꯔꯤ꯫ ꯏꯆꯥꯅꯒ ꯃꯁꯥ ꯅꯨꯡꯉꯥꯏꯇ꯭ꯔꯤꯕꯁꯦ ꯗꯤꯍꯦ ꯐꯠꯂꯣꯏꯗꯧꯔꯤ꯫" ꯁꯨꯝꯅ ꯍꯥꯏꯔꯒ ꯇꯨꯝꯐꯝꯗꯨꯗ ꯆꯪꯁꯤꯜꯂꯒ ꯍꯤꯞꯂꯤ ꯔꯘꯨꯗꯨ꯫ ꯁ꯭ꯋꯥꯏ ꯂꯥꯎꯈ꯭ꯔꯦ꯫ ꯁꯨꯝ ꯂꯩꯗꯅ ꯃꯈꯣꯏꯒꯤ ꯌꯨꯝꯁꯤꯗ ꯐꯠꯇꯕ ꯂꯥꯏ ꯇꯣꯡꯂꯤ ꯍꯥꯏꯗꯨꯅ ꯈꯟꯈ꯭ꯔꯦꯗꯣ꯫ ꯀꯅꯥꯕꯨ ꯏꯕꯦꯝ ꯁꯅꯥꯗꯤ ꯂꯩꯊꯤ ꯂꯩꯍꯤꯡ ꯃꯅꯝ ꯅꯝꯂꯛꯄꯗꯨꯗꯒꯤ ꯍꯦꯟꯅꯁꯨ ꯃꯍꯥꯛꯅ ꯈꯟꯈꯤꯕ꯫ ꯃꯆꯥꯅꯨꯄꯤ ꯑꯗꯨꯒ ꯃꯈꯣꯏ ꯑꯅꯤ ꯃꯃꯤꯠꯇꯨ ꯂꯪꯅ ꯀꯤꯅ ꯌꯦꯡꯅꯩ꯫ ꯃꯗꯨꯗꯒꯤ ꯑꯁꯨꯝꯅ ꯇꯧꯕꯗꯤ ꯌꯥꯔꯔꯣꯏ, ꯍꯦꯟꯅ ꯍꯦꯟꯅ ꯃꯆꯥꯁꯦ ꯄꯥꯈꯠꯈ꯭ꯔꯒꯅꯤ ꯈꯜꯂꯔꯗꯨꯅ ꯏꯕꯦꯝ ꯁꯅꯥꯅ ꯃꯆꯥꯅꯨꯄꯤꯗꯨꯕꯨ ꯐꯖꯅ ꯅꯥꯟꯊꯕꯤꯔꯒ ꯍꯤꯞꯍꯜꯂꯤ꯫ ꯑꯩ ꯉꯁꯤꯃꯗꯤ ꯀꯔꯤꯁꯨ ꯊꯣꯏꯗꯣꯛꯅ ꯑꯀꯤ ꯇꯨꯖꯨꯡꯕ ꯑꯃꯗꯤ ꯇꯧꯈꯤꯗ꯭ꯔꯤ ꯃꯈꯣꯏꯅ ꯈꯪꯕꯗ꯫ ꯑꯗꯨꯕꯨ ꯀꯦꯊꯕꯤꯒꯤ ꯅꯥꯀꯣꯡꯗꯗꯤ ꯅꯣꯡ ꯃꯔꯛ ꯑꯗꯨꯗ ꯌꯦꯅꯈꯥꯔꯣꯝꯗꯒꯤ ꯀꯟꯅ ꯀꯟꯅ ꯅꯣꯛꯈꯤꯕ, ꯃꯍꯥꯛꯄꯨ ꯇꯠꯇꯅ ꯀꯥꯏꯍꯧꯕ, ꯀꯤꯍꯟ ꯈꯪꯍꯟꯕ ꯈꯣꯟꯖꯦꯜ ꯀꯌꯥꯗꯤ ꯇꯥꯈꯤ꯫ ꯑꯗꯨꯕꯨ ꯃꯍꯥꯛ ꯈꯪꯖꯤꯜꯂꯤ, ꯃꯅꯥ ꯃꯅꯤꯜ ꯅꯥꯏꯗꯦ, ꯃꯅꯥꯀꯣꯡꯗꯨ ꯃꯦꯜꯂꯒ ꯇꯨꯝꯕ ꯑꯗꯨꯃꯛꯅꯤ ꯃꯍꯥꯛꯅ ꯉꯁꯤ ꯇꯧꯈ꯭ꯔꯦ꯫ ꯑꯌꯨꯛ ꯌꯦꯟꯗ ꯉꯟꯕꯅꯤ꯫ ꯅꯣꯡ ꯐꯖꯅ ꯑꯍꯤꯡ ꯆꯨꯈ꯭ꯔꯕꯁꯨ ꯍꯧꯖꯤꯛꯁꯨ ꯑꯗꯨꯃꯛ ꯃꯪꯂꯤ꯫ ꯔꯘꯨꯗꯣ ꯃꯥꯡꯒꯣꯜ ꯑꯗꯨꯗ ꯐꯝꯃꯒ ꯂꯩꯔꯝꯕꯗꯒꯤ, "ꯅꯨꯄꯤ, ꯉꯁꯤꯗꯤ ꯑꯩ ꯊꯕꯛ ꯑꯃ ꯆꯠꯂꯨꯗꯕ ꯌꯥꯔꯣꯏꯗꯧꯔꯤ꯫ ꯅꯣꯡꯕꯨꯗꯤ ꯆꯨꯔꯦ ꯍꯥꯏꯕꯕꯨ꯫" ꯃꯆꯥꯅꯨꯄꯤꯒ ꯃꯍꯥꯛ ꯈꯛꯇꯃꯛ ꯂꯩꯍꯧꯔꯅꯤ ꯈꯟꯅ ꯀꯤꯗꯅ, "ꯀꯗꯥꯏꯗꯅꯣ ꯃꯄꯥ, ꯀꯗꯥꯏꯗ ꯆꯠꯄꯤꯈꯤꯒꯗꯧꯔꯤꯕꯅꯣ?" "ꯁꯨꯝꯗꯧꯕꯅꯤ꯫ ꯏꯕꯣꯍꯜꯗꯣ ꯃꯥꯒꯤ ꯊꯕꯛ ꯑꯃ ꯆꯠꯁꯤ ꯍꯥꯏꯕꯅꯤ꯫ ꯍꯧꯖꯤꯛ ꯈꯛꯇꯃꯛ ꯅꯤꯡꯁꯤꯡꯉꯛꯏ꯫ ꯑꯩ ꯀꯥꯎꯔꯨꯔꯕꯅꯤꯅꯦ ꯉꯔꯥꯡꯗꯤ꯫ ꯍꯥ? ꯑꯩ ꯉꯔꯥꯡ ꯅꯤꯡꯁꯤꯡꯂꯝꯂꯕꯗꯤ ꯍꯥꯏꯔꯨꯕ ꯌꯥꯕꯅꯤ꯫ ꯀꯥꯎꯏꯅꯦ꯫ ꯀꯨꯏꯔꯣꯏ꯫ ꯐꯠ ꯆꯠꯂꯒꯅꯦ ꯊꯪꯅꯕ ꯈꯨꯜꯗ ꯃꯍꯥꯛꯀꯤ ꯒꯥꯔꯤ ꯑꯗꯨꯗ ꯍꯜꯂꯛꯀꯗꯕꯅꯤ꯫ ꯃꯍꯥꯛꯀꯤ ꯌꯨꯝ ꯁꯥꯕꯒꯤ ꯌꯨꯝꯈꯣꯡ ꯌꯨꯝꯕꯤ ꯈꯔ ꯂꯧꯔꯨꯒꯗꯕꯅꯤ꯫ ꯍꯧꯖꯤꯛ ꯍꯦꯛ ꯍꯥꯏꯗꯣꯛꯄꯗꯨꯁꯨ ꯅꯨꯡꯉꯥꯏꯔꯣꯏ꯫ ꯅꯆꯥꯅꯨꯄꯤꯁꯨ ꯃꯁꯥ ꯈꯔ ꯐꯒꯠꯂꯦ ꯍꯥꯏꯕꯗꯥꯏꯅꯦ?" "ꯐꯗꯤ ꯐꯒꯠꯂꯦ꯫" "ꯑꯗꯨꯗꯤ ꯉꯥꯏꯍꯥꯛꯇꯪ ꯌꯧꯔꯨꯈꯤꯒꯦꯀꯣ꯫ ꯀꯨꯏꯔꯣꯏ, ꯀꯨꯏꯔꯣꯏ꯫ ꯆꯥꯛ ꯑꯗꯨꯗꯤ ꯑꯩ ꯑꯥꯗ ꯆꯥꯔꯛꯂꯒꯦ꯫" "ꯍꯣꯏ ꯃꯄꯥ, ꯑꯗꯣ ꯀꯨꯏꯗꯤ ꯀꯨꯏꯊꯕꯤꯔꯛꯀꯅꯨꯀꯣ꯫" "ꯍꯣꯏꯅꯦ, ꯍꯣꯏꯅꯦ꯫ ꯏꯕꯦꯝꯃ, ꯅꯃꯥꯒ ꯆꯦꯛꯁꯤꯟꯅ ꯂꯩꯔꯝꯃꯨꯀꯣ꯫ ꯅꯣꯏꯅ ꯅꯨꯡꯉꯥꯏꯔꯣꯏꯗꯕ ꯑꯣꯏꯇꯥꯔꯒꯗꯤ ꯁꯦ, ꯑꯋꯥꯡꯒꯤ ꯏꯇꯩꯃ ꯏꯕꯦꯝꯃ ꯍꯣꯏꯗꯣ ꯑꯩ ꯍꯥꯏꯔꯁꯨ ꯍꯥꯏꯔꯝꯒꯦ꯫ ꯅꯪꯒꯁꯨ ꯌꯥꯝ ꯆꯥꯟꯅꯖꯕꯗꯥꯏꯅꯦ, ꯅꯃꯤꯡ ꯐꯪꯉꯦ ꯍꯥꯏꯐꯦꯠ ꯃꯥꯟꯅꯔꯦꯗꯣ꯫" "ꯌꯥꯔꯦ ꯃꯄꯥ, ꯃꯤꯒ ꯀꯧꯕꯤꯔꯝꯃꯅꯨ꯫" "ꯍꯦ, ꯅꯨꯡꯗꯤ ꯅꯨꯡꯉꯥꯏꯕꯅꯤꯅꯦ꯫ ꯃꯥ ꯃꯊꯟꯇ ꯌꯨꯝ ꯑꯁꯤꯗ ꯂꯩꯔꯁꯨ ꯍꯦꯛꯇ ꯃꯔꯥꯡ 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 ꯅꯣꯛꯄꯨ ꯉꯥꯡꯕꯨ ꯀꯤꯕꯨ ꯑꯀꯤꯕꯒ ꯐꯥꯎꯔꯣꯏꯗꯧꯔꯤꯕꯅꯤꯅꯦ꯫" ꯃꯍꯥꯛꯀꯤ ꯂꯣꯏꯅꯕꯤꯒꯤ ꯃꯆꯥꯒꯤ ꯃꯑꯣꯡꯁꯦ ꯈꯤꯇꯪ ꯀꯤꯔꯞ ꯇꯧꯏ ꯍꯥꯏꯕ ꯆꯤꯡꯅꯔꯗꯨꯅ ꯍꯥꯏꯕꯅꯤ꯫ "ꯍꯣ, ꯀꯔꯤꯁꯨ ꯇꯧꯔꯣꯏꯌꯦ, ꯆꯠꯀꯗꯕꯗꯣ ꯆꯠꯄꯤꯔꯨꯔꯣ꯫" ꯁꯨꯝꯅ ꯍꯥꯏꯕꯗꯒꯤ ꯔꯘꯨꯁꯨ ꯆꯠꯈ꯭ꯔꯦ꯫ ꯅꯣꯡꯁꯨ ꯈꯔ ꯈꯔ ꯑꯔꯥꯞꯄꯗ ꯈꯣꯡꯕꯒꯤ ꯃꯈꯣꯜ ꯇꯥꯔꯤ꯫ ꯔꯘꯨꯅ ꯆꯠꯈꯤꯕꯒ ꯃꯈꯣꯏꯒꯤ ꯊꯣꯡꯒꯥꯜ ꯑꯗꯣꯝꯗ ꯑꯍꯜ ꯃꯀꯣꯏ ꯃꯔꯥꯡꯒꯤ ꯏꯁꯣꯡ ꯁꯣꯡꯕ ꯂꯥꯏꯅꯤꯡꯕ ꯑꯍꯜ ꯑꯗꯨ ꯀꯥꯐꯩ ꯀꯥꯐꯩ ꯆꯪꯂꯛꯂꯤ꯫ ꯃꯃꯥ ꯃꯆꯥꯗꯤ ꯃꯪꯂꯒ ꯋꯥꯔꯤ ꯁꯥꯔꯤꯕꯅꯤꯅ ꯆꯪꯂꯛꯂꯤꯕꯗꯨ ꯎꯗꯦ꯫ ꯌꯨꯔꯤ ꯃꯈꯥꯗꯨꯗ ꯂꯦꯞꯂꯤ ꯍꯥꯏꯔꯒ ꯑꯍꯜꯗꯣ ꯉꯁꯥꯏꯗꯒꯤ ꯃꯍꯥꯛ ꯂꯥꯏꯁꯣꯜ ꯁꯣꯜꯂꯒ ꯂꯥꯛꯂꯤꯕꯗꯨ ꯆꯞ ꯂꯦꯞ ꯅꯤꯡꯁꯥ ꯁꯣꯔ ꯁꯥꯡꯅ ꯍꯣꯟꯊꯩ꯫ ꯇꯨꯡꯂꯣꯝꯗ ꯑꯃꯨꯛ ꯌꯦꯡꯉꯤ, ꯃꯥꯅꯗꯤ ꯑꯀꯤꯕ ꯁꯛꯇꯝ ꯑꯗꯨ ꯎꯔꯤꯕꯅꯤ꯫ "ꯑꯍꯝ, ꯑꯍꯝ!" ꯑꯍꯜ ꯑꯗꯨꯅ ꯈꯧꯗꯦꯡꯂꯛꯄꯗ ꯃꯃꯥ ꯃꯆꯥꯗꯨ ꯈꯪꯄ꯭ꯔꯦꯛ ꯈꯪꯉꯤ, "ꯏꯃꯥ!" ꯍꯥꯏꯗꯅ ꯂꯥꯎꯅ ꯀꯣꯟꯁꯤꯟꯅꯕꯅꯤ꯫ ꯑꯍꯜ ꯑꯗꯨꯅ, "ꯀꯤꯒꯅꯨ ꯏꯕꯦꯝꯃ꯫ ꯍꯩ, ꯅꯨꯄꯤ ꯃꯆꯥ ꯅꯪꯒꯤ ꯂꯤꯈꯨꯜ ꯂꯤꯔꯒ ꯂꯥꯛꯂꯤꯕꯅꯤ꯫ ꯉꯁꯥꯏꯗꯒꯤ ꯑꯩꯒꯤ ꯈꯪꯖ ꯍꯩꯖꯕ ꯃꯍꯩ ꯀꯥꯡꯂꯣꯟ ꯐꯥꯛꯂꯤ ꯍꯥꯏꯔꯒ ꯅꯪꯒꯤ ꯈꯣꯡꯒꯨꯜ ꯃꯅꯝ ꯂꯤꯗꯅ ꯂꯥꯛꯂꯤꯕꯅꯤ꯫" "ꯏꯃꯥ, ꯀꯅꯥꯅꯣ ꯁꯤꯕꯨ?" "ꯏꯕꯦꯝꯃ, ꯂꯥꯏꯅꯤꯡꯕ ꯑꯍꯜꯅꯤ, ꯉꯔꯥꯡ ꯂꯩꯍꯧꯗꯦ ꯍꯥꯏꯕꯗꯨꯅꯤ ꯂꯥꯛꯂꯤꯕꯁꯤ꯫ ꯑꯃꯨꯛ ꯃꯁꯤ ꯂꯥꯏ ꯐꯠꯇꯕꯅ ꯑꯣꯟꯕ ꯑꯣꯏꯔꯝꯂꯕꯗꯤ?" "ꯀꯤꯒꯅꯨꯅꯦ ꯅꯃꯥ ꯅꯆꯥꯕꯨ꯫ ꯑꯁꯦꯡꯕꯅꯤ, ꯐꯠꯇꯕ ꯇꯤꯟꯃꯨ ꯂꯥꯏꯃꯨꯅ ꯁꯨꯝꯅ ꯑꯣꯟꯅ ꯑꯩ ꯁꯥꯅ ꯂꯥꯛꯄ ꯉꯝꯒꯗꯕ ꯅꯠꯇꯦ꯫" "ꯑꯗꯨꯗꯤ ꯀꯥꯈꯠꯄꯤꯔꯛꯎ ꯏꯄꯨ, ꯀꯥꯈꯠꯄꯤꯔꯣ ꯐꯤꯗꯥ ꯁꯣꯝꯗ꯫" ꯐꯛ ꯑꯗꯣ ꯊꯥꯔꯦ ꯍꯥꯏꯔꯒ ꯑꯍꯜ ꯑꯗꯨꯕꯨ ꯐꯝꯍꯜꯂꯤ꯫ ꯃꯗꯨꯗꯒꯤ ꯑꯍꯜ ꯑꯗꯨꯅ ꯋꯥ ꯀꯌꯥ ꯑꯃ ꯇꯞꯅ ꯇꯞꯅ ꯍꯥꯏꯊꯕ ꯍꯧꯔꯛꯂꯦꯗꯣ꯫ ꯋꯥꯍꯩ ꯀꯌꯥꯗꯨ ꯇꯥꯕꯗ ꯃꯃꯥ ꯃꯆꯥꯗꯨ ꯇꯨ ꯆꯨꯡꯅ ꯀꯤꯕꯅꯤ꯫ "ꯅꯨꯄꯤ ꯃꯆꯥ, ꯁꯤꯅꯤ ꯃꯤꯅꯝꯕ ꯂꯧꯅꯝꯕꯁꯤꯡꯒꯤ ꯊꯣꯛꯍꯩꯗꯕ ꯊꯧꯗꯣꯛ, ꯀꯜꯉꯝꯂꯣꯏꯗꯕ ꯊꯧꯗꯣꯛ, ꯅꯥꯟꯊꯣꯛꯍꯩꯗꯕ ꯊꯧꯗꯣꯛ ꯀꯌꯥ ꯍꯥꯏꯕꯗꯣ꯫ ꯁꯦꯡꯅ ꯍꯥꯏꯔꯣ, ꯁꯦꯡꯅ ꯍꯥꯏꯔꯣ, ꯅꯪꯅ ꯄꯨꯛꯅꯤꯡꯗ ꯄꯨꯝꯗꯨꯅ ꯂꯩꯔꯤꯕꯗꯣ ꯑꯩ ꯇꯥꯔꯒꯦ꯫ ꯑꯩꯅ ꯅꯪꯒꯤ ꯅꯇꯦꯡ ꯄꯥꯡꯕ ꯉꯝꯕ꯭ꯔꯥꯁꯨ ꯌꯦꯡꯂꯒꯦ꯫" ꯀꯞ ꯀꯞꯇꯅ ꯀꯦꯊꯕꯤ ꯃꯍꯥꯛꯅ ꯊꯦꯡꯅꯈꯤꯕ ꯎꯈꯤꯕ ꯋꯥꯔꯤꯁꯤꯡꯕꯨ ꯄꯨꯝꯅꯃꯛ ꯂꯤꯔꯛꯂꯤ꯫ ꯑꯍꯜ ꯑꯗꯣ ꯆꯠ ꯆꯥ ꯍꯥꯏꯗꯅ ꯃꯈꯨꯠ ꯈꯨꯇꯨꯝ ꯇꯥ ꯂꯩꯃꯥꯏꯗ ꯗꯣꯡ ꯍꯥꯏꯗꯅ ꯁꯨꯕꯅꯤ꯫ "ꯏꯌꯥ, ꯀꯝꯗꯧꯅꯤ ꯁꯤꯗꯤ?" ꯅꯨꯃꯤꯠ ꯑꯗꯨꯒꯤ ꯊꯧꯗꯣꯛ ꯑꯗꯨꯅ ꯃꯔꯝ ꯑꯣꯏꯔꯒ ꯅꯔꯥ ꯂꯩꯇ꯭ꯔꯕ ꯅꯪꯕꯨꯁꯨ ꯂꯥꯏꯃꯨ ꯇꯤꯟꯃꯨ ꯆꯦꯟꯕꯒꯨꯝꯅ ꯅꯤꯡꯉꯝꯗ꯭ꯔꯕꯗꯨꯅ ꯆꯦꯜꯂꯒ ꯂꯩꯔꯤ꯫ ꯑꯗꯨꯒ ꯊꯧ ꯑꯗꯨꯃꯁꯨ ꯑꯩꯅ ꯄꯥꯡꯈꯤꯕꯅꯤ, ꯑꯩꯅ ꯄꯥꯡꯕꯗꯅ ꯅꯪꯕꯨ ꯆꯦꯟꯈꯤꯕꯅꯤ꯫ ꯀꯔꯤ ꯍꯥꯏꯕ? ꯃꯃꯥ ꯃꯆꯥꯗꯨ ꯑꯍꯜ ꯑꯗꯨꯗ ꯑꯃꯨꯛ ꯀꯤꯅ ꯌꯦꯡꯂꯒ ꯂꯩꯔꯤ꯫ ꯇꯞꯊꯈꯣ, ꯅꯃꯥ ꯅꯆꯥꯃꯛ ꯇꯞꯊꯈꯣ꯫" ꯑꯁꯤꯕꯒꯤ ꯐꯤꯕꯝꯗꯨ ꯎꯔꯕꯗ ꯈꯝꯕꯤ ꯃꯩ ꯍꯧꯅ ꯁꯥꯎꯔꯗꯅ ꯑꯩꯅ ꯑꯩꯒꯤ ꯑꯍꯩꯕ ꯑꯀꯟꯕ ꯃꯍꯩ ꯁꯤꯖꯤꯟꯅꯗꯨꯅ ꯑꯁꯤꯕ ꯍꯛꯆꯥꯡꯗꯨꯗ ꯌꯩꯒꯦ ꯇꯧꯈꯤꯕꯅꯤ꯫ ꯑꯗꯨꯒ ꯃꯍꯥꯛꯀꯤꯁꯨ ꯃꯅꯤꯡ ꯇꯝꯅꯕ ꯍꯥꯏꯗꯅ ꯑꯩꯅ ꯍꯛꯆꯥꯡ ꯑꯗꯨꯕꯨ ꯄꯨꯜꯂꯔꯤꯕ ꯎ ꯑꯗꯨꯗꯒꯤ ꯊꯥꯗꯅ ꯑꯩꯅ ꯄꯣꯂꯣꯏꯈꯤꯕꯅꯤ꯫ ꯁꯔꯨ ꯈꯛꯇꯃꯛ ꯉꯥꯏꯍꯧꯔꯕꯅꯤ꯫ ꯏꯄꯨꯅ ꯀꯔꯤ ꯂꯥꯏꯁꯣꯟ ꯁꯣꯟ, ꯀꯔꯤ ꯖꯩꯒ ꯇꯧꯕꯤꯈꯤꯕ? ꯏꯃꯥ, ꯑꯩ ꯌꯥꯝꯅ ꯀꯤꯔꯦ꯫ ꯍꯥꯏꯕꯤꯌꯨ, ꯍꯥꯏꯕꯤꯌꯨ ꯏꯄꯨ, ꯏꯄꯨꯅ ꯇꯧꯈꯤꯕꯗꯣ ꯀꯔꯤ ꯇꯧꯈꯤꯕꯅꯣ? ꯃꯃꯥ ꯃꯆꯥ ꯑꯅꯤꯃꯛꯅ ꯏꯄꯨ, ꯏꯄꯨ ꯍꯥꯏꯗꯅ ꯀꯧꯔꯤ꯫ ꯍꯥꯏꯔꯒꯦ ꯇꯥꯔꯣ꯫ ꯑꯩꯅ ꯁꯨꯝꯅ ꯍꯥꯏꯈꯤ꯫ ꯑꯦ ꯅꯤꯡꯉꯝꯗꯅ ꯁꯤꯔꯔꯕꯤ ꯅꯧꯖꯔꯤꯕꯤ ꯆꯍꯤ ꯇꯥꯡꯀꯛ ꯁꯨꯗ꯭ꯔꯤꯕꯤ ꯅꯨꯄꯤ ꯃꯆꯥ, ꯅꯪꯒꯤ ꯊꯋꯥꯏ ꯃꯤꯔꯦꯜꯃꯛꯅ ꯁꯤꯅ ꯌꯦꯡꯂꯝꯂꯤꯕ ꯃꯤꯠꯌꯦꯡ ꯑꯁꯤꯅ ꯈꯪꯂꯦ꯫ ꯅꯪꯅ ꯑꯔꯣꯏꯕ ꯑꯣꯏꯅ ꯃꯤꯠꯌꯦꯡ ꯇꯝꯈꯤꯕ ꯃꯤꯁꯛ ꯑꯗꯣ ꯑꯗꯨꯗꯕꯨ ꯅꯍꯥꯛꯅ ꯌꯦꯠꯂꯦ ꯍꯥꯏꯔꯒ ꯈꯣꯏꯔꯤ ꯅꯥꯎꯐꯝꯅ ꯃꯃꯥꯒꯤ ꯄꯨꯛꯅꯨꯡꯗ ꯂꯩꯔꯤꯕ ꯑꯉꯥꯡꯗ ꯌꯦꯠꯄꯒꯨꯝꯅ ꯌꯦꯠꯅ ꯃꯍꯥꯛꯄꯨꯁꯨ ꯅꯪꯒꯨꯝꯅ ꯀꯦꯝꯅ ꯃꯥꯡꯍꯜꯂꯨ, ꯀꯦꯝꯅ ꯃꯥꯡꯕ ꯑꯣꯏꯔꯣ, ꯑꯣꯠ ꯅꯩꯅ ꯐꯪꯅ ꯅꯍꯥꯛꯀꯤ ꯑꯄꯦꯟꯕ ꯐꯪꯕ ꯑꯣꯏꯌꯨ ꯍꯥꯏꯗꯅ ꯑꯩꯅ ꯑꯀꯟꯕ ꯂꯥꯏꯁꯣꯜ ꯁꯣꯜꯂꯒ ꯖꯩꯒ ꯇꯧꯈꯤ꯫ ꯁꯤ ꯍꯥꯏꯔꯛꯄꯒ ꯅꯣꯡ ꯀ꯭ꯔꯦꯛ ꯍꯥꯏꯗꯅ ꯈꯥꯛꯊꯔꯛꯄꯅꯤ꯫ ꯏꯃꯥ ꯍꯥꯏꯗꯅ ꯃꯃꯥ ꯃꯆꯥꯗꯨ ꯀꯣꯟꯁꯤꯟꯅ ꯅꯣꯡ ꯈꯥꯛꯂꯛꯄꯒꯤ ꯈꯪꯕꯅꯦ꯫ ꯑꯍꯜ ꯑꯗꯨꯅ ꯍꯥꯏꯗꯣꯔꯛꯂꯤꯕ, ꯇꯝꯊꯣꯔꯛꯂꯤꯕ ꯋꯥꯔꯤ ꯑꯗꯨꯅ ꯀꯤꯕꯅꯦ꯫ ꯃꯁꯥꯗꯨ ꯊꯛ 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 ꯅꯤꯛꯂꯤ꯫ ꯑꯍꯜ ꯑꯗꯨꯅ ꯃꯈꯣꯏ ꯑꯅꯤꯗ ꯃꯃꯤꯠ ꯃꯨꯟꯅ ꯌꯦꯡꯅ ꯑꯃꯨꯛ ꯍꯥꯏꯔꯛꯏ, "ꯀꯤꯒꯅꯨ, ꯅꯃꯥ ꯅꯆꯥ ꯑꯅꯤꯃꯛ ꯀꯤꯒꯅꯨ꯫ ꯑꯗꯨꯕꯨ ꯏꯕꯦꯝꯃ, ꯅꯪꯒꯤ ꯇꯝꯃꯛꯂꯤꯕꯗꯨꯅ ꯈꯪꯂꯦ, ꯅꯪꯒꯤ ꯅꯔꯥ ꯂꯩꯇ꯭ꯔꯦ ꯍꯥꯏꯕ ꯑꯩꯅ ꯅꯍꯥꯟ ꯑꯍꯤꯡ ꯑꯗꯨꯗ ꯎꯈ꯭ꯔꯕꯅꯤ꯫ ꯍꯧꯖꯤꯛꯇꯤ ꯅꯪꯒꯤ ꯅꯔꯥꯜ ꯑꯁꯤꯕꯨ ꯍꯟꯇꯣꯛꯅꯅꯤꯡꯉꯥꯏ ꯑꯩꯅ ꯁꯤꯜꯂꯔꯒꯦ꯫ ꯂꯨꯒꯗꯧꯔꯤꯗ, ꯂꯨꯒꯗꯧꯔꯤꯗ ꯇꯧꯔꯤꯕꯁꯦ, ꯂꯨꯒꯗꯧꯔꯤꯗ꯫" ꯋꯥꯍꯩ ꯀꯌꯥ ꯑꯁꯤ ꯍꯥꯏꯅ ꯑꯍꯜ ꯑꯗꯨ ꯃꯔꯥꯏꯕꯛꯇꯨꯗ ꯈꯨꯇꯨꯝꯅ ꯁꯨꯏ꯫ ꯃꯊꯟꯅꯇ ꯃꯃꯥ ꯃꯆꯥꯗꯨꯗꯤ ꯀꯤꯕꯅ ꯃꯁꯥ ꯊꯛ ꯊꯛ ꯅꯤꯛꯅ ꯋꯥ ꯉꯥꯡꯈꯤꯗ꯭ꯔꯦ꯫ ꯑꯍꯜ ꯑꯗꯨꯅ ꯍꯥꯏꯔꯤ, "ꯀꯤꯒꯅꯨ ꯅꯨꯄꯤ ꯃꯆꯥ, ꯅꯃꯥ ꯅꯆꯥ ꯑꯅꯤꯃꯛ꯫ ꯃꯤꯍꯥꯠꯄꯗꯨꯗ ꯑꯣꯏꯅ ꯑꯔꯣꯏꯕ ꯃꯤꯠꯌꯦꯡ ꯇꯝꯂꯝꯒꯅꯤ ꯈꯟꯅ ꯑꯩꯅ ꯁ꯭ꯔꯥꯞ ꯁꯣꯟꯈꯤꯕꯅꯤ, ꯃꯤꯆꯩ ꯆꯩꯈꯤꯕꯅꯤ ꯖꯩꯒ ꯇꯧꯔꯒ꯫ ꯑꯗꯨꯕꯨ ꯑꯣꯟꯅꯔꯝꯂꯕ ꯃꯤꯍꯥꯠꯄ ꯑꯅꯤ ꯑꯗꯨꯅ ꯅꯪꯅ ꯍꯥꯏꯕꯗꯨꯕꯨ ꯀꯣꯏꯆꯠ ꯆꯠꯂꯒ ꯀꯣꯏꯉꯥꯎ ꯉꯥꯎꯔꯒ ꯂꯩ ꯍꯥꯏꯕ ꯅꯠꯇ꯭ꯔꯥ? ꯃꯥꯅꯤ, ꯑꯩꯅ ꯑꯅꯤꯔꯛ ꯊꯦꯡꯅꯩ ꯈꯨꯜ ꯑꯁꯤꯗꯁꯨ꯫ ꯐꯔꯦ, ꯐꯔꯦ꯫ ꯉꯁꯤꯒꯤ ꯅꯨꯃꯤꯠ ꯑꯁꯤꯗ ꯑꯩꯅ ꯄꯨꯝꯅꯃꯛ ꯐꯅꯕ ꯁꯤꯟꯒꯅꯤ, ꯐꯅꯕ ꯁꯤꯟꯒꯅꯤ꯫ ꯇꯧꯕꯇꯕꯨ ꯅꯃꯥ ꯅꯆꯥ ꯑꯅꯤꯃꯛꯅ ꯇꯥꯎ꯫ ꯅꯈꯣꯏꯒꯤ ꯌꯨꯝ ꯑꯁꯤꯗꯁꯨ ꯐꯠꯇ꯭ꯔꯕ ꯊꯋꯥꯏ ꯃꯤꯔꯦꯜꯗꯨꯅ ꯆꯪꯅ ꯃꯌꯥꯏ ꯀꯥꯒꯤ ꯌꯨꯝꯊꯛ ꯑꯁꯤꯗ, ꯌꯥꯡꯂꯦꯟ ꯑꯁꯤꯗ ꯍꯥꯏ ꯍꯨꯝꯗꯅ ꯇꯣꯡꯂꯒ ꯂꯩꯔꯕꯅꯤ꯫ ꯃꯁꯤꯃꯁꯨ ꯆꯦꯛꯁꯤꯜꯂꯨ꯫ ꯌꯨꯝꯂꯥꯏ ꯑꯣꯏꯕ ꯂꯩꯇꯦ, ꯃꯄꯥꯜ ꯊꯣꯛꯂꯦ꯫ ꯌꯨꯝꯂꯥꯏ ꯑꯣꯏꯕ ꯂꯩꯇꯦ, ꯃꯄꯥꯜ ꯊꯣꯛꯂꯦ꯫ ꯑꯗꯨꯅ ꯁꯥꯎꯅ ꯁꯥꯎꯅ ꯁꯣꯜꯂꯤ꯫ ꯅꯃꯥ ꯅꯆꯥ ꯀꯤꯒꯅꯨ꯫ ꯌꯨꯝ ꯑꯁꯤꯗ ꯂꯦꯡꯗꯅ ꯂꯩꯌꯨ꯫ ꯑꯩꯅ ꯈꯣꯡꯗꯥꯔꯝꯂꯕꯅꯤꯅ ꯃꯍꯥꯛꯅ ꯅꯈꯣꯏꯗ ꯀꯔꯤꯁꯨ ꯌꯦꯠꯄ ꯉꯝꯂꯔꯣꯏ꯫ ꯑꯩꯅ ꯄꯨꯝꯅꯃꯛ ꯁꯤꯜꯂꯔꯒꯅꯤ꯫ ꯑꯃꯝ ꯑꯉꯥꯟ ꯈꯥꯏꯔꯤꯕ ꯃꯍꯥꯛꯄꯨ ꯄꯟꯅ ꯑꯩꯅ ꯑꯩꯒꯤ ꯄꯨꯟꯁꯤ ꯆꯨꯞꯄ ꯂꯩꯃꯥꯏ ꯃꯉꯣꯟꯗ ꯊꯦꯡꯅ ꯈꯨꯕꯥꯛꯁꯤꯅ ꯅꯝꯅ ꯑꯩꯅ ꯋꯥꯁꯛꯂꯤꯕꯁꯤꯅꯤ꯫ ꯉꯁꯤꯒꯤ ꯅꯨꯃꯤꯠ ꯑꯁꯤꯗ ꯅꯍꯥꯛꯀꯤ ꯅꯐꯝꯗ ꯆꯪꯂꯔꯤꯕ ꯇꯧꯈ꯭ꯔꯤꯕ ꯁ꯭ꯌꯥꯞ ꯑꯗꯨꯕꯨ ꯑꯩꯅ ꯍꯟꯗꯣꯛꯂꯦ ꯍꯥꯏꯔꯒ ꯐꯠꯈꯤꯗ꯭ꯔꯕ ꯃꯤꯍꯥꯠꯄ ꯃꯤꯐꯠꯇ ꯑꯅꯤ ꯑꯗꯨꯒꯤ ꯃꯊꯛꯇ ꯍꯩꯊꯔꯒꯅꯤ꯫ ꯅꯉꯣꯟꯗ ꯑꯃꯨꯛ ꯍꯟꯅ ꯌꯦꯠꯂꯔꯣꯏꯒꯗꯕꯅꯤ꯫ ꯄꯥꯈꯠꯂꯨꯔꯒꯅꯨ꯫ ꯌꯨꯝꯁꯤꯗ ꯂꯦꯡꯗꯅ ꯂꯩꯌꯨ, ꯌꯨꯝꯁꯤꯗ ꯂꯦꯡꯗꯅ ꯂꯩꯌꯨ꯫ ꯑꯗꯨꯒ ꯅꯃꯥ ꯅꯆꯥꯗ ꯑꯔꯣꯏꯕ ꯑꯣꯏꯅ ꯍꯥꯏꯔꯝꯒꯗꯕꯗꯤ, ꯉꯁꯤꯗꯒꯤ ꯊꯥꯕꯨꯝ ꯐꯥꯗ꯭ꯔꯤꯉꯩ ꯃꯅꯨꯡ ꯑꯁꯤꯗ ꯌꯨꯝꯂꯥꯏ ꯑꯣꯏꯕ ꯃꯍꯥꯛꯄꯨ ꯈꯨꯔꯨꯝꯅ ꯀꯧꯁꯤꯜꯂꯒ ꯏꯔꯦꯟꯖꯅ ꯃꯀꯥ ꯐꯣꯡꯅ ꯂꯩꯌꯨ꯫ ꯑꯩ ꯆꯠꯂꯦ, ꯑꯩ ꯆꯠꯂꯦ꯫ ꯃꯃꯤꯠꯇ ꯃꯄꯤ ꯆꯗꯨꯝ ꯇꯥꯅ ꯃꯪꯒꯣꯜ ꯑꯗꯨꯗ ꯃꯄꯤ ꯇꯥꯍꯜꯂꯝꯅ ꯑꯍꯜ ꯑꯗꯨ ꯐꯨꯛ ꯍꯧꯒꯠꯂꯒ ꯃꯁꯥꯗꯨ ꯍꯥꯏꯔꯨꯝ ꯍꯥꯏꯔꯨꯝ ꯊꯣꯡꯒꯥꯜ ꯊꯣꯛꯈ꯭ꯔꯤ꯫ ꯃꯃꯥ ꯃꯆꯥꯗꯨ ꯀꯤꯅ ꯂꯩꯍꯧꯔꯤ꯫ ꯁꯨꯝꯅ ꯍꯧꯖꯤꯟꯈꯤ꯫ ꯅꯨꯃꯤꯠꯁꯤꯒꯤ ꯅꯨꯃꯤꯗꯥꯡꯒꯤ ꯃꯇꯝꯅꯤ꯫ ꯌꯥꯡꯕ ꯑꯃꯗꯤ ꯇꯣꯝꯕ ꯉꯁꯤꯁꯨ ꯃꯈꯣꯏ ꯑꯅꯤ ꯍꯔꯥꯎꯅ ꯃꯌꯨ ꯄꯦꯟꯅ ꯊꯛꯂꯤ꯫ ꯁꯅꯥ ꯇꯝꯐꯥꯒꯤ ꯃꯐꯝꯗ ꯀꯠꯆꯈꯤꯕ ꯂꯣꯏꯅ ꯃꯥꯡ ꯇꯥꯛꯈꯤꯕꯗꯨꯒꯤ ꯃꯔꯝꯗ ꯌꯥꯡꯕꯅꯁꯨ ꯄꯨꯊꯣꯛ ꯄꯨꯊꯣꯛꯇꯨꯅ ꯋꯥꯔꯤ ꯁꯥꯔꯤ꯫ ꯀꯗꯥꯏꯗꯅꯣ ꯃꯈꯣꯏꯅꯤꯅ ꯄꯨꯟꯅ ꯍꯤꯗꯥꯛ ꯊꯛꯂꯔꯤꯕꯁꯦ? ꯑꯇꯩ ꯋꯥꯏꯗ ꯅꯠꯇꯦ꯫ ꯑꯇꯩꯗ ꯅꯠꯇꯦ꯫ ꯁꯅꯥ ꯇꯝꯐꯥꯅ ꯇꯝꯃꯝꯕ ꯀꯣꯂꯦꯖ ꯑꯗꯨꯒꯤ ꯂꯝꯄꯥꯛ ꯃꯌꯥꯏꯗꯅꯤ꯫ ꯃꯤ ꯀꯌꯥꯁꯨ ꯉꯜꯂꯤꯉꯩ ꯃꯇꯝꯗꯗꯤ ꯃꯆꯤ ꯃꯆꯤꯗ ꯐꯝꯅ ꯍꯤꯗꯥꯛ ꯊꯛꯅꯔꯝꯃꯤ꯫ ꯑꯗꯨꯕꯨ ꯅꯣꯡꯅ ꯃꯪꯁꯤꯜꯂꯛꯄꯅꯤ, ꯈꯥꯛꯄ ꯂꯥꯎꯕ ꯇꯣꯏꯃꯜꯂꯛꯄꯗꯒꯤ ꯅꯣꯡ ꯆꯨꯔꯛꯂꯒꯅꯤ ꯈꯟꯗꯨꯅ ꯂꯣꯏꯅꯃꯛ ꯉꯝꯅ ꯆꯠꯅꯈ꯭ꯔꯕꯅꯤ꯫ ꯐꯠꯈꯤꯗ꯭ꯔꯕ ꯃꯤ ꯐꯠꯇ ꯑꯅꯤ ꯑꯁꯤꯅꯗꯤ ꯈꯪꯅꯗꯦ꯫ ꯏꯇꯥꯎ, ꯑꯩꯅ ꯃꯗꯨ ꯊꯣꯛꯄ ꯉꯝꯒꯅꯤ ꯍꯥꯏꯗꯅ ꯏꯇꯥꯎꯗ ꯍꯥꯏꯈ꯭ꯔꯕ ꯅꯠꯇ꯭ꯔꯣ? ꯍꯧꯖꯤꯛꯇꯤ ꯀꯔꯤ ꯁꯥꯏ? ꯃꯗꯨꯒꯤ ꯋꯥꯗꯨ ꯇꯣꯛꯁꯤ ꯏꯇꯥꯎ꯫ ꯑꯗꯨꯒꯤ ꯁꯔꯨꯛ ꯁꯅꯥ ꯇꯝꯐꯥ ꯁꯤꯈ꯭ꯔꯕꯤꯗꯨꯗꯒꯤ ꯍꯦꯟꯕ ꯐꯖꯕ ꯐꯖꯕ ꯈꯜꯂꯒ ꯏꯇꯥꯎꯅ ꯀꯣꯏꯔꯒ ꯂꯣꯏꯔꯦ ꯀꯩ꯫ ꯌꯥꯡꯕꯅ ꯑꯃꯨꯛ, ꯉꯥꯏꯈꯣꯅꯦ, ꯅꯪꯕꯨ ꯅꯍꯥꯟ ꯁꯣꯝꯗ ꯄꯨꯡꯖꯥꯎ ꯈꯨꯜꯗ ꯊꯦꯡꯅꯈꯤꯕꯤ ꯂꯩꯁꯥꯕꯤꯗꯨ ꯅꯤꯡꯁꯤꯡꯕ꯭ꯔꯥ? ꯑꯣ, ꯅꯍꯥꯟ ꯅꯣꯡꯃ ꯊꯦꯡꯅꯕꯗꯨꯔꯣ? ꯂꯩꯁꯥꯕꯤꯗꯤ ꯑꯃꯈꯛꯇꯅꯤꯅꯦ ꯊꯦꯡꯅꯕ, ꯃꯁꯛ ꯆꯝꯈꯣꯟꯕꯤꯗꯣ꯫ ꯑꯗꯨ ꯑꯣꯏꯅ ꯑꯩꯒꯤ ꯁꯤꯜꯂꯁꯤꯅꯦ꯫ ꯑꯩ ꯃꯗꯨ ꯄꯥꯝꯃꯤꯅꯦ꯫ ꯏꯇꯥꯎꯅ ꯄꯥꯝꯃꯗꯤ ꯅꯩꯈꯥꯏꯔꯒ ꯂꯣꯏꯔꯦ ꯀꯩꯅꯣ꯫ ꯍꯧꯖꯤꯛꯃꯛ ꯆꯠꯁꯤꯔꯣ? ꯆꯠꯁꯤꯅꯦ꯫ ꯃꯣꯏ ꯊꯣꯡꯒꯥꯟꯗ ꯂꯦꯞꯂꯒ ꯂꯥꯎꯔꯨꯁꯤꯅꯦ꯫ ꯌꯨ ꯉꯥꯎꯕꯒꯤ ꯍꯧꯅꯕꯤ ꯑꯅꯤꯗꯨ ꯍꯧꯒꯠꯂꯛꯂꯦ ꯍꯥꯏꯔꯒ ꯅꯣꯡꯊꯤ ꯅꯣꯡꯕꯗꯨꯗ ꯀꯣꯂꯦꯖ ꯂꯝꯄꯥꯛꯇꯨꯗꯒꯤ ꯊꯣꯛꯂꯛꯂꯦ꯫ ꯂꯥꯛꯂꯤ ꯄꯨꯡꯖꯥꯎ ꯈꯨꯜ ꯑꯁꯣꯝꯗ꯫ ꯁꯣꯝꯗꯅ ꯀꯝꯗꯧꯔꯤ? ꯅꯍꯥ ꯂꯥꯏꯅꯤꯡꯕꯗꯨꯅꯗꯤ ꯃꯄꯤ ꯆꯗꯨꯝ ꯇꯥꯅ ꯑꯍꯜ ꯑꯗꯨꯒꯤ ꯃꯈꯣꯡ ꯄꯥꯏꯔꯒ ꯈꯣꯏꯔꯝꯅ ꯍꯥꯏꯖꯔꯤ꯫ ꯆꯠꯄꯤꯈꯤꯅꯨ ꯏꯄꯥ, ꯏꯄꯥ ꯆꯠꯈ꯭ꯔꯕꯗꯤ ꯑꯩ ꯏꯊꯟꯇ ꯂꯩꯍꯧꯕ ꯉꯝꯂꯣꯏ꯫ ꯄꯨꯡꯖꯥꯎ ꯈꯨꯜꯒꯤ ꯇꯝꯊꯤꯔꯕ ꯁꯥꯔꯣꯏ ꯉꯥꯔꯣꯏ ꯃꯌꯥꯝ ꯏꯊꯟꯇ ꯂꯥꯛꯅꯕ ꯉꯝꯂꯣꯏ꯫ ꯆꯠꯄꯤꯈꯤꯅꯨ ꯏꯄꯨ, ꯆꯠꯄꯤꯈꯤꯅꯨ꯫ ꯏꯄꯨꯅ ꯂꯥꯏꯊꯧꯗꯨ ꯄꯥꯡꯂꯕꯗꯤ ꯏꯄꯨ ꯁꯣꯏꯗꯅ ꯊꯋꯥꯏ ꯃꯥꯡꯒꯅꯤ꯫ ꯆꯠꯄꯤꯈꯤꯅꯨ, ꯆꯠꯄꯤꯈꯤꯅꯨ ꯏꯄꯨ, ꯆꯠꯄꯤꯈꯤꯅꯨ꯫ ꯑꯩ ꯏꯊꯟꯇ ꯂꯩꯕ ꯉꯝꯖꯍꯧꯔꯣꯏ꯫ ꯆꯠꯄꯤꯈꯤꯅꯨ ꯏꯄꯨ꯫ ꯃꯈꯣꯡ ꯁꯣꯛꯅ ꯈꯨꯔꯨꯝꯂꯤ꯫ ꯑꯍꯜ ꯑꯗꯨꯅ ꯅꯍꯥ ꯑꯣꯏꯔꯤꯕ ꯆꯍꯤ 56-7ꯃꯨꯛ ꯁꯨꯔꯔꯕ ꯂꯥꯏꯅꯤꯡꯕꯗꯨꯕꯨ ꯍꯧꯒꯠꯄꯤꯔꯦ ꯍꯥꯏꯔꯒ ꯑꯔꯣꯏꯕ ꯑꯣꯏꯅ ꯃꯃꯤꯠꯇꯨ ꯏꯔꯥ ꯆꯦꯜꯂꯒ ꯍꯥꯏꯔꯤ, "ꯇꯥꯔꯣ, ꯏꯆꯥ ꯏꯕꯨꯡꯉꯣ, ꯑꯩꯅ ꯑꯃꯨꯛꯇꯪ ꯍꯥꯏꯈ꯭ꯔꯕꯗꯤ ꯑꯅꯤꯔꯛ ꯍꯜꯂꯔꯣꯏꯗꯕꯅꯤ꯫ ꯑꯩꯈꯣꯏꯅ ꯂꯩꯔꯤꯕꯁꯤ ꯇꯥꯏꯕꯪ ꯁꯦꯝꯃꯤꯕ ꯃꯍꯥꯛꯀꯤ ꯀꯨꯝꯍꯩꯅꯤ꯫ ꯀꯨꯝꯍꯩ ꯑꯁꯤꯕꯨ ꯃꯄꯨꯡ ꯐꯥꯅꯅꯕꯒꯤꯗꯃꯛꯇ ꯑꯩꯈꯣꯏꯅ ꯉꯁꯤ ꯐꯥꯎꯕ ꯍꯤꯡꯂꯔꯤꯕꯅꯤ꯫ ꯅꯪ ꯅꯤꯄꯥ ꯅꯠꯇ꯭ꯔꯥ? ꯅꯤꯄꯥ ꯊꯣꯛꯅ ꯉꯝꯅ ꯄꯨꯔꯛꯀꯗꯕꯅꯤ꯫ ꯅꯪꯒꯤ ꯅꯈꯨꯠꯇ ꯑꯩꯒꯤ ꯈꯪꯖ ꯍꯩꯖꯕ ꯄꯨꯝꯅꯃꯛ ꯑꯩꯅ ꯁꯤꯟꯅꯔꯝꯂꯕꯗꯨꯗꯤ꯫ ꯃꯇꯝꯒꯤ ꯃꯇꯨꯡ ꯏꯟꯅ ꯄꯨꯝꯅꯃꯛ ꯍꯩ ꯁꯤꯡꯂꯕ ꯃꯇꯨꯡꯗ ꯅꯊꯟꯅꯇꯅ ꯄꯨꯡꯖꯥꯎ ꯎꯃꯪ ꯑꯁꯤꯕꯨ ꯅꯈꯨꯠ ꯑꯣꯏꯅ ꯆꯞꯁꯤꯟꯅ ꯐꯥꯖꯤꯟ ꯄꯨꯟꯁꯤꯟꯅ ꯉꯥꯛ ꯁꯦꯟꯅ ꯊꯝꯃꯨꯀꯣ, ꯏꯄꯥꯒꯤ ꯏꯕꯨꯡꯉꯣ꯫ ꯏꯄꯥ, ꯂꯥꯏꯊꯧ ꯑꯁꯤ ꯄꯥꯡꯗꯕ ꯌꯥꯗꯦ, ꯄꯥꯡꯗꯕ ꯌꯥꯗꯦ, ꯏꯄꯥ, ꯄꯥꯡꯗꯕ ꯌꯥꯗꯦ꯫ ꯑꯩꯕꯨ ꯑꯃꯨꯛ ꯈꯝꯂꯛꯂꯒꯅꯨ꯫ ꯍꯨꯛ ꯍꯧꯒꯠꯂꯒ ꯆꯩꯁꯨꯗꯨ ꯁꯨꯔꯒ ꯊꯣꯛꯈ꯭ꯔꯦ꯫ "ꯏꯄꯥ, ꯏꯄꯥ, ꯉꯥꯏꯕꯤꯈꯣ" ꯍꯥꯏꯗꯨꯅ ꯀꯞꯂꯒ ꯃꯍꯥꯛ ꯇꯥꯟꯅꯕꯗꯤ ꯉꯝꯗ ꯈꯥꯡꯄꯣꯛ ꯃꯅꯨꯡ ꯑꯗꯨꯗ ꯂꯩꯍꯧꯔꯤ꯫ ꯁꯨꯝ ꯁꯨꯝ ꯂꯥꯛꯂꯤ꯫ ꯍꯌꯨꯝ ꯁꯤꯗꯕ ꯁꯣꯅ ꯃꯍꯥꯛꯀꯤ ꯑꯀꯣꯏꯕꯁꯤꯗ ꯑꯀꯤꯕ ꯐꯪꯅ ꯁꯅꯥ ꯇꯝꯐꯥꯒꯤ ꯊꯋꯥꯏꯗꯨꯅꯗꯤ ꯀꯣꯏꯏꯟ ꯏꯟꯅꯔꯒ ꯂꯩꯔꯤ꯫ ꯃꯍꯥꯛꯅ ꯃꯀꯥ ꯐꯣꯡꯒꯟꯗ ꯐꯥꯔꯒ ꯊꯝꯂꯤꯕꯅꯤ, ꯃꯃꯥ ꯃꯆꯥꯒꯤ ꯌꯨꯝ ꯑꯗꯣꯝꯗ ꯆꯠꯈꯤꯗꯅꯕ ꯍꯥꯏꯗꯨꯅ꯫ ꯄꯨꯔꯛꯂꯦ ꯍꯥꯏꯔꯒ, ꯂꯥꯛꯂꯦ ꯍꯥꯏꯔꯒ ꯁꯅꯥ ꯇꯝꯐꯥꯒꯤ ꯍꯛꯆꯥꯡ ꯄꯣꯂꯣꯏꯈꯤꯕ ꯃꯐꯝ ꯑꯗꯨ ꯌꯧꯔꯛꯂꯦ꯫ ꯍꯦꯛꯇ ꯑꯀꯣꯏꯕꯗꯨꯗ ꯑꯀꯤ ꯑꯀꯤꯕ ꯃꯁꯛ ꯃꯑꯣꯡ ꯀꯌꯥꯅꯤ ꯎꯍꯜꯂꯔꯤꯕ꯫ ꯃꯍꯥꯛꯀ ꯂꯩꯃꯤꯟꯅꯔꯝꯕ ꯂꯥꯏꯅꯤꯡꯕ ꯑꯍꯜ ꯂꯩꯈꯤꯗ꯭ꯔꯤꯕꯁꯤꯡ ꯑꯗꯨꯒꯤ ꯁꯛꯇꯝ ꯂꯥꯡꯑꯣꯜ ꯇꯧꯔꯒ ꯑꯀꯤ ꯑꯀꯤꯕ ꯃꯑꯣꯡꯗꯅꯤ ꯊꯣꯛꯍꯜꯂꯛꯂꯤꯕ꯫ ꯑꯗꯨꯕꯨ ꯂꯥꯏꯅꯤꯡꯕ ꯃꯍꯥꯛꯁꯨ ꯑꯍꯜꯒꯤ ꯃꯇꯝꯒ ꯑꯣꯏꯔꯕꯅꯤ, ꯑꯔꯥꯏꯕꯗꯤ ꯅꯠꯇꯦ, ꯌꯪ ꯂꯥꯎꯏꯅꯤ꯫ ꯇꯝꯐꯥꯒꯤ ꯂꯩꯔꯤꯕ ꯁꯔꯨ ꯄꯣꯂꯥꯡꯁꯤꯡ ꯑꯗꯨꯗ ꯑꯃꯨꯛꯁꯨ ꯃꯍꯥꯛꯅ ꯎꯀꯪ ꯎꯔꯥꯁꯤꯡ, ꯎꯅꯥ ꯋꯥꯅꯥ ꯀꯌꯥ ꯈꯣꯝꯖꯤꯜꯂꯦ ꯍꯥꯏꯔꯒ ꯃꯩ ꯆꯨꯅ ꯖꯩꯒ꯭ꯌ ꯇꯧꯕ ꯍꯧꯔꯛꯂꯦ꯫ ꯃꯥꯅ ꯇꯧꯈ꯭ꯔꯤꯕ ꯃꯤꯆꯩ ꯁ꯭ꯔꯥꯞ ꯑꯗꯨꯕꯨ ꯍꯟꯇꯣꯛꯅꯤꯡꯉꯥꯏ꯫ "ꯑꯦ, ꯅꯤꯡꯉꯝꯗꯅ ꯂꯩꯈꯤꯗ꯭ꯔꯤꯕ ꯊꯋꯥꯏ, ꯅꯪꯒꯤ ꯅꯐꯝꯗ ꯑꯩꯅ ꯇꯧꯈ꯭ꯔꯤꯕ ꯁ꯭ꯔꯥꯞ ꯑꯗꯨ ꯍꯟꯇꯣꯛꯂꯕꯅꯤ꯫ ꯑꯩꯅ ꯍꯥꯏꯔꯤꯕꯁꯤꯅꯤ, ꯅꯨꯡꯗ ꯂꯥꯏꯋꯥ ꯂꯥꯏꯁꯣꯟ ꯄꯨꯝꯅꯃꯛ ꯌꯥꯎꯔꯔꯒ ꯑꯇꯦꯟꯕ ꯋꯥꯍꯩꯗ ꯇꯦꯟꯋꯥ ꯑꯣꯏꯅ ꯍꯥꯏꯔꯔꯕꯅꯤ꯫ ꯄꯨꯝꯅꯃꯛ ꯁꯛꯁꯤꯟꯅꯔꯕꯅꯤ꯫ ꯅꯪꯕꯨ ꯍꯥꯠꯈꯤꯕ ꯃꯤꯁꯛ ꯑꯗꯨꯗ ꯅꯅꯤꯡ ꯇꯝꯅ ꯂꯃꯟ ꯈꯨꯝꯂꯒ ꯅꯍꯥꯛ ꯂꯥꯏꯔꯝꯂꯦꯟ ꯇꯥꯟꯕ ꯉꯝꯖꯧ꯫ ꯃꯔꯥꯜ ꯂꯩꯇ꯭ꯔꯕꯤ ꯑꯗꯨꯗ ꯅꯍꯥꯛꯅ ꯃꯨꯕꯗꯣ ꯉꯁꯤ ꯃꯤꯀꯨꯞꯁꯤꯗꯒꯤ ꯇꯣꯛꯀꯗꯕꯅꯤ꯫ ꯇꯤꯟꯕꯨ ꯂꯥꯏ, ꯃꯤꯕꯨ ꯂꯥꯏ, ꯃꯤꯔꯛ ꯇꯤꯟ, ꯊꯋꯥꯏ ꯑꯆꯠ ꯑꯐꯣꯏꯅꯕ ꯄꯨꯝꯅꯃꯛ ꯉꯁꯤ ꯍꯥꯏꯕꯁꯤꯗꯒꯤ ꯑꯃꯝ ꯑꯉꯥꯟ ꯈꯥꯏꯔꯤꯕ ꯃꯍꯥꯛꯅ ꯋꯥꯌꯦꯜꯂꯁꯅꯨ꯫ ꯍꯩ ꯍꯥ ꯍꯩ" ꯍꯥꯏꯗꯨꯅ ꯁꯣꯅ ꯃꯆꯤꯜ ꯑꯗꯨꯅ ꯎꯔꯪ ꯎꯔꯪ ꯍꯥꯏꯗꯨꯅ ꯀꯥꯝꯃꯅꯤ꯫ ꯃꯇꯝ ꯑꯗꯨꯗ ꯃꯌꯨꯝꯗꯨꯒꯤ ꯐꯜ ꯂꯥꯎꯅ ꯊꯋꯥꯏꯗꯨ ꯀꯤꯕ ꯐꯪꯅ ꯆꯣꯡꯈꯠꯂꯛꯏ꯫ ꯑꯍꯜ ꯑꯗꯨ ꯃꯅꯤꯡ ꯍꯜ ꯇꯨꯁꯟꯒꯦ ꯇꯧꯏ꯫ ꯃꯈꯨꯠꯅ ꯂꯩꯃꯥꯏꯗꯨꯗ ꯉꯥꯛ ꯂꯣꯡꯈ꯭ꯔꯥꯛ ꯂꯣꯡꯂꯦꯗꯤ ꯇꯥꯗ꯭ꯔꯤ꯫ ꯍꯥꯏ ꯈꯥꯡꯅ ꯈꯥꯡꯅ ꯅꯣꯛꯂꯤ꯫ ꯃꯈꯨꯠ ꯃꯁꯥꯗꯨ ꯇꯤꯡꯊꯣꯛꯂꯒ ꯑꯍꯜ ꯑꯗꯨꯗ ꯆꯥꯒꯗꯕꯒꯤ ꯇꯧꯔꯛꯏ꯫ ꯑꯍꯜ ꯑꯗꯨꯒꯤ ꯃꯆꯤꯜꯗꯗꯤ ꯂꯥꯏꯁꯣꯟ ꯁꯣꯜꯂꯤ꯫ "ꯀꯔꯤ? ꯂꯥꯏꯒꯤ ꯑꯀꯜꯂꯕ ꯂꯥꯏꯁꯣꯜ ꯑꯌꯥꯛꯄ ꯃꯤꯆꯩ ꯆꯩꯔꯒ ꯑꯩꯕꯨ ꯑꯃꯨꯛ ꯍꯟꯗꯣꯛꯄ꯫ ꯃꯥꯒꯤ ꯃꯔꯝꯅ ꯑꯩꯕꯨ ꯁꯤꯕ ꯑꯣꯏꯈꯤꯕꯅꯤ꯫ ꯁꯤꯔꯝꯗꯥꯏꯗꯨꯗ ꯃꯍꯥꯛꯅ ꯎꯒꯤ ꯃꯔꯨꯝꯗ ꯌꯦꯡꯂꯒ ꯂꯩꯈꯤꯕꯅꯤ꯫ ꯃꯥꯕꯨ ꯑꯩꯅ ꯆꯥꯒꯅꯤ, ꯍꯥꯠꯀꯅꯤ꯫ ꯍꯦ ꯅꯤꯡꯉꯝꯗ꯭ꯔꯕ ꯊꯋꯥꯏ, ꯀꯔꯤꯒꯤ ꯑꯩꯒꯤ ꯃꯥꯌꯣꯛꯇ ꯅꯍꯥꯛꯅ ꯂꯦꯞꯄꯅꯣ? ꯑꯩ ꯀꯅꯥꯅꯣ ꯈꯪꯂꯕ꯭ꯔꯥ? ꯍꯩ ꯍꯥ ꯍꯩ ꯃꯔꯨꯝ" ꯑꯅ ꯃꯆꯤꯟ ꯍꯨ ꯂꯥꯎꯅ ꯀꯥꯝꯃꯅꯤ꯫ ꯊꯋꯥꯏꯗꯨ ꯔꯪ ꯂꯥꯎꯅ ꯆꯥꯎꯅ ꯊꯣꯛꯂꯝꯕꯗꯨꯗꯒꯤ ꯑꯃꯨꯛ ꯈꯪꯍꯟ ꯍꯟꯖꯤꯜꯂꯤ, ꯃꯁꯥꯗꯨ ꯆꯩꯅꯥꯈꯣꯜ ꯐꯪꯕꯒꯨꯝꯅ ꯊꯨꯞꯆꯤꯜꯂꯒ꯫ ꯑꯗꯨꯒ ꯑꯃꯨꯛꯀꯁꯨ ꯁꯥꯎꯅ ꯂꯥꯏꯅꯤꯡꯕꯁꯤꯗ ꯃꯃꯤꯠ ꯈꯥꯅ ꯉꯥꯡꯁꯪ ꯉꯥꯡꯅ ꯌꯦꯡꯂꯒ ꯍꯥꯏꯔꯛꯏ, "ꯑꯩꯕꯨ ꯍꯥꯏꯖꯧ ꯍꯥꯏꯔꯕꯗꯤ ꯅꯨꯄꯤ ꯃꯆꯥꯗꯨꯒꯤ ꯊꯋꯥꯏꯁꯨ ꯆꯥꯒꯅꯤ, ꯑꯩꯒꯤ ꯊꯋꯥꯏ ꯂꯧꯈꯤꯕ ꯑꯅꯤꯗꯨꯁꯨ ꯆꯥꯒꯅꯤ, ꯃꯊꯪ ꯃꯅꯥꯎ ꯅꯥꯏꯅ ꯑꯍꯨꯝꯃꯛ ꯆꯥꯒꯅꯤ" ꯍꯥ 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 ꯍꯥꯏꯗꯨꯅ ꯅꯣꯛꯂꯤ꯫ ꯁꯨꯝꯅ ꯇꯧꯔꯤꯉꯩꯗ ꯑꯍꯜ ꯑꯗꯨꯅ ꯑꯃꯨꯛꯀꯁꯨ "ꯉꯔꯪ" ꯍꯥꯏꯗꯨꯅ ꯉꯪꯅ ꯃꯍꯥꯛꯀꯤ ꯑꯔꯤꯕ ꯑꯀꯟꯕ ꯂꯥꯏꯁꯣꯟ ꯀꯌꯥ ꯁꯣꯜꯂꯒ ꯐ꯭ꯔꯨ ꯍꯥꯏꯗꯨꯅ ꯀꯥꯝꯖꯤꯟꯕꯅꯤ꯫ ꯑꯗꯨꯝꯅ ꯀꯥꯝꯕꯗꯨꯗ ꯊꯋꯥꯏ ꯃꯤꯔꯦꯜ ꯆꯩꯅꯥꯈꯣꯜ ꯐꯪꯅ ꯃꯁꯥꯗꯨ ꯅꯤꯛꯅ ꯃꯃꯤꯠ ꯃꯤꯠꯐꯝꯗꯨꯗꯤ ꯃꯉꯣꯟꯗ ꯍꯣꯡꯅ ꯌꯦꯡꯉꯒ ꯂꯩ꯫ ꯊꯪꯅꯕ ꯃꯤꯀꯨꯞꯇ ꯑꯍꯜ ꯑꯗꯨꯅ ꯂꯥꯏꯁꯣꯜꯗꯨ ꯍꯦꯛ ꯀꯥꯝꯕ ꯂꯣꯏꯕꯒ ꯑꯍꯜꯅꯤꯅ ꯁꯣꯔ ꯋꯥꯗꯨꯅ ꯁꯣꯔ ꯁꯥꯡꯅ ꯆꯤꯡꯈꯠꯂꯤꯉꯩ ꯃꯇꯝꯗ ꯐ꯭ꯔꯪ ꯂꯥꯎꯅ ꯃꯍꯥꯛꯀꯤ ꯅꯥꯇꯣꯟ ꯃꯀꯣꯛ ꯍꯛꯆꯥꯡꯒꯤ ꯊꯣꯡ ꯑꯗꯨꯗ ꯐꯪ ꯂꯥꯎꯅ ꯄꯥꯏꯁꯤꯟꯈꯤꯕꯅꯤ꯫ ꯑꯍꯜ ꯑꯗꯨ "ꯏꯛ, ꯏꯛ, ꯏꯛ, ꯏꯛ" ꯇꯧꯅ ꯃꯈꯨꯠ ꯅꯥꯝꯃꯅ ꯄꯥꯏꯔꯝꯂꯤꯕ ꯈꯨꯖꯥꯏꯗꯨ ꯂꯥꯛꯇꯅ ꯂꯪꯊꯣꯛꯈ꯭ꯔꯦ꯫ ꯃꯈꯨꯠ ꯑꯅꯤꯅ ꯉꯛꯁꯝꯗꯨ ꯄꯥꯏꯔꯤ, ꯃꯊꯕꯥꯛꯀ ꯅꯥꯟꯗꯅ ꯃꯁꯥꯗꯨ "ꯏꯛ, ꯏꯛ, ꯏꯛ, ꯏꯛ" ꯍꯥꯏꯗꯨꯅ ꯇꯧꯔꯒ ꯂꯩ꯫ ꯊꯪꯅꯕ ꯃꯤꯀꯨꯞꯇ ꯑꯍꯜ ꯑꯗꯨ ꯂꯩꯃꯥꯏꯗ ꯄꯗ꯭ꯔꯥꯛ ꯂꯣꯡꯈ꯭ꯔꯥꯛ ꯂꯣꯡꯅ ꯇꯨꯞ ꯇꯥꯕꯒꯨꯝ ꯆꯞ ꯇꯤꯡꯈ꯭ꯔꯦ꯫ ꯅꯥꯇꯣꯟꯗꯨꯗꯒꯤ ꯏ ꯕ꯭ꯔꯨ ꯀꯥꯝꯊꯣꯔꯛꯏ꯫ ꯃꯌꯥꯗꯨꯗꯒꯤ ꯍꯦꯛꯇꯃꯛ ꯂꯣꯏꯕꯅꯤ, ꯇꯤꯟꯕꯣꯟ ꯀꯥꯅ ꯑꯣꯊꯣꯔꯛꯄꯅꯤ꯫ ꯃꯃꯤꯠꯀ ꯉꯥꯡꯁꯪ ꯉꯥꯡꯅ ꯃꯈꯣꯡ ꯃꯈꯨꯠ ꯆꯞ ꯇꯤꯡꯅ "ꯑꯦ, ꯑꯦ, ꯑꯦ" ꯇꯧꯅ ꯈꯨꯗꯛ ꯑꯗꯨꯗ ꯑꯍꯜ ꯑꯗꯨ ꯑꯔꯣꯏꯕ ꯑꯣꯏꯕꯅꯤ꯫ "ꯍꯥ, ꯍꯥ, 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 ꯍꯥ" ꯍꯥꯏꯗꯨꯅ ꯂꯥꯎꯔꯝꯂꯦ ꯍꯥꯏꯔꯒ ꯑꯗꯨꯃꯛ ꯊꯋꯥꯏ ꯃꯤꯔꯦꯜꯗꯨ ꯁꯅꯥ ꯇꯝꯐꯥꯒꯤ ꯎꯃꯪꯗꯨꯗꯒꯤ ꯄꯥꯏꯊꯣꯛꯈꯤ꯫ ꯇꯧꯕꯇꯕꯨ ꯁꯣꯜꯂꯝꯂꯤꯕ ꯂꯥꯏꯁꯣꯜ ꯑꯃꯗꯤ ꯖꯩꯒꯗꯨꯗꯤ ꯃꯄꯨꯡ ꯐꯥꯅꯗꯤ ꯂꯣꯏꯁꯤꯟꯈ꯭ꯔꯤ ꯑꯍꯜ ꯑꯗꯨꯅ꯫ ꯏꯇꯥꯎ, "ꯌꯧꯗꯤ ꯌꯧꯁꯤꯜꯂꯛꯀꯗꯧꯔꯦꯅꯦ ꯍꯥ, ꯌꯧꯗꯤ ꯌꯧꯁꯤꯜꯂꯛꯀꯗꯧꯔꯦ꯫" ꯇꯣꯝꯕꯅꯁꯨ, "ꯌꯧꯁꯤꯜꯂꯛꯀꯗꯧꯔꯨꯅꯤ ꯏꯇꯥꯎ, ꯅꯪ ꯃꯤ ꯂꯩꯀꯥꯏꯗꯨ ꯌꯧꯔꯒ ꯂꯥꯎꯕꯗꯤ ꯉꯝꯅꯤꯀꯣ?" "ꯉꯝꯅꯤ, ꯀꯩꯗꯧꯕꯩ ꯉꯝꯃꯣꯏꯗꯣꯏꯅꯣꯅꯦ ꯏꯇꯥꯎ, ꯉꯝꯅꯤ꯫ ꯃꯁꯤꯒꯤ ꯃꯤꯍꯥꯠꯄꯨꯡ ꯑꯣꯏꯔꯕ ꯋꯥꯡꯁꯤ ꯂꯥꯜꯂꯕꯗꯤ ꯌꯧꯔꯕ ꯅꯠꯇ꯭ꯔꯣ? ꯏꯇꯥꯎ, ꯑꯩꯗꯤ ꯃꯁꯤ ꯈꯤꯇꯪ ꯅꯨꯡꯉꯥꯏꯇꯦꯅꯦ꯫" ꯇꯣꯝꯕꯅ ꯍꯥꯏꯔꯛꯄꯅꯤ꯫ "ꯅꯪ ꯅꯨꯡꯉꯥꯏꯇ꯭ꯔꯗꯤ ꯁ꯭ꯋꯥꯏꯗ ꯂꯩꯍꯧꯔꯣ, ꯑꯩ ꯆꯠꯂꯦ꯫" "ꯉꯥꯏꯈꯣ, ꯉꯥꯏꯈꯣ ꯏꯇꯥꯎ, ꯑꯩ ꯂꯩꯍꯧꯕ ꯉꯝꯃꯣꯏ꯫ ꯆꯠꯂꯗꯤ ꯄꯨꯟꯅ ꯆꯠꯃꯤꯟꯅꯗꯧꯅꯤ, ꯁꯤꯔꯁꯨ ꯄꯨꯟꯅ ꯁꯤꯃꯤꯟꯅꯗꯧꯅꯦ꯫" ꯌꯥꯡꯕꯅ, "ꯀꯔꯤꯒꯤ ꯁꯤꯕꯅꯣ? ꯁꯤꯕꯒꯤ ꯋꯥ ꯄꯜꯂꯛꯀꯅꯨꯅꯦ꯫ ꯗꯥꯎ ꯊꯨꯝ ꯌꯥꯔꯣꯏꯗꯕ꯫ ꯆꯠꯁꯤ ꯂꯥꯎ꯫" ꯃꯤꯗꯣ ꯂꯦꯡꯒꯣꯟꯅꯔꯒ ꯂꯥꯛꯂꯤ꯫ ꯃꯇꯝ ꯑꯁꯤꯗ ꯅꯣꯡꯁꯨ ꯈ꯭ꯔꯦ ꯈ꯭ꯔꯦ ꯍꯥꯏꯗꯨꯅ ꯈꯥꯛꯂꯤ꯫ ꯃꯀꯨꯞ ꯃꯀꯨꯞ ꯆꯨꯕ ꯍꯧꯔꯕꯅꯤ ꯎꯆꯤ ꯅꯣꯡꯒꯤ ꯃꯑꯣꯡꯗ꯫ ꯅꯨꯡꯁꯤꯠꯁꯨ ꯋ꯭ꯔꯪ ꯋ꯭ꯔꯪ ꯃꯈꯣꯏꯅꯤꯒꯤ ꯃꯥꯏꯀꯩ ꯇꯝꯅ ꯁꯤꯠꯆꯤꯜꯂꯛꯂꯤ꯫ ꯈꯪꯍꯧꯗꯅ ꯎꯃꯪ ꯃꯌꯥꯏ ꯃꯄꯥ ꯂꯥꯟꯕ ꯍꯧꯔꯛꯂꯕ ꯀꯥꯟꯁꯤꯗ ꯍꯦꯛꯇ ꯅꯨꯄꯤ ꯑꯃꯅ ꯈꯥꯡꯅ ꯈꯥꯡꯅ ꯎꯔꯥꯎ ꯊꯔꯥꯎꯅ ꯅꯣꯛꯇꯨꯅ ꯍꯥꯏ ꯍꯨꯝꯕꯒꯤ ꯃꯈꯣꯜ ꯇꯥꯔꯛꯄꯅꯤ꯫ ꯑꯅꯤꯗꯣ ꯆꯞ ꯆꯞ ꯂꯦꯞꯂꯒ ꯑꯀꯣꯏꯕꯗꯨꯗ ꯌꯦꯡꯂꯤ꯫ "ꯀꯩꯅꯣ, ꯀꯩꯅꯣ, ꯀꯩꯅꯣ?" ꯍꯥꯏꯗꯅ ꯍꯤꯗꯥꯛ ꯉꯥꯎꯕꯒ ꯈꯔ ꯃꯈꯩꯗꯤ ꯍꯜꯂꯤ꯫ ꯃꯃꯥꯏꯗꯣ ꯐꯠ ꯂꯥꯎꯅ ꯂꯩꯊꯣꯛꯂꯒ ꯃꯈꯣꯏꯅ ꯄꯨꯡꯖꯥꯎ ꯈꯨꯜ ꯆꯠꯀꯗꯕ ꯂꯝꯕꯤ ꯑꯁꯣꯝꯗ ꯌꯦꯡꯂꯨꯕ ꯀꯥꯟꯗ, ꯂꯝꯕꯤ ꯃꯌꯥꯏꯗꯨꯗ ꯆꯞꯇꯤꯡ ꯇꯤꯡꯉꯩ, ꯏꯇꯦꯛ ꯇꯦꯛꯉꯩ, ꯏꯐ ꯐꯖ ꯂꯪꯇ꯭ꯔꯤꯛ ꯂꯪꯅ ꯁꯅꯥ ꯇꯝꯐꯥ ꯂꯦꯞꯄꯒ ꯂꯩꯔꯝꯃꯤ꯫ "ꯏꯃꯥ!" ꯍꯥꯏꯗꯨꯅ ꯑꯅꯤꯗꯣ ꯈꯪꯂꯒ ꯂꯣꯡꯈ꯭ꯔꯛ ꯂꯣꯡꯅ ꯂꯩꯃꯥꯏꯗ ꯇꯥꯏ꯫ ꯁꯅꯥ ꯇꯝꯐꯥꯒꯤ ꯁꯤꯗ꯭ꯔꯤꯉꯩ ꯃꯤꯀꯨꯞꯀꯤ ꯐꯖꯔꯕ ꯅꯤꯡꯊꯤꯖꯔꯕ ꯁꯛꯇꯝ ꯁꯑꯣꯡ ꯁꯕꯥꯗ ꯂꯦꯞꯂꯒ ꯐꯤꯕꯝ ꯃꯨꯔꯇꯤ ꯙꯨꯞ ꯙꯨꯞ ꯂꯥꯎꯅ ꯐꯖꯅ ꯃꯃꯤꯠꯇꯨꯅ ꯅꯣꯛꯃꯤ ꯅꯣꯛꯃꯤ ꯌꯦꯡꯂꯒ ꯂꯩꯔꯝꯕꯅꯤ꯫ ꯋꯥꯍꯩꯗꯤ ꯑꯃꯠꯇ ꯍꯥꯏꯗꯦ꯫ "ꯀꯩꯅꯣ, ꯀꯩꯅꯣ, ꯀꯩꯅꯣ?" ꯑꯅꯤꯗꯣ ꯃꯁꯥꯒ ꯊꯛ ꯊꯛꯅꯤꯛ ꯃꯄꯥꯜꯒ ꯊꯣꯛꯆꯤꯟꯕꯅꯤ꯫ ꯃꯁꯥꯗꯣ ꯑꯅꯤꯗꯣ ꯍꯧꯒꯠꯅ ꯆꯠꯀꯦ ꯉꯝꯗ꯭ꯔꯦ꯫ "ꯀꯩꯅꯣ, ꯀꯩꯅꯣ, ꯀꯩꯅꯣ, ꯀꯩꯅꯣ?" ꯍꯥꯏꯅ ꯇꯧꯔꯤꯉꯩ ꯃꯇꯝ ꯑꯁꯤꯗ ꯈꯪꯍꯧꯗ ꯁꯅꯥ ꯇꯝꯐꯥꯅꯗꯤ ꯃꯈꯣꯏꯅꯤꯗ ꯅꯣꯛꯃꯤ ꯅꯣꯛꯃꯤ ꯌꯦꯡꯂꯒ ꯂꯩ꯫ ꯃꯈꯣꯏꯅꯤꯅ ꯂꯣꯡꯈ꯭ꯔꯥꯛ ꯂꯣꯡꯅ ꯂꯝꯕꯤ ꯃꯌꯥꯏꯗꯨꯗ ꯇꯥꯔꯤꯕ ꯃꯄꯥꯗꯨꯗ ꯈ꯭ꯔꯦꯛ ꯍꯥꯏꯗꯨꯅ ꯅꯣꯡ ꯀꯟꯅ ꯈꯥꯛꯂꯛꯂꯒ ꯕ꯭ꯔꯖ ꯇꯥꯔꯛꯏ꯫ ꯂꯝꯕꯤꯗꯨꯒꯤ ꯃꯇꯥꯏꯗ ꯍꯧꯔꯤꯕ ꯆꯥꯎꯔꯔꯕ ꯀꯧꯕꯤꯂꯥ ꯄꯥꯝꯕꯤ ꯑꯗꯨ ꯃꯌꯥꯏꯗ ꯊꯕꯠ ꯂꯥꯎꯅ ꯈꯥꯏꯔꯤ ꯍꯥꯏꯔꯒ ꯇꯥꯁꯤꯜꯂꯛꯂꯤ꯫ ꯑꯅꯤ ꯑꯗꯨ "ꯏꯃꯥ!" ꯍꯥꯏꯗꯨꯅ ꯂꯥꯎꯈꯤ꯫ ꯆꯥꯎꯔꯕ ꯀꯧꯕꯤꯂꯥꯒꯤ ꯃꯌꯥꯏꯗ ꯕ꯭ꯔꯖꯅ ꯀꯛꯂꯒ ꯇꯥꯁꯤꯜꯂꯛꯂꯕꯗꯨꯅ ꯑꯅꯤ ꯑꯗꯨꯒꯤ ꯃꯀꯣꯛ ꯃꯄꯥꯗꯨ ꯚꯣꯞ ꯍꯥꯏꯗꯨꯅ ꯊꯣꯡꯈꯤꯕꯅꯤ꯫ ꯍꯥꯏꯗꯅ ꯁꯅꯥ ꯇꯝꯐꯥꯒꯤ ꯊꯋꯥꯏ ꯃꯤꯔꯦꯜꯗꯨ ꯑꯀꯣꯏꯕꯗꯨꯗ ꯀꯣꯏꯅ ꯀꯣꯏꯅ ꯄꯥꯏꯔꯝꯂꯤ ꯍꯥꯏꯔꯒ ꯌꯥꯡꯕ ꯑꯃꯗꯤ ꯇꯣꯝꯕꯒꯤ ꯑꯁꯤꯕ ꯍꯛꯆꯥꯡꯗꯨꯗꯒꯤ ꯃꯈꯨꯠ ꯑꯅꯤꯃꯛꯇꯨꯅ ꯇꯥꯞ ꯇꯥꯞ ꯄꯥꯏꯔꯒ ꯑꯅꯤꯗꯨꯒꯤ ꯊꯋꯥꯏ ꯇꯨꯁꯣꯜꯂꯕꯗꯨ ꯆꯤꯡꯂꯦ ꯍꯥꯏꯔꯒ ꯎꯃꯪ ꯑꯁꯣꯝꯗ ꯆꯤꯡꯁꯟꯅ ꯄꯥꯏꯁꯟꯈꯤ, ꯈꯥꯡꯅ ꯈꯥꯡꯅ ꯅꯣꯛꯂꯒ꯫ ꯁꯨꯝꯅ ꯃꯇꯝꯗꯤ ꯍꯧꯖꯤꯟꯈꯤ꯫ ꯃꯔꯤꯅꯤ ꯁꯨꯕ ꯅꯨꯃꯤꯠꯅꯤ꯫ ꯅꯨꯡꯊꯤꯜ ꯄꯨꯕꯣꯝꯅꯤ꯫ ꯀꯦꯊꯕꯤ, ꯔꯘꯨ ꯑꯃꯗꯤ ꯏꯕꯦꯝꯁꯅꯥ ꯂꯩꯔꯤ ꯃꯥꯡꯒꯣꯜ ꯑꯗꯨꯗ ꯐꯝꯅ꯫ ꯀꯔꯤꯁꯨ ꯇꯧꯗ꯭ꯔꯤ꯫ ꯑꯍꯜꯗꯨꯅ ꯂꯥꯛꯂꯝꯕ ꯅꯨꯃꯤꯗꯥꯡꯗꯨꯁꯨ ꯀꯔꯤꯁꯨ ꯇꯧꯗ꯭ꯔꯦ, ꯑꯀꯤ ꯇꯨꯖꯨꯡꯕ ꯌꯥꯎꯗꯦ꯫ ꯔꯘꯨꯅ, "ꯏꯕꯦꯝꯃ, ꯍꯌꯦꯡꯗꯤ ꯅꯤꯡꯊꯧꯀꯥꯕ ꯅꯨꯃꯤꯠꯅꯤ꯫ ꯍꯥ, ꯅꯈꯣꯏꯅ ꯀꯤꯃꯜꯂꯦ ꯍꯥꯏꯕꯗꯒꯤ ꯃꯥꯏꯕ ꯀꯧꯗꯅ ꯂꯥꯏꯅꯤꯡꯊꯧ ꯂꯩꯃꯔꯦꯜꯁꯨ ꯀꯧꯁꯜꯂꯦ꯫ ꯍꯧꯖꯤꯛꯇꯤ ꯌꯥꯔꯦꯀꯣ, ꯅꯁꯥꯁꯨ ꯐꯔꯕꯅꯤꯅ ꯍꯌꯦꯡꯗꯒꯤꯗꯤ ꯁ꯭ꯀꯨꯜ ꯆꯠꯀꯗꯕꯅꯤꯀꯣ꯫ ꯏꯄꯥꯅ ꯊꯤꯟꯗꯧꯔꯤꯕꯅꯤ꯫" ꯍꯔꯥꯎ ꯍꯔꯥꯎꯅ ꯀꯦꯊꯕꯤꯁꯨ, "ꯕꯕꯥ, ꯍꯌꯦꯡꯗꯒꯤꯗꯤ ꯑꯗꯨꯝ ꯆꯠꯂꯒꯦꯀꯣ, ꯕꯕꯥꯅ ꯊꯤꯟꯗ꯭ꯔꯁꯨ ꯌꯥꯔꯅꯤꯗ꯫" "ꯌꯥꯗꯦ, ꯌꯥꯗꯦ꯫ ꯏꯆꯥꯅ ꯁ꯭ꯀꯨꯜ ꯀꯣꯂꯦꯖ ꯀꯥꯔꯤ ꯐꯥꯎꯗꯤꯅꯦ, ꯏꯄꯥꯅ ꯊꯤꯟꯗꯧꯔꯤꯕꯅꯤꯅꯦ꯫ ꯏꯄꯥꯒꯤ ꯁꯥꯏꯀꯜꯁꯦ ꯏꯆꯥꯅ ꯇꯣꯡꯕꯗꯤ ꯏꯀꯥꯏꯅꯤ ꯈꯪꯉꯤ꯫ ꯍꯥ, ꯏꯄꯥꯁꯨ ꯁꯦꯜ ꯇꯨꯡꯁꯜꯂꯤ ꯅꯃꯥ ꯏꯄꯥꯅꯤꯅ ꯇꯧꯗꯅ꯫ ꯁꯤꯗꯒꯤꯅꯦ, ꯃꯇꯥꯡ ꯃꯇꯝ ꯆꯥꯕꯒꯅꯦ, ꯒꯥꯔꯤ ꯑꯃꯗꯤ ꯂꯩꯗꯧꯔꯤꯕꯅꯤꯅꯦ꯫ ꯅꯃꯥ ꯅꯆꯥ ꯄꯨꯅ ꯑꯩꯈꯣꯏ ꯑꯍꯨꯝ ꯀꯣꯏꯕꯒ ꯆꯠꯈꯥꯏꯗꯧꯔꯤꯕꯅꯤꯅꯦ, ꯏꯆꯥꯒꯤ ꯁ꯭ꯀꯨꯜ ꯀꯣꯂꯦꯖꯀ ꯊꯤꯟꯒꯥꯏꯗꯅ꯫" ꯍꯥ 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 ꯍꯥꯏꯗꯅ ꯅꯣꯛ꯫ ꯅꯨꯃꯤꯠꯁꯤꯒꯤ ꯅꯨꯃꯤꯗꯥꯡꯒꯤ ꯃꯇꯝ꯫ ꯍꯧꯖꯤꯛꯇꯤ ꯃꯁꯥꯁꯨ ꯑꯀꯤꯕ ꯑꯃꯗ ꯂꯩꯇꯅ ꯅꯨꯡꯉꯥꯏꯅ ꯇꯨꯝꯂꯔꯦ ꯀꯦꯊꯕꯤꯁꯨ꯫ ꯑꯍꯤꯡꯒꯤ ꯃꯇꯝ꯫ ꯅꯤꯡ ꯅꯤꯡ ꯂꯥꯎꯕ ꯍꯔꯧꯅ ꯈꯣꯡꯕꯒꯤ ꯃꯈꯣꯜ ꯅꯠꯇꯅ ꯀꯔꯤꯁꯨ ꯇꯥꯗꯦ꯫ ꯃꯇꯝ ꯑꯁꯤꯗꯅꯤ ꯈꯪꯍꯧꯗꯅ ꯀꯦꯊꯕꯤꯒꯤ ꯅꯥꯀꯣꯡ ꯑꯁꯤꯗ ꯇꯥꯝꯂꯕꯗꯒꯤ ꯍꯨꯝ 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 ꯍꯥꯏꯗꯨꯅ ꯏꯁꯩ ꯃꯌꯦꯛ ꯑꯃꯗ ꯉꯪꯕꯒꯤ ꯃꯈꯣꯜ ꯇꯥꯔꯛꯈꯤꯕ꯫ ꯀꯔꯤꯒꯨꯝꯕꯗ ꯄꯦꯅꯥ ꯌꯥꯎꯅ ꯁꯌꯦꯛ ꯇꯥꯅ ꯁꯩꯁꯛꯄꯒꯨꯝꯅ ꯇꯧꯏ꯫ ꯀꯦꯊꯕꯤ ꯃꯁꯥꯗꯨ ꯈꯪꯍꯧꯗ ꯃꯃꯤꯠ ꯎꯏꯁꯟꯅ ꯐꯨꯛ ꯍꯧꯒꯠꯈꯤ꯫ ꯒꯝ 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 ꯊꯣꯔꯛꯂꯒ ꯃꯃꯥꯡ ꯊꯣꯡꯗꯨ ꯍꯥꯡꯗꯣꯛꯅ ꯊꯣꯛꯈꯤ꯫ ꯁꯨꯝ ꯁꯨꯝ ꯂꯥꯛꯏ꯫ ꯃꯃꯤꯠ ꯁꯤꯡꯉꯛꯂꯤ꯫ ꯀꯗꯥꯏꯋꯥꯏꯗꯅꯣ ꯃꯍꯥꯛꯅ ꯂꯩꯔꯝꯂꯤꯕ? ꯈꯪꯂꯦ ꯃꯍꯥꯛ꯫ ꯅꯨꯃꯤꯠꯇꯨꯗ ꯁꯅꯥ ꯇꯝꯐꯥꯕꯨ ꯅꯤꯄꯥ ꯑꯅꯤꯗꯨꯅ ꯍꯥꯠꯈꯤꯕ ꯃꯐꯝ ꯑꯗꯨꯗ ꯃꯍꯥꯛ ꯆꯞꯇꯤꯡ ꯇꯤꯡꯅ ꯎꯒꯤ ꯎꯈꯣꯡ ꯁꯔꯨ ꯈꯖꯤꯛ ꯉꯥꯏꯔꯕꯗꯨꯒꯤ ꯃꯈꯣꯡꯗ ꯂꯦꯞꯄꯒ ꯂꯩꯔꯝꯃꯤ꯫ ꯊꯥꯕꯜ ꯃꯉꯥꯜ ꯂꯤꯁꯤꯜꯂꯛꯇꯅ ꯎꯔꯦ꯫ ꯀꯦꯊꯕꯤ "ꯏꯃꯥ!" ꯍꯥꯏꯗꯨꯅ ꯃꯅꯥꯀꯣꯡ ꯃꯦꯟꯁꯤꯜꯂꯒ ꯀꯟꯅ ꯍꯧꯅ ꯂꯥꯎꯈꯤ꯫ ꯃꯇꯥꯡ ꯑꯁꯤꯗ ꯃꯀꯣꯛ ꯃꯃꯩ ꯍꯥꯏꯔꯤꯕ ꯐꯨꯜ ꯍꯣꯔꯔ ꯁ꯭ꯇꯣꯔꯤꯁꯦ ꯃꯄꯨꯡ ꯐꯥꯅ ꯂꯣꯏꯁꯤꯟꯖꯔꯤ꯫ ꯃꯌꯥꯝꯒꯤ ꯋꯥꯔꯤ ꯂꯩꯕꯤꯔꯕꯁꯨ ꯑꯩꯈꯣꯏꯒꯤ ꯋꯥꯠꯁꯑꯦꯞ ꯅꯝꯕꯔ ꯗꯤꯁꯀ꯭ꯔꯤꯞꯁꯟꯗ ꯍꯥꯞꯂꯤꯕꯁꯤꯗ ꯊꯥꯕꯤꯔꯛꯎ꯫ ꯑꯔꯣꯏꯕ ꯑꯣꯏꯅ ꯕꯤꯀꯥꯁ NBSꯅ ꯃꯌꯥꯝꯕꯨ ꯈꯨꯔꯨꯝꯖꯔꯤ꯫